الحمد لله. الحمد لله نحمده ونستعينه ونستغفره ونؤمن به ونتوكل عليه، ونعوذ بالله من شرور أنفسنا ومن سيئات أعمالنا. من يهده الله فلا مضل له، ومن يضلله فلا هادي له. ونشهد أن لا إله إلا الله، ونشهد أن سيدنا وسندنا وحبيبنا ومولانا وبارك تسليما كثيرا كثيرا. أما بعد، فأعوذ بالله من الشيطان الرجيم. بسم الله الرحمن الرحيم. الزكاة. واركعوا مع الراكعين. ꯉꯁꯤꯒꯤ ꯌꯥꯝꯅ ꯃꯇꯤꯛ ꯃꯒꯨꯟ ꯂꯩꯔꯕ ꯏꯁꯂꯥꯍꯤ ꯃꯥꯁꯔꯥ ꯑꯁꯤꯒꯤ ꯃꯔꯤ ꯂꯩꯅꯅ ꯉꯁꯤ ꯇꯣꯜꯂꯕ ꯕꯟꯗꯥ, ꯍꯩꯈꯤꯗ꯭ꯔꯕ, ꯈꯪꯈꯤꯗ꯭ꯔꯕ, ꯄꯪꯈ꯭ꯔꯕ ꯒꯨꯅꯥꯒꯥꯔ, ꯃꯇꯤꯛ ꯆꯥꯈꯤꯗ꯭ꯔꯕ ꯑꯩꯕꯨ ꯉꯁꯤꯒꯤ ꯏꯁꯂꯥꯍꯤ ꯃꯥꯁꯔꯥꯁꯤꯗ ꯅꯃꯥꯖꯒ ꯃꯔꯤ ꯂꯩꯅꯅ ꯋꯥꯐꯝ ꯈꯔ ꯊꯝꯕꯤꯌꯨ ꯍꯥꯏꯅ ꯕꯥꯔꯇꯣꯟ ꯇꯧꯕꯤꯔꯛꯄ ꯑꯍꯥꯟꯕꯃꯛꯇꯗ ꯑꯩꯅ ꯁꯨꯀ꯭ꯔꯤꯌꯥ ꯑꯗꯥ ꯇꯧꯖꯔꯤ꯫ ꯂꯣꯏꯅꯅ ꯕꯟꯗꯥꯅ ꯉꯁꯤ ꯊꯝꯖꯒꯗꯧꯔꯕ ꯋꯥꯐꯝ ꯈꯔꯁꯤꯗ ꯄꯨꯛꯅꯤꯡ ꯆꯪꯅ ꯇꯥꯃꯤꯟꯅꯔꯒ ꯏꯁꯥꯕꯨꯁꯨ ꯇꯥꯔꯤꯕ ꯍꯖꯔꯥꯠ ꯈꯨꯗꯤꯡꯃꯛꯄꯨꯁꯨ ꯑꯃꯜꯒꯤ ꯇꯧꯐꯤꯛ ꯑꯗꯨ ꯑꯜꯂꯥꯍ ꯇꯥꯂꯥꯅ ꯄꯤꯕꯤꯕ ꯑꯣꯏꯁꯅꯨ꯫ ꯂꯣꯏꯅꯅ ꯉꯁꯤꯒꯤ ꯇꯤꯟꯕꯤꯔꯤꯕ ꯍꯖꯔꯥꯠ ꯈꯨꯗꯤꯡꯃꯛꯄꯨꯁꯨ ꯑꯃꯜꯒꯤ ꯅꯤꯌꯠꯇ ꯇꯥꯃꯤꯟꯅꯁꯤ ꯍꯥꯏꯕ ꯋꯥꯐꯝ ꯑꯁꯤ ꯑꯩꯅ ꯅꯤꯡꯁꯤꯡꯖꯔꯤ꯫ ꯑꯃꯜꯒꯤ ꯅꯤꯌꯠꯇ ꯇꯥꯕ ꯑꯣꯏꯕ ꯇꯥꯔꯕꯗꯤ ꯑꯜꯂꯥꯍ ꯇꯕꯥꯔꯛ ꯇꯥꯂꯥꯅ ꯑꯃꯜꯒꯤ ꯇꯧꯐꯤꯛ ꯄꯤꯅꯕꯤꯒꯅꯤ꯫ ꯑꯗꯨꯅ ꯏꯟꯁꯥ ꯑꯜꯂꯥꯍ ꯑꯃꯜꯒꯤ ꯅꯤꯌꯠꯇ ꯇꯥꯃꯤꯟꯅꯔꯁꯤꯔꯣ? ꯏꯁꯂꯥꯝꯒꯤ ꯌꯨꯝꯕꯤ ꯃꯉꯥꯅꯤ꯫ ꯏꯁꯂꯥꯝꯒꯤ ꯌꯨꯝꯕꯤ ꯃꯉꯥꯅꯤ꯫ ꯍꯥꯏꯔꯤꯕ ꯌꯨꯝꯕꯤ ꯃꯉꯥ ꯑꯗꯨꯒꯤ ꯑꯍꯥꯟꯕ ꯌꯨꯝꯕꯤꯗꯤ, ꯃꯦꯟ ꯌꯨꯝꯕꯤꯗꯤ ꯀꯔꯤꯅꯣ ꯍꯥꯏꯕ ꯀꯥꯟꯗ ꯏꯃꯥꯟꯅꯤ꯫ ꯃꯊꯪꯗ ꯍꯦꯛꯇ ꯃꯔꯨ ꯑꯣꯏꯕ ꯌꯨꯝꯕꯤꯁꯤ ꯀꯔꯝꯕ ꯌꯨꯝꯕꯤꯅꯣ ꯍꯥꯏꯕ ꯀꯥꯟꯗ, ꯏꯃꯥꯟꯒꯤ ꯍꯦꯛ ꯃꯈꯥ ꯇꯥꯔꯛꯄꯗ ꯅꯃꯥꯖꯅꯦ꯫ ꯑꯗꯨ ꯉꯁꯤꯒꯤ ꯄ꯭ꯔꯣꯒ꯭ꯔꯥꯝ ꯑꯁꯤꯗ ꯑꯩꯕꯨ ꯊꯝꯕꯤꯌꯨ ꯍꯥꯏꯗꯨꯅ ꯇꯣꯄꯤꯛ ꯁꯤꯟꯅꯔꯛꯄꯁꯤ, ꯑꯌꯥꯕ ꯄꯤꯕꯤꯔꯛꯄꯁꯤ ꯅꯃꯥꯖꯒꯤ ꯃꯇꯥꯡꯒꯤꯅꯤ꯫ ꯑꯗꯨꯅ ꯉꯁꯤꯗꯤ ꯅꯃꯥꯖꯒꯤ ꯃꯇꯥꯡꯗ ꯑꯩ ꯋꯥꯐꯝ ꯊꯝꯖꯔꯝꯒꯦ꯫ ꯑꯜꯂꯥꯍꯅ ꯑꯩꯕꯨ ꯁꯍꯤ ꯏꯜꯃ, ꯀꯨꯔꯥꯟ ꯑꯃꯗꯤ ꯍꯗꯤꯁꯀꯤ ꯔꯣꯁꯅꯤꯗ ꯅꯃꯥꯖꯒꯤ ꯃꯇꯥꯡ ꯑꯁꯤ ꯍꯥꯏꯕ ꯉꯝꯕꯒꯤ ꯑꯜꯂꯥꯍꯅ ꯇꯧꯐꯤꯛ ꯑꯗꯨ ꯄꯤꯅꯕꯤꯕ ꯑꯣꯏꯁꯅꯨ꯫ ꯅꯃꯥꯖ ꯃꯨꯁꯜꯃꯥꯟ ꯕꯥꯂꯤꯛ ꯐꯥꯔꯕ ꯑꯃꯗꯤ ꯐꯥꯔꯕꯤ ꯅꯨꯄꯥ ꯅꯠꯇ꯭ꯔꯒ ꯅꯨꯄꯤꯗ ꯅꯃꯥꯖ ꯑꯁꯤ ꯁꯔꯤꯌꯠꯅ ꯐꯔꯖꯅꯤ ꯍꯥꯏꯅ ꯍꯥꯏꯕꯤꯈ꯭ꯔꯦ꯫ ꯏꯁꯂꯥꯝ ꯙꯔꯃꯗ ꯆꯠꯂꯤꯕ ꯑꯩꯈꯣꯏꯒꯤ ꯑꯣꯏꯅ ꯅꯃꯥꯖ ꯁꯣꯟꯗꯕꯁꯦ ꯁꯨꯛꯌꯥꯃꯛ ꯌꯥꯗꯦ꯫ ꯑꯗꯨꯅ ꯃꯔꯝ ꯑꯣꯏꯔꯒ ꯅꯃꯥꯖ ꯑꯁꯤ ꯑꯩꯈꯣꯏ ꯁꯣꯟꯒꯗꯕꯅꯤ꯫ ꯑꯜꯂꯥꯍꯅ ꯑꯩꯈꯣꯏꯕꯨ ꯅꯃꯥꯖ ꯁꯣꯟꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯅꯃꯥꯖꯒꯤ ꯑꯍꯥꯟꯕꯗ ꯃꯛꯁꯠ ꯍꯥꯟꯅ ꯈꯪꯃꯤꯟꯅꯁꯦ꯫ ꯃꯣꯕꯥꯏꯜ ꯂꯩꯕꯒꯤ ꯃꯛꯁꯠ ꯐꯣꯟ ꯇꯧꯕ, ꯐꯣꯟ ꯑꯣꯛꯄ, ꯗꯔꯀꯥꯔ ꯖꯔꯨꯔꯤ ꯑꯣꯏꯕ ꯈꯨꯗꯤꯡꯃꯛ ꯁꯤꯖꯤꯟꯅꯕ, ꯅꯠꯇ꯭ꯔꯅꯦ? ꯑꯗꯨꯒꯤ ꯄꯥꯟꯗꯝꯗꯅꯦꯕ, ꯃꯛꯁꯠ ꯍꯥꯏꯗꯤ ꯄꯥꯟꯗꯝ꯫ ꯑꯗꯨꯒꯤ ꯄꯥꯟꯗꯝꯗꯨꯒꯤ ꯃꯈꯥꯗꯅꯦꯕ, ꯋꯥꯈꯟꯗꯅꯦꯕ ꯄꯩꯁꯥ ꯃꯌꯥꯝ ꯇꯤꯡꯉꯒ ꯃꯣꯕꯥꯏꯜ ꯂꯩꯔꯤꯁꯦ꯫ ꯂꯥꯏꯔꯤꯛ ꯂꯩꯕꯒꯤ ꯄꯥꯟꯗꯝ ꯄꯥꯕꯅꯦꯕ꯫ ꯐꯤ ꯂꯩꯕꯒꯤ ꯄꯥꯟꯗꯝ ꯁꯦꯠꯄ ꯄꯔꯗꯥ ꯇꯧꯕꯅꯤ꯫ ꯑꯁꯨꯝ ꯇꯧꯗꯅ ꯅꯃꯥꯖꯒꯤ ꯄꯥꯟꯗꯝꯗꯤ ꯀꯔꯤꯅꯣ ꯍꯥꯏꯕ ꯀꯥꯟꯗ, ꯃꯦꯔꯦ ꯃꯣꯍꯇꯔꯝ ꯕꯨꯖꯨꯔꯒꯣ ꯗꯣꯁꯇꯣ, ꯅꯃꯥꯖꯒꯤ ꯃꯅꯨꯡꯗ ꯄꯨꯟꯁꯤ ꯂꯦꯜꯂꯤꯕꯁꯦ ꯑꯁꯨꯝ ꯇꯧꯗꯅ ꯅꯃꯥꯖꯒꯤ ꯃꯄꯥꯟꯗ ꯄꯨꯟꯁꯤ ꯂꯦꯟꯕ, ꯅꯃꯥꯖꯒꯤ ꯃꯄꯥꯟꯗꯁꯨ, ꯅꯃꯥꯖ ꯃꯅꯨꯡꯗ ꯄꯨꯟꯁꯤ ꯂꯦꯜꯂꯤꯕꯁꯦ ꯑꯁꯨꯝ ꯇꯧꯗꯅ ꯅꯃꯥꯖꯒꯤ ꯃꯄꯥꯟꯗꯁꯨ ꯄꯨꯟꯁꯤ ꯂꯦꯟꯕꯁꯦ ꯑꯜꯂꯥꯍ ꯑꯃꯗꯤ ꯃꯍꯥꯛꯀꯤ ꯔꯁꯨꯜꯅ ꯄꯥꯝꯃꯦ꯫ ꯅꯃꯥꯖꯗ ꯁꯖꯗꯥ ꯇꯧꯕꯗ ꯌꯦꯡꯉꯣ ꯍꯥꯏꯕ ꯃꯐꯝꯗꯨꯗ ꯌꯦꯡꯉꯤ, ꯅꯠꯇ꯭ꯔꯥ? ꯀꯌꯥꯝ ꯂꯦꯞꯄ ꯃꯇꯝꯗꯁꯨ ꯁꯖꯗꯥ ꯇꯥꯐꯝꯗꯨꯗ ꯌꯦꯡꯉꯨ ꯍꯥꯏꯕꯗꯨ ꯌꯦꯡꯉꯦ꯫ ꯔꯨꯀꯨ ꯇꯧꯕꯗꯁꯨ ꯈꯣꯡ ꯑꯅꯤꯒꯤ ꯃꯔꯛꯁꯤꯗ ꯌꯦꯡꯉꯨ ꯍꯥꯏꯕꯗꯨ ꯌꯦꯡꯉꯦꯕ, ꯅꯠꯇ꯭ꯔꯥ? ꯖꯜꯁꯥꯒꯤ ꯍꯥꯂꯠꯇ ꯐꯝꯕ ꯃꯇꯝꯗ ꯑꯩꯒꯤ ꯇꯝꯄꯥꯛ ꯃꯊꯛꯁꯦ, ꯈꯨꯠ ꯊꯝꯃꯤꯕ ꯃꯐꯝꯁꯦ ꯁꯤꯗ ꯌꯦꯡꯉꯨ ꯍꯥꯏꯕꯗꯨ ꯌꯦꯡꯉꯦꯕ꯫ ꯏꯗꯔ ꯎꯗꯔꯗꯤ ꯌꯦꯡꯊꯣꯛꯇꯦꯕ꯫ ꯌꯦꯡꯊꯣꯛꯄ꯭ꯔꯥꯅꯦ? ꯌꯦꯡꯊꯣꯛꯇꯦꯕ꯫ ꯀꯌꯥꯝ ꯂꯦꯞꯄ ꯃꯇꯝꯗ ꯀꯣꯛꯁꯤ ꯁꯣꯝꯗ ꯂꯩꯊꯣꯛꯑꯒ ꯌꯦꯡꯗꯦꯕ, ꯁꯣꯝꯗꯁꯨ ꯂꯩꯊꯣꯛꯑꯒ ꯌꯦꯡꯗꯦꯕ꯫ ꯀꯔꯤꯒꯤ? ꯁꯖꯗꯥ ꯇꯥꯐꯝꯗ ꯌꯦꯡꯉꯨ ꯍꯥꯏꯕꯗꯨ ꯌꯦꯡꯉꯦꯕ꯫ ꯍꯥꯏꯕꯗꯤ ꯅꯃꯥꯖꯒꯤ ꯃꯅꯨꯡꯗ ꯁꯔꯤꯌꯠꯅ ꯇꯧ ꯍꯥꯏꯕꯗꯣ ꯑꯗꯨꯃꯛ ꯏꯜꯂꯒ ꯆꯠꯂꯦꯕ, ꯑꯜꯂꯥꯍꯒꯤ ꯍꯨꯀꯨꯝ ꯏꯜꯂꯒ ꯆꯠꯂꯦꯕ, ꯅꯕꯤꯒꯤ ꯁꯨꯟꯅꯠꯇꯣ ꯑꯗꯨꯗ ꯑꯃꯜ ꯇꯧꯋꯦꯕ꯫ ꯅꯕꯤꯅ ꯅꯃꯥꯖ ꯁꯣꯟꯕ ꯃꯇꯝꯗ ꯀꯔꯤ, ꯀꯌꯥꯝ ꯂꯦꯞꯄ ꯃꯇꯝꯗ ꯁꯖꯗꯥ ꯇꯥꯐꯝꯗ ꯌꯦꯡꯉꯝꯕꯗꯣ ꯑꯩꯁꯨ ꯌꯦꯡꯉꯦꯕ, ꯏꯜꯂꯦꯕ꯫ ꯏꯟꯗ꯭ꯔꯥ? ꯏꯜꯂꯤ꯫ ꯅꯃꯥꯖꯗ ꯑꯜꯂꯥꯍꯒꯤ ꯍꯨꯀꯨꯝꯒ ꯂꯣꯏꯅꯅ ꯅꯕꯤ ꯄꯥꯛ ꯁꯜꯂꯜꯂꯥꯍꯨ ꯑꯂꯩꯍꯤ ꯋꯁꯜꯂꯝꯒꯤ ꯍꯨꯀꯨꯝ ꯏꯜꯂꯤꯕꯁꯦ ꯁꯨꯝ ꯇꯧꯗꯅ ꯅꯃꯥꯖꯗꯒꯤ ꯁꯂꯥꯝ ꯐꯤꯔꯩꯔꯒ ꯑꯩꯅ ꯗꯨꯅꯤꯌꯥꯗ ꯃꯥꯏ ꯂꯩꯊꯣꯔꯛꯄ ꯃꯇꯝꯗ, ꯃꯦꯔꯦ ꯃꯣꯍꯇꯔꯝ ꯕꯨꯖꯨꯔꯒ ꯗꯣꯁꯇꯣ, ꯑꯩꯒꯤ ꯃꯥꯃꯂꯥꯠ, ꯃꯨꯑꯥꯁꯔꯥꯠ, ꯍꯔ ꯑꯦꯛ ꯑꯦꯇꯕꯥꯔꯗ ꯄꯨꯟꯁꯤ ꯃꯔꯦꯜ ꯈꯨꯗꯤꯡꯃꯛꯇ ꯅꯃꯥꯖꯒꯤ ꯃꯑꯣꯡꯗ ꯄꯨꯟꯁꯤ ꯍꯤꯡꯉꯤꯕ ꯑꯗꯨꯝ ꯇꯧꯗꯨꯅ ꯍꯤꯡꯉꯨ ꯁꯤꯅꯤ꯫ ꯍꯥꯏꯕꯗꯤ ꯑꯜꯂꯥꯍ ꯑꯃꯗꯤ ꯔꯁꯨꯜꯒꯤ ꯍꯨꯀꯨꯝꯒꯤ ꯃꯈꯥ ꯄꯣꯟꯅ ꯄꯨꯟꯁꯤ ꯍꯤꯡꯉꯨ ꯍꯥꯏꯕꯅꯦꯕ ꯅꯃꯥꯖꯒꯤ ꯃꯄꯥꯟꯗꯁꯨ꯫ ꯅꯃꯥꯖꯒꯤ ꯄꯥꯟꯗꯝꯁꯦ꯫ ꯑꯗꯨ ꯁꯤꯒꯤ ꯋꯥꯐꯝꯁꯤꯗ ꯈꯟꯊꯕ ꯇꯥꯔꯕꯗꯤ ꯑꯩꯈꯣꯏꯁꯤ ꯅꯃꯥꯖꯤ ꯑꯁꯜꯗ ꯑꯣꯏꯗ꯭ꯔꯤꯕ꯭ꯔꯥ ꯍꯥꯏꯅ ꯂꯧꯋꯦꯕ ꯑꯩꯒꯤ ꯋꯥꯈꯜꯗ꯫ ꯅꯃꯥꯖꯤ, ꯑꯁꯦꯡꯕ ꯅꯃꯥꯖꯤꯗꯨ ꯑꯣꯏꯗ꯭ꯔꯤꯕ꯭ꯔꯥꯅ ꯂꯧꯋꯦ꯫ ꯃꯔꯝ ꯀꯔꯤꯒꯤ? ꯅꯃꯥꯖꯗ ꯃꯤꯒ ꯋꯥꯔꯤ ꯁꯥꯟꯅꯕ ꯍꯔꯥꯝꯅꯤ꯫ ꯀꯔꯤꯒꯨꯝꯕꯁꯤ ꯀꯅꯥꯒꯨꯝꯕꯅ ꯈꯪꯅ ꯈꯪꯅꯕꯨ ꯁꯥꯟꯅꯒꯦꯔꯥ, ꯈꯪꯗꯅꯕꯨ ꯀꯥꯎꯊꯣꯛꯇꯅꯕꯨ ꯁꯥꯟꯅꯒꯦꯔꯥ, ꯃꯥꯏ ꯅꯃꯥꯖꯇꯨ ꯀꯥꯏꯅꯤ꯫ ꯑꯩ ꯀꯥꯏꯒꯗ꯭ꯔꯥ ꯀꯥꯏꯔꯣꯏꯗ꯭ꯔꯥ? ꯅꯃꯥꯖꯗ ꯃꯤ ꯑꯃꯅ ꯑꯂꯥꯎꯗꯤꯟ ꯀꯧꯔꯛꯑꯦ, ꯑꯩꯅ ꯍꯥꯎ ꯈꯨꯝꯃꯨꯔꯗꯤ ꯑꯩ ꯅꯃꯥꯖ ꯀꯥꯏꯔꯦ꯫ ꯃꯤꯅ ꯁꯂꯥꯝ ꯇꯧꯔꯛꯑꯦ, ꯑꯩꯅ ꯖꯋꯥꯕ ꯄꯤꯔꯨꯔꯗꯤ ꯑꯩꯒꯤ ꯅꯃꯥꯖ ꯀꯥꯏꯔꯦ꯫ ꯍꯥꯏ ꯀꯥꯏꯒꯗ꯭ꯔꯥ ꯀꯥꯏꯔꯣꯏꯗ꯭ꯔꯣ? ꯀꯥꯏꯒꯅꯤ꯫ ꯑꯁꯨꯝ ꯇꯧꯗꯅ ꯃꯦꯔꯦ ꯃꯣꯍꯇꯔꯝ ꯕꯨꯖꯨꯔꯒ ꯗꯣꯁꯇꯣ, ꯅꯃꯥꯖꯅ ꯍꯔꯥꯝ ꯀꯥꯝ ꯈꯨꯗꯤꯡꯃꯛꯇꯒꯤ ꯍꯤꯡꯉꯒ ꯂꯩꯕꯁꯦ ꯅꯃꯥꯖꯒꯤ ꯄꯥꯟꯗꯝꯅꯦꯕ꯫ ꯑꯜꯂꯥꯍꯒꯤ ꯍꯨꯀꯨꯝ ꯈꯨꯗꯤꯡꯃꯛ ꯏꯟꯕꯁꯦ ꯅꯃꯥꯖꯒꯤ ꯄꯥꯟꯗꯝꯅꯦꯕ꯫ ꯖꯅꯥꯕꯦ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯁꯨꯟꯅꯠꯇ ꯄꯨꯟꯁꯤ ꯂꯦꯟꯕꯁꯦ ꯅꯃꯥꯖꯒꯤ ꯄꯥꯟꯗꯝꯅꯦꯕ꯫ ꯑꯩꯈꯣꯏꯗꯤ ꯅꯃꯥꯖꯗꯒꯤ ꯂꯩꯊꯣꯔꯛꯄꯒ ꯃꯤꯒꯤ ꯃꯇꯩ ꯃꯅꯥꯎ ꯉꯔꯥꯡ ꯐꯨꯅꯈꯤꯕꯗꯣ, ꯑꯗꯨꯒꯤ ꯋꯥꯔꯤꯗꯨ ꯄꯨꯊꯣꯛꯑꯒ ꯁꯥꯟꯅꯗ꯭ꯔꯤ ꯐꯥꯎꯁꯦ ꯍꯥꯖꯝ ꯑꯣꯏꯗꯦꯕ꯫ ꯑꯗꯨ ꯑꯣꯏꯕ ꯇꯥꯔꯒꯗꯤ ꯑꯩ ꯃꯤꯒꯤ ꯃꯇꯥꯡꯗ ꯄꯨꯊꯣꯔꯒ ꯍꯣꯡꯕ ꯇꯣꯝꯕ ꯆꯥꯎꯕꯒꯤ ꯃꯇꯥꯡꯗ ꯄꯨꯊꯣꯔꯛꯑꯒ ꯋꯥꯔꯤ ꯁꯥꯟꯅꯔꯤꯗꯨꯅꯗꯤ, ꯑꯩꯅ ꯒꯤꯕꯠ ꯇꯧꯔꯤꯗꯨꯅꯗꯤ ꯑꯩꯒꯤ ꯅꯃꯥꯖꯁꯤ ꯁꯤꯁꯤ ꯑꯁꯦꯡꯕ ꯅꯃꯥꯖ ꯑꯣꯏꯗ꯭ꯔꯤꯕ꯫ ꯍꯂꯥꯟꯀꯦ ꯀꯨꯔꯥꯟꯒꯤ ꯑꯇꯣꯞꯄ ꯃꯐꯝ ꯑꯃꯗ ꯅꯃꯥꯖꯁꯤꯅ ꯕꯦꯍꯌꯥꯏ, ꯐꯠꯇꯕ ꯊꯕꯛꯇꯒꯤ ꯊꯤꯡꯉꯤ ꯍꯥꯏꯕꯁꯦ, ꯅꯃꯥꯖꯅ ꯊꯤꯡꯉꯤ ꯍꯥꯏꯕꯁꯦ ꯀꯨꯔꯥꯟꯒꯤ ꯃꯐꯝ ꯑꯇꯣꯞꯄꯗ ꯂꯥꯛꯏ꯫ "ꯏꯟꯅ ꯁꯂꯥꯇ ꯇꯟꯍꯥ ꯑꯅꯤꯜ ꯐꯍꯁꯥꯏ ꯋꯜ ꯃꯨꯟꯀꯔ"꯫ ꯑꯁꯦꯡꯕꯃꯛꯀꯤ ꯅꯃꯥꯖ ꯍꯥꯏꯕ ꯑꯃꯜ ꯑꯁꯤꯅ ꯏꯀꯥꯏꯕ ꯅꯪꯕ ꯌꯥꯕ ꯑꯗꯨꯝꯂꯕ ꯑꯃꯜ, ꯐꯠꯇꯕ ꯑꯃꯜꯗꯒꯤ, ꯒꯨꯅꯥꯒꯤ ꯊꯕꯛꯇꯒꯤ ꯀꯔꯤꯅ ꯊꯤꯡꯉꯦꯕ? ꯅꯃꯥꯖꯅ ꯊꯤꯡꯉꯤꯁꯤꯅꯤ ꯍꯥꯏꯁꯦ꯫ ꯁꯍꯥꯕꯤ ꯑꯃ ꯅꯃꯥꯖꯗꯤ ꯁꯣꯟꯕ, ꯍꯨꯔꯥꯟꯗꯤ ꯍꯨꯔꯥꯟꯕ꯫ ꯑꯗꯣ ꯁꯍꯥꯕꯤꯗꯤ ꯃꯇꯥꯡꯗ ꯖꯅꯥꯕꯦ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯗꯔꯕꯥꯔꯗ ꯍꯥꯏꯔꯤꯕ ꯁꯍꯥꯕꯤꯗꯨꯅ, "ꯐꯨꯂꯥꯅ ꯑꯁꯤꯒꯤ ꯃꯍꯥꯛ ꯑꯁꯦ ꯅꯃꯥꯖꯗꯤ ꯁꯣꯜꯂꯤ, ꯃꯍꯥꯛ ꯑꯁꯤ ꯀꯔꯤ? ꯍꯨꯔꯥꯟꯁꯨ ꯍꯨꯔꯥꯜꯂꯤꯅ ꯍꯥꯏ꯫ ꯑꯜꯂꯥꯍꯒꯤ ꯔꯁꯨꯜꯅ ꯀꯔꯤꯅ ꯍꯥꯏ? ꯅꯣꯡꯃ ꯅꯠꯇ꯭ꯔ ꯅꯣꯡꯃꯗꯤ ꯁꯨꯡꯁꯣꯏ ꯁꯣꯏꯗꯅ ꯃꯍꯥꯛꯀꯤ ꯅꯃꯥꯖ ꯑꯁꯤꯅ ꯃꯍꯥꯛꯀꯤ ꯑꯁꯤꯒꯤ ꯐꯠꯇꯕ ꯑꯃꯜ ꯑꯁꯤ ꯊꯤꯡꯈ꯭ꯔꯒꯅꯤꯅ ꯍꯥꯏ꯫ ꯚꯥꯞ ꯇꯥꯕ꯭ꯔꯣ? ꯁꯤꯗꯩ ꯈꯪꯕ ꯉꯝꯃꯤ, ꯅꯃꯥꯖ ꯍꯥꯏꯕ ꯑꯃꯜꯁꯦ ꯑꯔꯥꯏꯕ ꯑꯃꯜ ꯅꯠꯇꯦ꯫ ꯅꯃꯥꯖ ꯍꯥꯏꯔꯤꯁꯤꯗꯤ ꯐꯠꯇꯕ, ꯏꯀꯥꯏꯕ ꯌꯥꯕ, ꯍꯔꯥꯝ, ꯃꯀ꯭ꯔꯨ, ꯍꯔ ꯑꯦꯛ ꯑꯜꯂꯥꯍꯅ ꯌꯥꯗꯕ, ꯔꯁꯨꯜꯅ ꯄꯥꯝꯗꯕ, ꯑꯗꯨꯗꯒꯤ ꯊꯤꯡꯉꯤ ꯍꯥꯏꯕꯅꯦ꯫ ꯀꯨꯔꯥꯟ ꯍꯥꯏꯔꯤ ꯊꯤꯡꯉꯤ꯫ ꯑꯩꯅ ꯍꯥꯏꯕꯗꯨ ꯌꯥꯅꯤꯡꯗ꯭ꯔꯒꯁꯨ ꯀꯨꯔꯥꯟ ꯍꯥꯏꯕꯁꯤꯗꯤ ꯌꯥꯅꯁꯦ꯫ ꯅꯠꯇ꯭ꯔꯅꯦ? ꯑꯗꯨ ꯑꯣꯏꯕ ꯇꯥꯔꯗꯤ ꯁꯤꯗꯩ ꯈꯪꯕ ꯉꯝꯃꯦ, ꯑꯩ ꯅꯃꯥꯖꯁꯨ ꯁꯣꯜꯂꯤ, ꯁꯦꯟꯗꯣꯏꯁꯨ ꯆꯥꯏ, ꯅꯃꯥꯖꯁꯨ ꯁꯣꯜꯂꯤ, ꯃꯤꯋꯥ ꯉꯥꯡꯕꯁꯨ ꯇꯣꯛꯇꯦ, ꯅꯃꯥꯖꯁꯨ ꯁꯣꯜꯂꯤ, ꯅꯥꯏꯟꯁꯥꯐꯤ ꯇꯧꯕꯁꯨ ꯇꯣꯛꯇꯦ, ꯅꯃꯥꯖꯁꯨ ꯁꯣꯜꯂꯤ, ꯍꯛꯀꯤ ꯋꯥꯐꯝꯁꯨ ꯉꯥꯡꯗꯦ, ꯅꯃꯥꯖꯁꯨ ꯁꯣꯜꯂꯤ, ꯀꯔꯤ? ꯍꯥꯏꯔꯣꯏꯗꯕ ꯃꯌꯥꯝ ꯑꯃ ꯍꯥꯏ, ꯌꯦꯡꯉꯣꯏꯗꯕ ꯃꯌꯥꯝ ꯑꯃ ꯌꯦꯡꯉꯤ, ꯇꯧꯔꯣꯏꯗꯕ ꯃꯌꯥꯝ ꯇꯧꯏ꯫ ꯑꯗꯨ ꯇꯥꯔꯒꯗꯤ ꯑꯩꯒꯤ ꯅꯃꯥꯖꯁꯤ ꯑꯁꯦꯡꯕ ꯅꯃꯥꯖ ꯑꯣꯏꯗꯦ꯫ ꯑꯜꯂꯥꯍꯅ ꯄꯥꯝꯕ ꯅꯃꯥꯖꯇꯨ ꯁꯣꯟꯗ꯭ꯔꯤ꯫ ꯇꯣ ꯅꯃꯥꯖꯒꯤ ꯃꯛꯁꯠ ꯂꯣꯝꯗ ꯌꯦꯡꯉꯛꯑꯒꯗꯤ ꯑꯩꯁꯤ ꯃꯇꯤꯛ ꯆꯥꯕ ꯃꯨꯁꯜꯂꯤ, ꯑꯜꯂꯥꯍ ꯑꯃꯗꯤ ꯔꯁꯨꯜꯒꯤ ꯃꯤꯠꯌꯦꯡꯗ ꯑꯗꯨꯝꯕ ꯃꯤꯑꯣꯏꯕ ꯑꯃ ꯑꯣꯏꯕ ꯉꯝꯗ꯭ꯔꯤ꯫ ꯁꯤꯒꯤ ꯃꯇꯥꯡꯗꯗꯤ ꯑꯩꯈꯣꯏ ꯐꯤꯀꯔ ꯇꯧꯗꯦ꯫ ꯑꯩꯒꯤ ꯀꯥꯔꯣꯕꯥꯔꯗ ꯇꯣꯡꯗꯕꯒꯤꯗꯤ ꯀꯔꯤ ꯀꯔꯝꯕ ꯎꯄꯥꯏ ꯁꯤꯖꯤꯟꯅꯔꯒ, ꯒ꯭ꯌꯥꯟ ꯁꯤꯖꯤꯟꯅꯔꯒ, ꯇꯦꯛꯅꯤꯛ ꯁꯤꯖꯤꯟꯅꯔꯒ ꯀꯥꯔꯕꯥꯔꯁꯤ ꯇꯣꯡꯒꯗꯒꯦꯁꯦ ꯍꯔ ꯑꯦꯛ ꯕꯦꯄꯥꯔ ꯑꯥꯗꯃꯤ ꯈꯟꯊꯕꯗ ꯂꯨꯞꯄꯒ ꯂꯩ, ꯈꯟꯊꯔꯒ ꯂꯨꯞꯄꯒ ꯂꯩ, ꯈꯟꯊꯕꯁꯦ꯫ ꯇꯧꯒꯨꯝꯁꯨꯡ ꯑꯩꯅ ꯑꯁꯨꯛ ꯀꯨꯏꯅ ꯅꯤꯔꯛꯄ, ꯑꯩꯅ ꯊꯕꯛ ꯑꯃꯠꯇ ꯇꯧꯒꯦꯅ ꯗꯨꯋꯥ ꯇꯧꯔꯛꯄ, ꯑꯩꯅ ꯅꯤꯡꯕ ꯊꯨꯡꯗꯕ, ꯅꯃꯥꯖ ꯁꯣꯜꯂꯒ ꯗꯨꯋꯥ ꯇꯧꯔꯒ ꯑꯜꯂꯥꯍꯗ ꯍꯥꯏꯖꯔꯒ ꯑꯩꯅ ꯅꯤꯔꯛꯄꯗꯨ ꯊꯨꯡꯗ꯭ꯔꯤꯑꯕ꯫ ꯑꯜꯂꯥꯍꯅꯗꯤ ꯍꯥꯏꯔꯤ, ꯀꯨꯔꯥꯟꯒꯤ ꯑꯇꯣꯞꯄ ꯃꯐꯝ ꯑꯃꯗ, "يا أيها الذين آمنوا استعينوا بالصبر والصلاة." ꯍꯣꯏ, ꯏꯃꯥꯟ ꯄꯨꯔꯛꯂꯕ ꯅꯈꯣꯏ, ꯃꯇꯦꯡ ꯅꯤꯖꯧꯑꯣ ꯑꯩꯉꯣꯟꯗꯒꯤ, ꯅꯃꯥꯖ ꯑꯃꯗꯤ ꯁꯕꯔꯒꯤ ꯃꯇꯦꯡꯅ, ꯅꯃꯥꯖ ꯑꯃꯗꯤ ꯁꯕꯔꯒꯤ ꯃꯇꯦꯡꯅ ꯑꯩꯉꯣꯟꯗꯒꯤ ꯅꯤꯖꯧꯑꯣ, ꯑꯩꯅ ꯄꯤꯒꯦꯅ ꯍꯥꯏꯔꯤꯕ ꯂꯥꯏ꯫ ꯑꯗꯣ ꯑꯩꯅ ꯅꯍꯥꯟꯗꯒꯤ ꯅꯤꯔꯤꯁꯤ ꯄꯤꯔꯤꯕ꯭ꯔꯥ ꯄꯤꯗ꯭ꯔꯤꯕ꯭ꯔꯥ? ꯑꯩꯅ ꯗꯨꯋꯥ ꯇꯧꯔꯤꯕ꯭ꯔꯥ? ꯄꯤꯗꯦ꯫ ꯁꯤꯅ ꯇꯥꯛꯄꯗꯤ ꯑꯩꯒꯤ ꯅꯃꯥꯖꯁꯤꯗ ꯀꯨꯁ ꯅ ꯀꯨꯁ ꯈꯔꯒꯤ ꯃꯈꯩꯗꯤ ꯑꯍꯣꯕ ꯂꯩꯔꯦ, ꯑꯁꯣꯏꯕ ꯂꯩꯔꯦ꯫ लेकिन आजकल की मुसलमान ꯑꯩꯒꯤ ꯑꯁꯣꯏꯕ ꯅꯃꯥꯖꯁꯤ ꯆꯨꯝꯊꯣꯛꯀꯦ ꯀꯔꯥ ꯍꯥꯏꯅ ꯏꯃꯥꯝ ꯁꯥꯍꯕꯀꯤ, ꯃꯧꯂꯥꯅꯥ ꯁꯥꯍꯕꯀꯤ, ꯃꯨꯐꯇꯤ ꯁꯥꯍꯕ ꯑꯃꯒꯤ ꯃꯅꯥꯛꯇ ꯆꯪꯉꯒ ꯑꯩꯈꯣꯏ ꯃꯅꯨꯡꯗ ꯍꯪꯕ ꯌꯥꯎꯕ꯭ꯔꯥ? ꯌꯥꯎꯗꯦ꯫ ꯑꯜꯂꯥꯍꯗꯤ ꯄꯤꯅꯤ ꯍꯥꯏꯔꯗꯤ ꯋꯜꯂꯥ ꯄꯤꯔꯗꯕꯅꯤ꯫ ꯁꯍꯥꯕꯥ ꯅꯃꯥꯖ ꯁꯣꯜꯂꯒ ꯑꯜꯂꯥꯍꯗ ꯃꯇꯦꯡ ꯅꯤꯖꯧ ꯍꯥꯏꯗꯅ, ꯅꯃꯥꯖ ꯁꯣꯜꯂꯒ ꯑꯜꯂꯥꯍꯗ ꯅꯤꯖꯧ, ꯑꯩꯅ ꯄꯤꯔꯅꯤ ꯍꯥꯏ ꯍꯥꯏꯕꯁꯤ ꯁꯍꯥꯕꯥ ꯆꯞ ꯆꯥꯅ ꯊꯥꯖꯈ꯭ꯔꯦ, ꯑꯜꯂꯥꯍꯗ ꯅꯤꯈ꯭ꯔꯦ, ꯑꯜꯂꯥꯍꯅ ꯄꯤꯈ꯭ꯔꯦ꯫ ꯌꯍꯥ ꯇꯛ ꯀꯤ ꯇꯥꯕꯤꯏꯅꯁꯨ ꯅꯤꯈꯤ, ꯇꯥꯕꯤꯏꯅꯁꯨ ꯐꯪꯈ꯭ꯔꯦ꯫ ꯔꯍꯃꯇꯨꯜꯂꯥ ꯑꯂꯩꯍꯤ ꯃꯌꯥꯝ ꯑꯃ ꯗꯨꯅꯤꯌꯥꯗꯒꯤ ꯍꯧꯈ꯭ꯔꯦ, ꯕꯨꯖꯨꯔꯒꯥꯅꯤ ꯗꯤꯟꯁꯤꯡ, ꯃꯈꯣꯏꯅ ꯑꯜꯂꯥꯍꯗꯒꯤ ꯅꯤ ꯃꯌꯥꯝ ꯑꯃ ꯐꯪꯈ꯭ꯔꯦ꯫ ꯉꯁꯤꯒꯤ ꯃꯤꯔꯣꯜꯗꯁꯨ ꯑꯩꯅ ꯀꯥꯔꯒꯨꯖꯥꯔꯤ ꯇꯥꯕ ꯃꯌꯥꯝ ꯑꯃ ꯐꯪꯉꯤ, ꯗꯥꯋꯇꯤ ꯇꯕ꯭ꯂꯤꯒꯀꯤ ꯁꯥꯊꯤꯁꯤꯡꯗꯒꯤ, ꯅꯠꯇ꯭ꯔꯒꯅ ꯃꯣꯍꯂꯥꯒꯤ ꯐꯤꯀꯔꯃꯟ ꯁꯥꯊꯤ, ꯄꯛꯀꯥ ꯁꯆꯥ ꯅꯃꯥꯖꯤꯗꯒꯤ ꯑꯩꯅ ꯀꯥꯔꯒꯨꯖꯥꯔꯤ ꯃꯌꯥꯝ ꯑꯃ ꯇꯥꯈ꯭ꯔꯦ, ꯑꯜꯂꯥꯍꯗ ꯅꯤꯖꯕ ꯃꯌꯥꯝ ꯑꯃ ꯐꯪꯈꯤꯕ ꯃꯌꯥꯝ ꯑꯃ ꯌꯥꯎꯔꯦꯕ꯫ ꯂꯦꯀꯤꯟ ꯑꯩꯒꯤ ꯏꯁꯥꯗ ꯉꯥꯛꯇꯪ ꯌꯦꯡꯁꯤ, ꯐꯪꯈ꯭ꯔꯕ꯭ꯔꯥ ꯍꯥꯏꯅ꯫ ꯑꯩꯈꯣꯏꯒꯤꯗꯤ ꯐꯪꯗꯦ, ꯃꯣꯏꯒꯤꯅ ꯐꯪꯕ꯫ ꯑꯜꯂꯥꯍꯕꯨ ꯃꯤꯆꯪ ꯃꯤꯈꯥꯏ ꯅꯥꯏꯕ ꯃꯄꯨꯔꯣ? ꯑꯜꯂꯥꯍꯗꯒꯤ ꯍꯦꯟꯅ ꯃꯤꯠꯌꯦꯡ ꯆꯨꯝꯕ, ꯑꯜꯂꯥꯍꯗꯒꯤ ꯍꯦꯟꯅ ꯅꯨꯡꯁꯤ ꯍꯩꯕ, ꯑꯜꯂꯥꯍꯗꯒꯤ ꯍꯦꯟꯅ ꯕꯟꯗꯥꯒꯤ ꯋꯥ ꯇꯥꯕ ꯉꯝꯕ, ꯑꯜꯂꯥꯍꯗꯒꯤ ꯍꯦꯟꯅ ꯄꯤꯅ ꯍꯩꯕ, ꯑꯜꯂꯥꯍꯗꯒꯤ ꯍꯦꯟꯅ ꯀꯣꯛꯄꯤ ꯍꯩꯕ, ꯑꯜꯂꯥꯍꯗꯒꯤ ꯍꯦꯟꯅ ꯃꯤꯅꯨꯡꯁꯤ ꯆꯥꯎꯕ, ꯑꯜꯂꯥꯍꯗꯒꯤ ꯍꯦꯟꯅ ꯃꯤꯅꯨꯡꯁꯤ ꯆꯥꯎꯕ, ꯑꯜꯂꯥꯍꯗꯒꯤ ꯍꯦꯟꯅ ꯋꯥꯗꯥꯗ ꯄꯛꯀꯥ ꯁꯆꯥ ꯑꯣꯏꯕ, ꯂꯥꯛꯈꯤꯗ꯭ꯔꯤ, ꯂꯥꯛꯇ꯭ꯔꯤ, ꯂꯥꯛꯑꯔꯣꯏ꯫ ꯑꯗꯣ ꯑꯩꯅ ꯅꯤꯔꯒ ꯐꯪꯗ꯭ꯔꯤꯁꯤꯅꯗꯤ ꯑꯩꯉꯣꯟꯗ ꯑꯁꯣꯏꯕ ꯂꯩꯔꯦꯕ, ꯑꯩꯒꯤ ꯅꯃꯥꯖꯗ ꯑꯁꯣꯏꯕ ꯂꯩꯔꯦ꯫ ꯋꯖꯨꯗꯒꯤ ꯍꯧꯅꯁꯨ ꯒꯨꯁꯜꯗꯒꯤ, ꯋꯖꯨꯗꯒꯤ ꯍꯧꯅꯁꯨ꯫ ꯋꯜꯂꯥ ꯋꯖꯨ ꯆꯨꯝꯗ꯭ꯔꯕ, ꯃꯤꯠꯇꯩ ꯄꯤ ꯇꯥꯔꯒ ꯏꯒꯤ ꯏꯈꯦꯡꯁꯤ ꯇꯥꯔꯛꯑꯕ꯫ ꯂꯦꯀꯤꯟ ꯐꯔꯥꯏ ꯁꯣꯏꯔꯕ, ꯏꯕꯥꯗꯠ ꯀꯕꯨꯜ ꯇꯧꯅꯨ ꯈꯜꯂꯨ꯫ ꯂꯥꯟꯕ ꯃꯔꯝ ꯑꯩꯅ ꯍꯥꯏꯇꯥꯔꯦ꯫ ꯋꯖꯨꯁꯨ ꯇꯧꯗ꯭ꯔꯕ ꯆꯨꯝꯅ, ꯐꯔꯥꯏꯁꯤꯡꯁꯨ ꯆꯨꯝꯅ ꯑꯗꯥ ꯇꯧꯗ꯭ꯔꯕ, ꯋꯥꯖꯤꯕꯁꯨ ꯆꯨꯝꯅ ꯑꯗꯥ ꯇꯧꯗ꯭ꯔꯕ, ꯂꯥꯏꯔꯤꯛꯀꯤ ꯃꯇꯨꯡ ꯏꯟꯅꯗꯤ, ꯃꯁꯂꯥꯒꯤ ꯃꯇꯨꯡ ꯏꯟꯅꯗꯤ ꯃꯥꯏꯗꯨ ꯀꯕꯨꯜ ꯑꯣꯏꯔꯔꯣꯏ꯫ ꯃꯔꯝꯗꯤ ꯐꯔꯖ ꯀꯥꯏꯔꯗꯤ ꯅꯃꯥꯖ ꯍꯜꯂꯛ ꯁꯣꯜꯂꯨ ꯍꯥꯏꯕ꯫ ꯋꯥꯖꯤꯕ ꯑꯃ ꯈꯪꯅ ꯈꯪꯅ ꯇꯔꯛ ꯇꯧꯈ꯭ꯔꯗꯤ ꯁꯖꯗꯥ ꯁꯍꯨ ꯇꯧꯕ, ꯑꯗꯨ ꯑꯣꯏꯔꯗꯤ ꯅꯃꯥꯖ ꯃꯄꯨꯡ ꯐꯥꯅꯤ ꯍꯥꯏꯕ꯫ ꯅꯤꯌꯣꯝ ꯆꯨꯝ ꯇꯧꯔꯦ꯫ ꯑꯩꯈꯣꯏꯗꯤ ꯂꯣꯏꯅ ꯂꯥꯜꯂꯤ꯫ ꯂꯥꯜꯂ ꯃꯇꯨꯡꯗ ꯑꯩꯅ ꯑꯜꯂꯥꯍꯗ ꯗꯨꯋꯥ ꯇꯧꯔꯒꯕꯨ, "जिसकी नमाज नहीं होता, उसकी तो दुआ कबूल नहीं है।" ꯅꯃꯥꯖꯇꯨ ꯀꯕꯨꯜ ꯑꯣꯏꯔꯗꯤ ꯃꯥꯒꯤ ꯗꯨꯋꯥꯗꯨꯁꯨ ꯀꯕꯨꯜ ꯑꯣꯏꯕꯒꯤ ꯆꯥꯟꯁꯁꯦ ꯌꯥꯝꯅ ꯋꯥꯡꯅ ꯂꯩꯌꯦꯕ꯫ ꯋꯖꯨꯁꯤ ꯐꯔꯖ ꯃꯔꯤꯁꯤ ꯈꯪꯗꯕ ꯃꯌꯥꯝ ꯑꯃ ꯂꯩꯌꯦꯕ꯫ ꯑꯩꯈꯣꯏꯅ ꯖꯃꯥꯠꯇ ꯆꯠꯄꯅꯤꯅ ꯁꯥꯊꯤꯁꯤ ꯅꯌꯥ ꯅꯌꯥ ꯀ꯭ꯔꯁꯤ ꯇꯔꯦꯠ ꯅꯤꯄꯥꯟ ꯍꯦꯛ ꯌꯥꯎꯕ, ꯄꯨꯔꯥꯅ ꯑꯃꯅꯤ ꯌꯥꯎꯕ, ꯑꯗꯨꯝꯕꯗꯨꯗ ꯈꯔ ꯁꯨꯝ ꯍꯪꯉꯨꯕꯁꯦ, ꯅꯌꯥꯗꯗꯤ ꯇꯔꯦꯠ ꯌꯥꯎꯕ ꯃꯅꯨꯡꯗ ꯇꯔꯨꯛ ꯑꯃꯗꯤ ꯋꯖꯨꯒꯤ ꯐꯔꯖ ꯈꯪꯍꯟꯗꯕ ꯃꯌꯥꯝ ꯌꯥꯎꯋꯦ꯫ ꯑꯩꯅ ꯍꯨꯟꯕꯩ ꯋꯥ ꯅꯠꯇꯦꯀꯣ, ꯃꯌꯥꯝ ꯂꯥꯟꯅ ꯂꯧꯔꯨꯅꯨꯀꯣ꯫ ꯍꯂꯥꯟꯀꯦ ꯋꯖꯨꯁꯤ ꯐꯔꯖꯅꯦꯕ꯫ يا أيها الذين آمنوا إذا قمتم إلى الصلاة فاغسلوا وجوهكم وأيديكم إلى المرافق وامسحوا برؤوسكم، يا أيها الذين آمنوا إذا قمتم إلى الصلاة فاغسلوا وجوهكم وأيديكم. ꯌꯦꯡꯉꯨ ꯀꯨꯔꯥꯟ꯫ ꯋꯖꯨꯒꯤ ꯐꯔꯖꯀꯤ ꯋꯥꯐꯝꯅꯤ ꯁꯤ꯫ ꯇꯣ ꯐꯔꯖ ꯆꯨꯝꯗ꯭ꯔꯒ ꯀꯔꯝꯍꯥꯏꯅ ꯇꯧꯗꯣꯏꯅꯣ? ꯃꯥꯏ ꯇꯥꯔꯤꯉꯩ ꯁ꯭ꯋꯥꯏꯗ ꯑꯩꯈꯣꯏꯒꯤ ꯇꯨꯝꯕ ꯍꯧꯒꯠꯂꯛꯄꯒꯤ ꯁꯨꯃꯥꯏꯅ ꯅꯥꯟꯊꯕ, ꯁꯨꯃꯥꯏꯅ ꯅꯥꯟꯊꯕ, ꯂꯥꯏꯕꯛꯀꯤ ꯁꯝꯈꯣꯡꯗꯩꯅ ꯈꯗꯥꯡ ꯃꯈꯥ ꯐꯥꯎꯕ, ꯅꯥꯝꯃ ꯆꯥ ꯑꯃꯗꯩꯅ ꯅꯥꯝꯃ ꯆꯥ ꯑꯃ ꯐꯥꯎꯕ, ꯑꯗꯨꯏꯗꯨ ꯌꯧꯗ꯭ꯔꯒ ꯌꯥꯒꯗ꯭ꯔꯣ? ꯁ꯭ꯋꯥꯏꯗꯨꯒ ꯁꯨꯝ ꯅꯥꯟꯊꯔ ꯌꯥꯒꯗ꯭ꯔꯣ? ꯀꯣꯛ ꯃꯁꯥꯁ ꯇꯧ ꯍꯥꯏꯕꯗꯨ ꯇꯧꯗꯕꯤꯗ ꯆꯤꯟ ꯇꯦꯡꯊꯣꯔꯛꯑꯦ, ꯃꯥꯏ ꯇꯥꯊꯣꯔꯛꯑꯦ, ꯈꯣꯡ ꯀꯥꯕꯛ ꯇꯨꯕꯛ ꯆꯥꯝꯊꯣꯔꯛꯑꯦ, ꯃꯁꯥꯁ ꯇꯧꯕ ꯀꯥꯎꯊꯣꯛꯇ ꯇꯧꯔꯛꯇ꯭ꯔꯦ꯫ ꯅꯠꯇ꯭ꯔ ꯈꯪꯗꯕꯗꯤ ꯇꯧꯔꯛꯇ꯭ꯔꯦ꯫ ꯃꯥꯏ ꯅꯃꯥꯖ ꯑꯣꯏꯒꯗ꯭ꯔꯣ? ꯑꯣꯏꯒꯗ꯭ꯔꯦ ꯃꯣꯂꯤꯌꯥ? ꯁꯣꯏꯗ꯭ꯔꯥ? मेरे मोहतरम बुज़ुर्गो दोस्तो, ꯑꯩꯈꯣꯏꯒꯤ ꯑꯀꯥꯕꯤꯔꯁꯤꯡꯅꯗꯤ ꯁꯨꯃꯥꯏꯅ ꯐꯥꯎꯕ ꯍꯥꯏꯔꯤ, ꯅꯃꯥꯖꯁꯤ ꯃꯄꯨꯡ ꯐꯥꯕ, ꯂꯥꯏꯔꯤꯛꯇ ꯏꯔꯤ, ꯃꯄꯨꯡ ꯐꯥꯕ ꯅꯃꯥꯖ ꯑꯃ ꯑꯣꯏꯍꯟꯒꯦ ꯍꯥꯏ ꯇꯥꯔꯗꯤ ꯋꯖꯨꯁꯤ ꯃꯄꯨꯡ ꯐꯥꯕ ꯋꯖꯨ ꯑꯣꯏꯍꯜꯂꯨ ꯍꯥꯏꯔꯤ꯫ ꯅꯃꯥꯖꯁꯤ ꯀꯔꯤꯑꯕ? ꯃꯄꯨꯡ ꯐꯥꯕ ꯅꯃꯥꯖ ꯑꯃ ꯑꯣꯏꯅꯉꯥꯏꯒꯤꯗꯃꯛꯇ ꯃꯄꯨꯡ ꯐꯥꯕ ꯋꯖꯨ ꯇꯧꯋꯣ ꯍꯥꯏꯔꯤ꯫ ꯁꯨꯟꯅꯠ, ꯃꯨꯁꯇꯍꯕ, ꯃꯨꯕꯥꯍ ꯐꯥꯎꯕ ꯆꯤꯠꯊꯗꯕꯤꯗ ꯑꯃꯜꯗ ꯄꯨꯟꯁꯤ ꯂꯦꯜꯂꯨ ꯍꯥꯏꯔꯤ ꯋꯖꯨ꯫ तो मेरे मोहतरम बुज़ुर्ग दोस्तो, ꯋꯖꯨꯁꯤ ꯑꯩꯈꯣꯏꯗꯤ ꯂꯥꯏꯅ ꯂꯧꯊꯣꯛꯑꯦ꯫ ꯑꯀꯥꯕꯤꯔꯁꯤꯡꯅ, ꯑꯩꯅ ꯉꯁꯤꯃꯨꯛ ꯃꯨꯇꯥꯂꯥ ꯇꯧꯖꯔꯛꯏ, ꯑꯗꯨꯒꯤꯗꯨꯗ ꯏꯔꯤ, ꯍꯖꯔꯠ ꯃꯧꯂꯥꯅꯥ ꯃꯨꯐꯇꯤ ꯔꯤꯌꯥꯁꯠ ꯁꯥꯍꯕ, ꯎꯁꯇꯥꯗ ꯗꯥꯔꯨꯜ ꯎꯂꯨꯝ ꯗꯦꯎꯕꯟꯗ, ꯃꯨꯑꯥꯋꯤꯅꯤ ꯅꯃꯥꯖ, ꯃꯨꯑꯥꯋꯤꯅꯤ ꯅꯃꯥꯖ꯫ ꯑꯩꯈꯣꯏꯗꯤ ꯋꯖꯨꯁꯤ ꯍꯦꯛꯇ ꯁꯠ ꯁꯠ ꯇꯧꯊꯣꯛꯇ꯭ꯔꯣ? ꯌꯦꯡꯉꯨ, ꯑꯀꯥꯕꯤꯔꯁꯤꯡꯅ ꯃꯥꯏ ꯇꯥꯕꯗ ꯁꯤꯒꯤ ꯗꯨꯋꯥꯁꯤ ꯁꯣꯜꯂꯨ ꯍꯥꯏꯔꯤꯕ꯫ اللهم بيض وجهي يوم تبيض وجوه وتسود وجوه. ꯃꯥꯏ ꯇꯥꯕ꯫ ꯍꯧꯕ ꯀꯥꯟꯗꯅ ꯀꯔꯤ? ꯕꯤꯁꯃꯤꯜꯂꯥꯍꯤ ꯑꯂꯤꯌꯤꯜ ꯑꯖꯤꯝ, ꯋꯜꯍꯝꯗꯨꯂꯤꯜꯂꯥꯍꯤ ꯑꯂꯥ ꯗꯤꯅꯤꯜ ꯏꯁꯂꯥꯝ꯫ ꯍꯧꯕꯒ, ꯑꯍꯥꯟꯕ ꯍꯧꯕꯒ꯫ ꯚꯥꯞ ꯇꯥꯔꯤꯀꯣ? ꯑꯗꯨꯒ ꯆꯤꯟ ꯇꯦꯡꯕꯗꯅ, "ꯑꯜꯂꯥꯍꯨꯝꯃ ꯑꯏꯟꯅꯤ ꯑꯂꯥ ꯇꯤꯂꯥꯋꯥꯇꯤꯜ ꯀꯨꯔꯑꯥꯟ ꯋꯥ ꯖꯤꯀ꯭ꯔꯤꯀ ꯋꯥ ꯁꯨꯀ꯭ꯔꯤꯀ ꯋꯥ ꯍꯨꯁꯅꯤ ꯏꯕꯥꯗꯇꯤꯛ"꯫ ꯑꯗꯨꯒ ꯃꯥꯏ ꯇꯥꯕꯗ, "ꯑꯜꯂꯥꯍꯨꯝꯃ ꯕꯌ꯭ꯌꯤꯗ ꯋꯖꯍꯤ ꯌꯧꯃ ꯇꯕ꯭ꯌꯗ꯭ꯗꯨ ꯋꯨꯖꯨꯍꯨꯟ ꯋꯥ ꯇꯁꯋꯗ꯭ꯗꯨ ꯋꯨꯖꯨꯍ"꯫ ꯑꯗꯨꯒ ꯌꯦꯠꯀꯤ ꯈꯨꯠ ꯍꯥꯝꯕ ꯃꯇꯝꯗ, "ꯑꯜꯂꯥꯍꯨꯝꯃ ꯑꯥꯇꯤꯅꯤ ꯀꯤꯇꯥꯕꯤ ꯕꯤꯌꯃꯤꯅꯤ ꯋꯥ ꯍꯥꯁꯤꯕꯅꯤ ꯍꯤꯁꯥꯕꯟ ꯌꯁꯤꯔꯥ"꯫ ꯑꯣꯏꯒꯤ ꯈꯨꯠ ꯍꯥꯝꯕ ꯃꯇꯝꯗ, "ꯑꯜꯂꯥꯍꯨꯝꯃ ꯂꯥ ꯇꯨꯑꯇꯤꯅꯤ ꯀꯤꯇꯥꯕꯤ ꯕꯤꯁꯤꯃꯥꯂꯤ ꯋꯥꯂꯥ ꯃꯤꯟ ꯋꯥꯔꯥꯏ ꯖꯍꯔꯤ"꯫ ꯀꯣꯛ ꯃꯁꯥ ꯇꯧꯕ ꯃꯇꯝꯗ, "ꯑꯜꯂꯥꯍꯨꯝꯃ ꯑꯖꯤꯜꯂꯅꯤ ꯇꯍꯇ ꯖꯤꯜꯂ ꯑꯔꯁꯤꯀ ꯌꯧꯃ ꯂꯥ ꯖꯤꯜꯂ ꯏꯜꯂꯥ ꯖꯤꯜꯂꯨ ꯑꯔꯁꯤꯛ"꯫ ꯅꯥꯀꯣꯡ ꯃꯁꯥ ꯇꯧꯕ ꯃꯇꯝꯗ, "ꯑꯜꯂꯥꯍꯨꯝꯃ ꯌꯁꯇꯃꯤꯎꯅꯜ ꯀꯧꯂ ꯐꯌꯠꯇꯕꯤꯎꯅ ꯑꯍꯁꯅ"꯫ ꯒꯔꯗꯟ ꯉꯛ ꯃꯁꯥ ꯇꯧꯕꯗ, "ꯑꯜꯂꯥꯍꯨꯝꯃ ꯑꯑꯇꯤꯛ ꯔꯀꯕꯇꯅꯤ ꯃꯤꯅꯟ ꯅꯥꯔ"꯫ ꯇꯣ ꯋꯖꯨ ꯃꯔꯛꯀꯤ ꯗꯨꯋꯥ ꯑꯃꯨꯛꯀ ꯁꯣꯜꯂꯨ ꯍꯥꯏꯔꯤ꯫ ꯐꯔꯖ ꯑꯅꯤꯁꯤ ꯑꯗꯥ ꯇꯧꯔ ꯃꯇꯨꯡꯗ, ꯍꯥꯏꯗꯤ ꯑꯍꯥꯟꯕ ꯃꯥꯏ ꯇꯥꯔꯦ, ꯑꯅꯤꯁꯨꯕꯗ ꯈꯨꯠ ꯍꯥꯝꯃꯦ꯫ ꯁꯤꯁꯤ ꯃꯔꯛꯁꯤꯗ ꯗꯨꯋꯥ ꯑꯃꯁꯨ ꯁꯣꯜꯂꯨ ꯍꯥꯏ꯫ ꯀꯔꯤ? "ꯑꯜꯂꯥꯍꯨꯝꯃ ꯏꯒꯐꯤꯔ ꯂꯤ ꯖꯝꯕꯤ ꯋꯥ ꯋꯁꯁꯤ ꯂꯤ ꯐꯤ ꯗꯥꯔꯤ ꯋꯥ ꯕꯥꯔꯤꯛ ꯂꯤ ꯐꯤ ꯔꯤꯖꯀꯤ"꯫ ꯑꯩꯈꯣꯏ ꯉꯁꯤꯕꯨ ꯊꯤꯖꯤꯜꯂꯕ? ꯊꯤꯕ꯭ꯔꯥꯅꯦ? ꯑꯗꯨꯒ ꯀꯔꯤ? ꯌꯦꯠꯀꯤ ꯈꯣꯡ ꯍꯥꯝꯕꯗ, "ꯑꯜꯂꯥꯍꯨꯝꯃ ꯁꯕꯕꯤꯠ ꯀꯗꯃꯩꯌꯥ ꯑꯂꯥ ꯁꯤꯔꯥꯇꯤ ꯌꯧꯃ ꯇꯖꯤꯂꯨꯜ ꯑꯛꯗꯥꯝ"꯫ ꯑꯔꯦ ꯚꯥꯏ, ꯁꯤꯒꯤ ꯃꯌꯥꯝꯁꯤꯡꯁꯤ ꯐꯖꯅ ꯋꯥꯈꯜ ꯙ꯭ꯌꯥꯟ ꯇꯧꯔꯒ, ꯑꯥꯔꯊꯁꯤꯗ ꯙ꯭ꯌꯥꯟ ꯇꯧꯔꯒ, ꯋꯥꯈꯜ ꯊꯝꯃꯒ, ꯊꯃꯣꯏ ꯁꯦꯡꯅ, "ꯌꯥ ꯑꯜꯂꯥ, ꯅꯪꯅ ꯌꯥꯕꯤꯌꯨ, ꯑꯩꯅ ꯇꯧꯖꯔꯤꯕ ꯋꯖꯨꯁꯤ ꯃꯄꯨꯡ ꯐꯥꯍꯟꯕꯤꯌꯨꯅ" ꯅꯤꯌꯠ ꯇꯧꯔꯒ, ꯑꯁꯦꯡꯕ ꯏꯁꯤꯡ ꯂꯧꯔꯒ ꯋꯖꯨ ꯇꯧꯕ ꯍꯧꯔꯕ, ꯃꯥꯏ ꯀꯤꯕ꯭ꯂꯥꯔꯣꯝꯗ ꯑꯣꯜꯂꯒ ꯋꯖꯨ ꯇꯧꯔꯕ, ꯑꯋꯥꯡꯕ ꯃꯊꯛꯇ ꯐꯝꯃꯒ ꯋꯖꯨ ꯇꯧꯔꯕ, ꯏꯁꯥꯒꯤ ꯋꯖꯨ ꯏꯁꯥꯅ ꯃꯤꯉꯣꯟꯗꯒꯤ ꯃꯇꯦꯡ ꯂꯧꯗꯕꯤꯗ ꯇꯧꯖꯔꯕ, ꯁꯔꯤꯌꯠ ꯁꯨꯟꯅꯠꯀꯤ ꯃꯇꯨꯡ ꯏꯟꯅ ꯁꯨꯟꯅꯠ ꯃꯨꯁꯇꯍꯕꯁꯤꯡꯗꯨ ꯃꯥꯡꯗ ꯊꯝꯂꯒ ꯍꯥꯏꯔꯤꯕ ꯗꯨꯋꯥꯁꯤꯡ ꯑꯁꯤꯒ ꯂꯣꯏꯅꯅ ꯇꯧꯔꯒ ꯁꯣꯜꯂꯕꯗꯤ ꯐꯒꯗ꯭ꯔꯥ ꯐꯔꯣꯏꯗ꯭ꯔꯥ? ꯇꯣ, ꯍꯥꯏꯔꯤꯕ ꯗꯨꯋꯥꯁꯤꯡꯁꯤ ꯂꯣꯏꯔꯒ, ꯋꯖꯨ ꯂꯣꯏꯔꯒ, ꯃꯦꯔꯦ ꯃꯣꯍꯇꯔꯝ ꯕꯨꯖꯨꯔꯒ ꯗꯣꯁꯇꯣ, ꯀꯔꯤꯒꯨꯝꯕꯗ ꯈꯨꯠꯁꯤ ꯑꯁꯃꯥꯟꯒꯤ ꯃꯊꯛꯇ ꯁꯍꯥꯗꯠꯀꯤ ꯎꯡꯂꯤꯁꯤ ꯊꯥꯡꯒꯠꯂꯒ, ꯃꯥꯏ ꯀꯤꯕ꯭ꯂꯥꯔꯣꯝꯗ ꯑꯣꯜꯂꯒ ꯗꯨꯋꯥꯁꯤ ꯁꯣꯜꯂꯨꯁꯤ꯫ أشهد أن لا إله إلا الله وأشهد أن محمدا عبده ورسوله. ꯑꯗꯨꯒ ꯑꯔꯣꯏꯕꯗ, اللهم اجعلني من التوابين واجعلني من المتطهرين. ꯁꯣꯜꯂꯣꯏ꯫ ꯑꯗꯨꯒ ꯃꯁꯖꯤꯗꯇ ꯆꯪꯕ ꯃꯇꯝꯗ ꯑꯦꯇꯀꯥꯞꯀꯤ ꯅꯤꯌꯠ ꯇꯧꯔꯒ ꯆꯪꯉꯨ, ꯌꯦꯠꯀꯤ ꯈꯣꯡꯅ ꯀꯥꯟꯁꯤꯜꯂꯒ ꯆꯪꯉꯨ, اللهم افتح لي أبواب رحمتك ꯁꯣꯜꯂꯒ ꯆꯪꯉꯨ꯫ ꯑꯩꯈꯣꯏꯗꯤ ꯋꯥꯔꯤ ꯁꯣꯜꯂ ꯆꯪꯉꯅꯤ, "ꯑꯣꯏ, ꯎꯔꯦꯛꯄꯤꯒ ꯄꯣꯠꯇꯣ, ꯉꯥꯏꯔꯝꯃꯣ ꯉꯥꯏꯍꯥꯛꯇꯪ"꯫ ꯅꯥ ꯅꯃꯥꯖꯒꯤ ꯙ꯭ꯌꯥꯟ꯫ ꯑꯔꯦ ꯚꯥꯏ, ꯑꯩꯅ ꯆꯪꯉꯤꯁꯤ ꯀꯔꯥꯏꯗꯅꯣ? ꯑꯔꯁꯦ ꯏꯂꯥꯍꯤꯒꯤ ꯃꯥꯂꯤꯛ, ꯖꯃꯤꯟ ꯑꯁꯃꯥꯟꯒꯤ ꯃꯥꯂꯤꯛ, ꯆꯥꯟꯗ ꯁꯤꯇꯥꯔꯦꯒꯤ ꯃꯥꯂꯤꯛ, ꯁꯃꯟꯗꯔ ꯆꯤꯡ ꯄꯍꯥꯠ ꯇꯨꯔꯦꯟꯒꯤ ꯃꯥꯂꯤꯛ, ꯏꯟꯁꯥꯟ ꯑꯃꯗꯤ ꯖꯤꯟꯅꯥꯠꯀꯤ ꯃꯥꯂꯤꯛ, ꯐꯔꯤꯁꯇꯥꯒꯤ ꯃꯥꯂꯤꯛ, ꯖꯟꯅꯠ ꯖꯍꯟꯅꯝꯒꯤ ꯃꯥꯂꯤꯛ, ꯆꯔꯤꯟꯗꯦ ꯄꯔꯤꯟꯗꯦꯒꯤ ꯃꯥꯂꯤꯛ, ꯅꯕꯥꯇꯥꯠ ꯖꯃꯥꯇꯥꯠ, ꯍꯔ ꯑꯦꯛ ꯂꯩꯈ꯭ꯔꯤꯕ ꯃꯈꯂꯨꯛ, 18,000 ꯃꯈꯂꯨꯀꯥꯠꯀꯤ ꯃꯥꯂꯤꯛ, ꯑꯗꯨꯒꯤ ꯔബ്ꯕꯦ ꯀꯥꯏꯅꯥꯠꯀꯤ ꯃꯃꯥꯡꯗ, ꯑꯗꯨꯝ ꯔꯕ꯭ꯕꯦ ꯖꯨꯜ ꯖꯂꯥꯜꯒꯤ ꯃꯃꯥꯡꯗ, ꯃꯥꯒꯤ ꯁꯥꯍꯤꯗ, ꯃꯥꯒꯤ ꯃꯦꯍꯜꯗ ꯑꯩ ꯆꯪꯉꯒ, ꯑꯩ ꯕꯟꯗꯥ ꯑꯃ ꯑꯣꯏꯕꯒꯤ ꯄꯤꯛꯆ ꯅꯣꯟꯖꯕꯗ, ꯑꯗꯨꯝꯂꯕ ꯑꯆꯧꯕ ꯃꯍꯥꯛꯀꯤ ꯃꯇꯤꯛ ꯃꯒꯨꯟ, ꯍꯝꯗ ꯁꯅꯥ ꯕꯌꯥꯟ ꯇꯧꯕ ꯆꯪꯂꯤꯕꯅꯤ, ꯊꯥꯒꯠꯄ ꯆꯪꯉꯤꯃꯤ, ꯃꯥꯒꯤ ꯏꯕꯥꯗꯠꯀꯤ ꯆꯪꯉꯤꯃꯤ ꯍꯥꯏꯕꯒꯤ ꯋꯥꯈꯜꯗ ꯆꯪꯗꯕꯤꯗ, ꯑꯩꯅ ꯍꯦꯛꯇ ꯋꯥꯔꯤ ꯇꯧꯔꯒ ꯑꯗꯨꯝ ꯃꯣꯕꯥꯏꯜꯗ ꯋꯥꯔꯤ ꯇꯧꯕꯗꯨ ꯂꯥꯛꯑꯒ ꯑꯗꯨꯝ ꯋꯥꯔꯤ ꯇꯧꯔꯒ ꯑꯗꯨꯝ ꯆꯪꯕꯗꯨꯅꯗꯤ ꯌꯥꯔꯣꯏ꯫ ꯗꯨꯅꯤꯌꯥꯒꯤ ꯙ꯭ꯌꯥꯟꯗ ꯂꯥꯛꯏ, ꯗꯨꯅꯤꯌꯥꯒꯤ ꯙ꯭ꯌꯥꯟꯗ ꯂꯩꯕ ꯌꯣꯜꯂꯝꯕ, ꯗꯨꯀꯥꯟꯒꯤ ꯌꯦꯟ ꯀꯝꯃꯝꯕꯒꯤ, ꯉꯥꯅꯨ ꯈꯣꯏꯔꯝꯕꯒꯤ, ꯂꯧ ꯂꯤꯡꯉꯝꯕꯒꯤ, ꯀꯔꯕꯥꯔ ꯇꯧꯔꯝꯕꯒꯤ, ꯑꯩꯒꯤ ꯁꯥꯔꯚꯤꯁꯀꯤꯗ ꯇꯨꯝꯅꯤꯡꯉꯒ ꯑꯗꯨꯝ ꯐꯣꯟ ꯇꯧꯔ ꯑꯗꯨꯝ ꯆꯪꯈꯤꯕꯗ ꯑꯜꯂꯥꯍꯨ ꯑꯛꯕꯔ ꯑꯗꯨꯝ ꯆꯪꯈ꯭ꯔꯦ꯫ ꯑꯩꯅ ꯋꯥꯜꯂꯥ ꯑꯗꯨꯝꯕ ꯃꯌꯥꯝ ꯑꯃ ꯊꯦꯡꯅꯩ꯫ ꯔꯨꯀꯨꯗ ꯏꯃꯥꯝ ꯁꯥꯍꯕꯅ ꯆꯠꯄ ꯍꯧꯈ꯭ꯔꯕ, ꯀꯔꯤ, ꯃꯥꯁꯨ ꯑꯗꯨꯝ ꯑꯜꯂꯥꯍꯨ ꯑꯛꯕꯔ ꯑꯗꯨꯝ ꯀꯔꯤ ꯀꯌꯥꯝ ꯇꯧꯔꯝꯗꯕ ꯑꯗꯨꯝ ꯔꯨꯀꯨ ꯆꯠꯈꯤꯕ꯫ ꯏꯃꯥꯝ ꯁꯂꯥꯝ ꯄꯤꯔꯦ, ꯃꯥꯁꯨ ꯑꯗꯨꯝ ꯁꯂꯥꯝ ꯄꯤꯔꯛꯈꯤꯕ꯫ ꯁꯤꯒꯨꯝꯕ ꯃꯤꯁꯦ ꯃꯁꯤꯡ ꯂꯥꯛꯉꯝꯗꯅ ꯃꯌꯥꯝ ꯊꯦꯡꯅꯔꯦ꯫ ꯀꯌꯥꯝ ꯂꯦꯞꯄ ꯐꯔꯖꯅꯦ ꯁꯦ ꯀꯥꯎꯊꯣꯛꯏꯕ꯫ ꯏꯃꯥꯝ ꯁꯥꯍꯕ ꯔꯨꯀꯨ ꯆꯠꯈ꯭ꯔꯦꯅ, ꯁꯨꯕꯍꯥꯅ ꯔꯕꯤꯌꯜ ꯑꯖꯤꯝ ꯍꯥꯏꯕ ꯑꯃ ꯍꯧꯈ꯭ꯔꯦꯗꯅ, ꯃꯥ ꯍꯧꯒꯠꯂꯛꯄꯅ ꯍꯥꯜꯂꯅꯤꯅ ꯃꯥꯁꯦ ꯍꯦꯛꯇ ꯔꯨꯀꯨꯗ ꯆꯠꯁꯟꯅꯤ꯫ ꯍꯥ? ꯅꯃꯥꯖ ꯑꯣꯏꯈꯤꯗ꯭ꯔꯕ? ꯑꯩ ꯅꯃꯥꯖ ꯃꯅꯨꯡꯗ ꯀꯌꯥꯝ ꯂꯦꯞꯁꯤ ꯐꯔꯖ ꯅꯠꯇ꯭ꯔꯣ? ꯑꯍꯥꯟꯕꯗ ꯍꯛꯆꯥꯡ ꯁꯦꯡꯕ, ꯑꯅꯤꯁꯨꯕꯗ ꯐꯤ ꯁꯦꯡꯕ, ꯑꯍꯨꯝꯁꯨꯕꯗ ꯃꯐꯝ ꯁꯦꯡꯕ, ꯃꯔꯤꯁꯨꯕꯗ ꯃꯇꯝ ꯈꯪꯕ, ꯃꯉꯥꯁꯨꯕꯗ ꯄꯔꯗꯥ ꯇꯧꯕ, ꯍꯥ? ꯇꯔꯨꯛꯁꯨꯕꯗ ꯃꯥꯏ ꯀꯤꯕ꯭ꯂꯥꯗ ꯑꯣꯟꯕ, ꯇꯔꯦꯠꯁꯨꯕꯗ ꯅꯦꯠ ꯇꯧꯕ ꯍꯥꯏꯕ ꯅꯠꯇ꯭ꯔꯣ? ꯁꯤ ꯐꯔꯖꯁꯤ ꯀꯌꯥꯝ ꯂꯦꯞꯄꯁꯤ ꯀꯥꯎꯊꯣꯛꯈ꯭ꯔꯦ꯫ ꯏꯃꯥꯝꯅ ꯔꯨꯀꯨ ꯆꯠꯈ꯭ꯔꯦ, ꯅꯪꯍꯧꯔꯣꯏ, ꯔꯦꯀꯥ ꯇꯥꯡꯅꯔꯅꯦꯅꯦ ꯍꯦꯛꯇ ꯀꯔꯤ ꯔꯨꯀꯨꯗ ꯆꯠꯁꯤꯜꯂꯤꯅꯦꯕ꯫ ꯅꯃꯥꯖ ꯑꯣꯏꯈꯤꯗ꯭ꯔꯗꯤ ꯃꯅꯨꯡꯗ ꯑꯗꯨ ꯂꯣꯏꯔꯒ, "ꯌꯥ ꯑꯜꯂꯥ, ꯑꯩꯒꯤ ꯃꯤꯉꯣꯟꯗ ꯇꯣꯟꯈꯤꯕ ꯄꯩꯁꯥꯗ ꯂꯨꯄꯥ ꯂꯥꯈ 5ꯗ ꯌꯥ ꯑꯜꯂꯥ ꯅꯪꯅ ꯄꯤꯍꯟꯕꯤꯌꯨ꯫ ꯌꯥ ꯑꯜꯂꯥ, ꯅꯪꯗꯤ ꯄꯤꯍꯟꯕ ꯉꯝꯕ ꯃꯄꯨꯅꯤ, ꯅꯪꯗꯤ ꯊꯧꯖꯥꯜ ꯍꯩꯕ ꯃꯄꯨꯅꯤ, ꯅꯪꯗꯤ ꯁꯛꯇꯤ ꯂꯩꯕ ꯃꯄꯨꯅꯤ, ꯌꯥ ꯑꯜꯂꯥ ꯄꯤꯍꯟꯕꯤꯌꯨ" ꯍꯥꯏꯗ ꯄꯤꯔꯛꯀꯗ꯭ꯔꯣ? ꯑꯗꯨ ꯃꯥꯏ ꯋꯥꯗꯨ ꯇꯥꯕꯤꯈꯤꯗ꯭ꯔꯕ ꯑꯜꯂꯥ? ꯐꯔꯖ ꯊꯥꯗꯣꯛꯑꯕ꯫ ꯐꯔꯖ ꯑꯃ ꯃꯥꯏꯗꯨ ꯌꯥꯎꯗ꯭ꯔꯤꯕ, ꯀꯌꯥꯝꯗꯨ ꯃꯥꯗꯨ ꯇꯧꯔꯝꯗ꯭ꯔꯤꯕ꯫ ꯅꯪ ꯅꯃꯥꯖꯗꯨ ꯑꯣꯏꯈꯤꯗ꯭ꯔꯕ꯫ ꯑꯔꯦ, ꯅꯃꯥꯖ ꯑꯣꯏꯗ꯭ꯔꯗꯤ ꯃꯥꯏ ꯗꯨꯋꯥ ꯀꯕꯨꯜ ꯑꯣꯏꯔꯣꯏꯅ ꯍꯥꯏꯔꯒ ꯑꯣꯏꯈꯤꯗ꯭ꯔꯕ, ꯃꯃꯤꯠꯇꯩ ꯃꯄꯤ ꯇꯥꯔꯦ ꯈꯔ ꯍꯥꯏꯅ, ꯃꯃꯤꯠꯇ ꯏꯅ ꯑꯗꯨꯝ ꯉꯥꯡꯉꯤꯅ ꯃꯥꯏ ꯗꯨꯋꯥ ꯀꯕꯨꯜ ꯑꯣꯏꯈꯤꯗ꯭ꯔꯕ꯫ ꯑꯣꯏꯈꯤꯗ꯭ꯔꯣ ꯃꯌꯥꯝ ꯍꯥꯏꯔꯣ? ꯍꯂꯥꯡꯀꯦ ꯑꯜꯂꯥꯍꯅꯗꯤ ꯉꯁꯥꯏ ꯍꯥꯏꯈ꯭ꯔꯦ ꯑꯩꯅ ꯍꯥꯏꯕꯗꯣ, ꯅꯃꯥꯖꯒꯤ ꯃꯇꯦꯡꯅ ꯑꯩꯉꯣꯟꯗ ꯅꯤꯖꯧꯅ, ꯅꯪꯅ ꯅꯤꯒꯗꯕꯅꯤ꯫ ꯈꯣꯗꯥꯒꯤ ꯀꯁꯝ ꯁꯥꯕ ꯐꯤ ꯕꯣꯟ ꯊꯣꯏꯕ ꯀꯥꯟꯗ ꯐꯤ ꯂꯧꯊꯣꯛꯑꯒ ꯎꯔꯨ ꯎꯔꯨ ꯎꯪꯉꯒ ꯍꯥꯏꯗ꯭ꯔꯣ? ꯑꯗꯨꯝ ꯇꯧꯗ꯭ꯔꯥ ꯃꯦꯔꯦ ꯃꯣꯍꯇꯔꯝ ꯕꯨꯖꯨꯔꯒ ꯗꯣꯁꯇꯣ? ꯋꯥꯜꯂꯥ, ꯅꯃꯥꯖꯒꯤ ꯍꯨꯀꯨꯝ ꯂꯥꯛꯄ ꯃꯇꯝꯗ ꯁꯍꯥꯕꯥ ꯍꯔꯥꯎꯃꯟꯈꯤꯗꯅ ꯂꯤꯠꯂꯝꯕ ꯐꯨꯔꯤꯠꯁꯦ ꯂꯧꯊꯣꯛꯑꯒ ꯐꯔ ꯐꯔ ꯍꯥꯏꯔꯒ ꯆꯦꯜꯂꯛꯑꯦ꯫ ꯑꯜꯂꯥ, ꯅꯪꯅ ꯉꯁꯤꯗꯤ ꯅꯪꯉꯣꯟꯗꯒꯤ ꯅꯤꯖꯅꯉꯥꯏꯒꯤ, ꯅꯪꯉꯣꯟꯗꯒꯤ ꯃꯇꯦꯡ ꯂꯧꯅꯅꯉꯥꯏꯒꯤ ꯅꯪꯅ ꯖꯔꯤꯌꯥ ꯑꯃ ꯄꯤꯕꯤꯔꯦꯅ ꯍꯔꯥꯎꯗꯅ ꯀꯔꯤ ꯍꯥꯏꯔꯒ ꯀꯣꯏꯆꯦꯟ ꯆꯦꯜꯂꯤ꯫ ꯑꯗꯣ ꯃꯣꯏ ꯐꯪꯈꯤꯗꯕ꯭ꯔꯥ ꯅꯤꯕꯗ? ꯐꯪꯈꯤ꯫ ꯑꯩꯈꯣꯏ ꯅꯤꯕꯗ ꯀꯔꯤ ꯐꯪꯈꯤꯕ? ꯑꯩꯈꯣꯏꯅ ꯅꯤꯕꯅ ꯀꯔꯤ ꯐꯪꯗ꯭ꯔꯤꯅꯣ? ꯁꯤꯅ ꯇꯥꯛꯄꯗꯤ ꯑꯩꯒꯤ ꯅꯃꯥꯖꯁꯦ ꯑꯍꯣꯕ ꯂꯩꯔꯤꯕ꯫ ꯉꯁꯥꯏ ꯋꯥꯖꯨꯗ ꯁꯣꯏꯈ꯭ꯔꯦꯀꯣ, ꯑꯗꯨꯁꯨ ꯌꯥꯔꯔꯣꯏ꯫ ꯋꯥꯖꯨꯗ ꯆꯨꯝꯃꯛꯑꯦ, ꯐꯔꯦ, ꯑꯜꯍꯝꯗꯨꯂꯤꯜꯂꯥ꯫ ꯅꯃꯥꯖꯒꯤ ꯐꯔꯥꯏꯁꯦ ꯑꯝꯇ ꯁꯣꯏꯕ ꯌꯥꯔꯣꯏ꯫ ꯍꯛꯆꯥꯡ ꯁꯦꯡꯕ ꯍꯥꯏꯕꯁꯤ ꯇꯉꯥꯏ ꯐꯗꯅ ꯗꯔꯀꯥꯔꯅꯦꯕ꯫ ꯋꯥꯔꯧꯒꯅꯨ꯫ ꯑꯩꯈꯣꯏꯁꯦ ꯑꯉꯝꯕꯅ ꯍꯛꯆꯥꯡ ꯁꯦꯡꯕꯗ ꯑꯩꯈꯣꯏꯅ ꯂꯧꯔꯤꯕ ꯃꯨꯔꯥꯁꯤ ꯀꯔꯤꯅꯣ ꯍꯥꯏꯕ ꯀꯥꯟꯗ, ꯑꯉꯥꯡꯅ ꯋꯥꯟ ꯇꯧꯁꯤꯜꯂꯝꯕ, ꯇꯨ ꯇꯧꯁꯤꯜꯂꯝꯕ, ꯅꯠꯇ꯭ꯔꯒꯅ ꯑꯩꯒꯤ ꯋꯥꯟ ꯆꯣꯏꯁꯤꯟꯈꯤꯕ, ꯇꯨꯁꯤ ꯀꯥꯞꯁꯤꯟꯈꯤꯕꯁꯤ, ꯑꯃꯥꯡ ꯑꯁꯣꯏ ꯆꯣꯏꯁꯤꯟꯈꯤꯕꯁꯤ ꯆꯥꯝꯊꯣꯛꯈꯤꯕ, ꯅꯠꯇ꯭ꯔꯥ? ꯍꯩꯖ ꯑꯃꯗꯤ ꯅꯤꯐꯥꯁꯇꯒꯤ ꯄꯥꯛ ꯑꯣꯏꯕ, ꯖꯨꯅꯨꯕꯤꯗꯒꯤ ꯄꯥꯛ ꯑꯣꯏꯕ, ꯑꯗꯨ ꯑꯣꯏꯕ ꯇꯥꯔꯒꯗꯤ ꯑꯩ ꯍꯛꯆꯥꯡ ꯁꯦꯡꯉꯦ ꯂꯧꯈ꯭ꯔꯦ꯫ ꯅꯩ, ꯑꯗꯨꯗꯤ ꯖꯥꯍꯤꯔꯤꯅꯦꯕ꯫ ꯑꯗꯨ ꯁꯦꯡꯕ ꯈꯛꯅ ꯌꯥꯔꯣꯏꯕ꯫ ꯍꯗꯤꯁ ꯑꯩꯅ ꯊꯦꯡꯅꯩ, ꯂꯥꯏꯔꯤꯛ ꯃꯨꯇꯥꯂꯥ ꯇꯧꯕꯗ ꯊꯦꯡꯅꯖꯩ, ꯖꯤꯁꯀꯤ ꯑꯗꯨꯝꯂꯕ ꯃꯤꯑꯣꯏ ꯑꯗꯨꯒꯤ ꯍꯔꯥꯝ ꯂꯨꯀꯨꯃꯥ ꯑꯃ ꯆꯥꯈꯤꯕ, ꯀꯔꯤꯕ? ꯍꯔꯥꯝ ꯂꯨꯀꯨꯃꯥ ꯑꯃ, ꯆꯐꯣꯝ ꯑꯃ ꯆꯥꯈꯤꯕ, ꯋꯥꯜꯂꯥ, ꯂꯥꯏꯔꯤꯛꯇꯨꯗ ꯏꯔꯤ ꯀꯔꯤꯅ, ꯅꯨꯃꯤꯠ 40ꯅꯤꯒꯤ ꯏꯕꯥꯗꯠ ꯀꯕꯨꯜ ꯇꯧꯏ꯫ ꯏꯕꯥꯗꯠ ꯍꯥꯏꯁꯤ ꯀꯣꯏ ꯁꯤ ꯚꯤ ꯏꯕꯥꯗꯠ, ꯆꯥꯍꯦ ꯇꯤꯂꯥꯋꯠ ꯑꯣꯏꯒꯦꯔꯥ, ꯆꯥꯍꯦ ꯁꯂꯥꯇꯨꯜ ꯇꯁꯕꯤ ꯑꯣꯏꯒꯦꯔꯥ, ꯆꯥꯍꯦ ꯃꯇꯝ ꯃꯉꯥꯒꯤ ꯅꯃꯥꯖ ꯑꯣꯏꯒꯦꯔꯥ, ꯆꯥꯍꯦ ꯏꯁꯔꯥꯛ ꯑꯣꯏꯒꯦꯔꯥ, ꯆꯥꯍꯦ ꯑꯋꯥꯕꯤꯜ ꯑꯣꯏꯒꯦꯔꯥ, ꯆꯥꯍꯦ ꯀꯣꯏ ꯁꯤ ꯚꯤ ꯅꯃꯥꯖ ꯁꯣꯂꯣ, ꯏꯕꯥꯗꯠ ꯀꯕꯨꯜ ꯑꯣꯏꯔꯕ꯫ ꯆꯥꯍꯦ ꯁꯗꯀꯥ ꯑꯣꯏꯒꯦꯔꯥ, ꯆꯥꯍꯦ ꯀꯣꯏ ꯚꯤ ꯏꯕꯥꯗꯠ, ꯍꯖ ꯇꯧꯒꯦꯔꯥ, ꯎꯝꯔꯥ ꯂꯧꯒꯦꯔꯥ, ꯅꯨꯃꯤꯠ 40ꯅꯤꯒꯤ ꯏꯕꯥꯗꯠ ꯀꯕꯨꯜ ꯑꯣꯏꯔꯦ꯫ ꯑꯗꯨ ꯁꯤ ꯈꯟꯊꯕ꯭ꯔꯕ ꯑꯩꯅ? ꯑꯔꯦ, ꯑꯜꯂꯥꯍꯅꯗꯤ ꯍꯥꯏꯔꯤ, ꯅꯃꯥꯖ ꯑꯃꯗꯤ ꯁꯕꯔꯒꯤ ꯃꯇꯦꯡꯅ ꯅꯪꯅ ꯅꯤꯡꯅꯤꯡꯕ ꯑꯩꯉꯣꯟꯗ ꯅꯤꯖꯔꯣ, ꯑꯩ ꯄꯤꯔꯒꯦ ꯕꯟꯗꯥ ꯍꯥꯏꯔꯤ꯫ ꯑꯩꯅ ꯅꯤꯕꯗ ꯄꯤꯗ꯭ꯔꯤꯁꯤ ꯀꯔꯤꯗ ꯁꯣꯏꯔꯝꯃꯣꯅ ꯅꯪ ꯑꯩ ꯈꯟꯗꯔꯕ? ꯈꯟꯗꯕ꯭ꯔꯥꯅꯦ? ꯍꯤꯁ ꯏꯕꯨꯡꯉꯣ, ꯅꯪꯕꯨ ꯑꯩꯅ ꯇ꯭ꯌꯨꯁꯟ ꯇꯧꯍꯜꯂꯤꯁꯤ, ꯑꯣꯖꯥ ꯅꯣꯔꯦꯜꯗ ꯅꯪꯕꯨ ꯑꯩꯅ ꯆꯠꯂꯒ ꯇꯧꯍꯜꯂꯤꯁꯤ, ꯑꯣꯖꯥ ꯈꯣꯡꯖꯥꯎꯗ ꯅꯪꯕꯨ ꯑꯩꯅ ꯆꯠꯂꯒ ꯇꯧꯍꯜꯂꯤꯁꯤ, ꯑꯣꯖꯥ ꯑꯟꯋꯥꯔꯗ ꯑꯩꯅ ꯅꯪꯕꯨ ꯆꯠꯂꯒ ꯇꯧꯍꯜꯂꯤꯁꯤ, ꯅꯪꯁꯦ ꯑꯁꯣꯏꯕ ꯑꯃꯗꯤ ꯂꯩꯔ ꯃꯥꯅꯦꯗ, ꯅꯪ ꯄꯨꯛꯅꯤꯡ ꯆꯪꯗ ꯃꯥꯅꯦꯗ, ꯅꯠꯇ꯭ꯔꯒ ꯃꯥꯅ ꯍꯥꯏꯕꯗ ꯅꯪ ꯚꯥꯞ ꯇꯥꯗ꯭ꯔ ꯃꯥꯅ, ꯑꯗꯨ ꯑꯣꯏꯕ ꯇꯥꯔꯗꯤ ꯑꯗꯨ ꯑꯣꯖꯥꯗꯨꯗ ꯆꯠꯂꯣꯅ ꯊꯥꯕ ꯉꯝꯃꯦꯕ꯫ ꯐꯖꯅ ꯇꯥꯛꯇꯦ ꯍꯥꯏꯁꯦ, ꯑꯗꯨꯗꯨ ꯅꯤꯡꯊꯤꯅ ꯇꯥꯛꯇꯦꯗ, ꯕꯕꯥ, ꯚꯥꯞ ꯇꯥꯅ ꯇꯥꯛꯇꯦꯗ, ꯀꯩꯅꯣ ꯈꯪꯗꯦ, ꯃꯑꯣꯡꯁꯤ ꯏꯁꯦꯡ ꯁꯦꯡꯗꯦ, ꯑꯇꯣꯞꯄ ꯑꯝꯗ ꯆꯠꯀꯦ ꯍꯥꯏꯌꯦꯅ ꯍꯦꯛꯇ ꯑꯣꯖꯥꯗꯤ ꯍꯣꯡꯕ ꯉꯝꯃꯦꯕ ꯁ꯭ꯀꯨꯜꯒꯤꯗꯤ, ꯅꯠꯇ꯭ꯔꯥ? ꯑꯗꯨꯗ ꯊꯥꯕ ꯉꯝꯃꯦꯕ꯫ ꯂꯦꯀꯤꯟ ꯉꯁꯤ ꯑꯩꯈꯣꯏꯒꯤ ꯏꯄꯥ ꯑꯝꯇꯅ, ꯏꯃꯥ ꯑꯝꯇꯅ, ꯏꯃꯥ ꯑꯝꯇꯅ, ꯏꯆꯦ ꯑꯝꯇꯅ, ꯏꯆꯜ ꯑꯝꯇꯅ, ꯏꯌꯥꯝꯕ ꯑꯝꯇꯅ, ꯍꯥꯏ ꯅꯪꯒꯤ ꯅꯍꯥꯟꯗꯩ ꯅꯤꯔꯛꯏꯁꯤ, ꯍꯥꯏ ꯅꯪꯅ ꯅꯍꯥꯟꯗꯩ ꯀꯞꯄꯒ, ꯌꯥ ꯑꯜꯂꯥ, ꯃꯦꯇ꯭ꯔꯤꯛꯇ ꯁꯕꯖꯦꯛ ꯃꯉꯥꯁꯤ ꯂꯦꯇꯔ ꯆꯠꯍꯟꯕꯤꯌꯣꯅ ꯅꯪꯅ ꯅꯤꯕꯗꯤ ꯅꯍꯥꯟꯗꯩ ꯅꯃꯥꯖ ꯊꯥꯗꯕꯗ ꯅꯤꯔꯛꯏꯅꯤ꯫ ꯁꯣꯏꯔꯦꯅꯦ ꯅꯪꯒꯤꯁꯤ꯫ ꯀꯔꯤꯅꯣꯅꯦ? ꯊꯥꯔ ꯄꯣꯖꯤꯁꯟꯗ ꯌꯥꯎꯔꯛꯏꯁꯤꯕꯨ, ꯊꯥꯔ ꯗꯤꯕꯤꯖꯟꯗ ꯌꯥꯎꯔꯛꯏꯁꯤꯕꯨ, ꯅꯪꯒꯤꯁꯤꯕꯨ, ꯍꯩ ꯅꯪꯒꯤ ꯅꯃꯥꯖꯇꯨ ꯁꯣꯏꯗꯅ ꯀꯔꯤ ꯁꯣꯜꯂꯤꯗꯨ ꯁꯣꯏꯔ ꯃꯥꯅꯦ, ꯋꯥꯖꯤꯕꯇ ꯁꯣꯏꯔꯤꯕ꯭ꯔꯥ, ꯐꯔꯖꯇ ꯁꯣꯏꯔꯤꯕ꯭ꯔꯥ, ꯅꯠꯇ꯭ꯔꯒꯅ ꯅꯪꯁꯦ ꯀꯔꯤꯗ ꯁꯣꯏꯔꯤꯃꯣ? ꯍꯩ ꯅꯪꯗꯨ ꯃꯧꯂꯥꯅꯥꯗꯨꯗ ꯆꯠꯂꯣ, ꯑꯝꯇ ꯅꯪꯒꯤ ꯅꯃꯥꯖꯇꯨ ꯆꯦꯛ ꯇꯧꯍꯜꯂꯨ ꯀꯥꯏꯅ ꯌꯥꯎꯈꯤꯕꯁꯤ ꯌꯥꯎꯔꯕ꯭ꯔꯥ ꯑꯩꯈꯣꯏ ꯃꯅꯨꯡꯗ? ꯑꯩꯅ ꯅꯤꯡꯉꯤꯁꯤ ꯊꯨꯡꯍꯟꯕꯤꯌꯨꯅ ꯆꯍꯤ 7-8ꯗꯩ ꯅꯤꯔꯛꯏ꯫ ꯀꯔꯤꯗ ꯁꯣꯏꯔꯤꯃꯣ ꯀꯔꯥꯏꯅꯣ ꯅꯣꯡꯃ ꯈꯟꯊꯈ꯭ꯔꯕ꯭ꯔꯥꯅꯦ? ꯏꯃꯥꯝ ꯁꯥꯍꯕ, ꯃꯧꯂꯥꯅꯥ ꯁꯥꯍꯕ, ꯃꯨꯐꯇꯤ ꯁꯥꯍꯕ, ꯑꯩꯒꯤ ꯅꯃꯥꯖꯁꯦ ꯑꯝꯇ ꯇꯥꯕꯤꯌꯨ, ꯋꯨꯖꯨꯗꯒꯤ ꯑꯝꯇ ꯌꯦꯡꯕꯤꯌꯨꯅ ꯇꯧꯈ꯭ꯔꯕ꯭ꯔꯥꯅꯦ? ꯋꯥꯜꯂꯥ, ꯁꯍꯥꯕꯤꯗꯦ, ꯁꯍꯥꯕꯤ ꯑꯃꯅ ꯁꯍꯥꯕꯤ ꯑꯃꯒꯤ ꯃꯃꯥꯡꯗ ꯋꯨꯖꯨ ꯇꯧꯔꯒ ꯇꯧꯔꯝꯃꯦ, ꯇꯝꯃꯝꯃꯦꯕ꯫ ꯁꯍꯥꯕꯤꯅ ꯇꯥꯛꯑꯦꯕ, "ꯑꯩꯅ ꯑꯜꯂꯥꯍꯒꯤ ꯔꯁꯨꯜꯗꯒꯤ ꯃꯑꯣꯡ ꯑꯁꯨꯝꯅ ꯋꯖꯨ ꯇꯧꯔꯝꯕꯁꯦ ꯑꯩꯅ ꯎꯍꯧꯋꯦꯅ" ꯋꯖꯨ ꯇꯧꯔꯒ ꯇꯥꯛꯑꯦꯕ꯫ ꯉꯁꯤꯒꯤ ꯃꯦꯁꯥꯞꯇꯤ ꯍꯛꯆꯥꯡ ꯁꯦꯡꯕ, ꯐꯤ ꯁꯦꯡꯕ ꯈꯔ ꯇꯥꯛꯑꯦꯕ꯫ ꯅꯠꯇ꯭ꯔꯒꯅ ꯑꯍꯥꯟꯕꯗ ꯃꯥꯏ ꯇꯥꯕ, ꯑꯅꯤꯁꯨꯕꯗ ꯈꯨꯠ ꯑꯅꯤꯃꯛ ꯈꯨꯅꯤꯡ ꯃꯊꯛ ꯍꯥꯝꯕ ꯍꯥꯏꯁꯤ, ꯁꯤ ꯇꯥꯛꯑꯦꯕ꯫ ꯂꯦꯀꯤꯟ ꯇꯧꯔꯒ ꯃꯔꯝ ꯆꯥꯅ ꯗꯨꯋꯥ ꯇꯧꯕꯒ ꯂꯣꯏꯅꯅ ꯋꯖꯨꯒꯤ ꯅꯤꯌꯠ, ꯋꯖꯨꯒꯤ ꯗꯨꯋꯥ, ꯅꯠꯇ꯭ꯔꯒꯅ ꯁꯨꯟꯅꯠꯁꯤꯡ ꯍꯥꯏꯔꯤꯕ ꯃꯑꯣꯡꯁꯤꯡꯗꯣ ꯑꯗꯨꯗ ꯇꯥꯛꯄꯤꯕꯗꯤ ꯉꯁꯤꯒꯤ ꯃꯤꯁꯥꯞꯇꯁꯨ ꯃꯁꯤꯡꯁꯤ ꯏꯌꯥꯝ ꯌꯥꯝꯗꯕ꯭ꯔꯅ ꯈꯜꯂꯦ꯫ ꯂꯥꯟꯒꯗ꯭ꯔꯥ ꯑꯩ ꯋꯥꯐꯝꯁꯦ? ꯋꯜꯂꯥ ꯅꯃꯥꯖꯁꯤ ꯇꯝꯅꯉꯥꯏꯅꯦ꯫ ꯇꯝꯗꯕꯤꯗ ꯈꯜꯂꯨꯅꯨ꯫ ꯁꯤꯌꯥ, ꯒꯣꯜ ꯆꯟꯅꯉꯥꯏꯒꯤꯗꯤ ꯁꯤꯌꯥ ꯏꯃꯥ, ꯀꯔꯤꯅꯣ ꯃꯇꯨꯝ ꯃꯇꯨꯝ ꯊꯝꯃꯗꯅ ꯃꯗꯨ ꯂꯩꯗꯅ ꯁꯤ ꯀꯗꯧꯗꯅ ꯒꯣꯜ ꯆꯟꯕ ꯍꯩꯅꯉꯥꯏꯅꯦꯅ, ꯇꯦꯛꯅꯤꯛ ꯂꯩꯅꯉꯥꯏꯅꯦꯗꯅ, ꯏꯁ ꯃꯤꯒꯤ ꯇꯝꯃꯤꯃꯤ, ꯈꯣꯈꯣꯒꯤ ꯇꯝꯃꯤꯃꯤ, ꯀꯕꯥꯗꯤꯒꯤ ꯇꯝꯃꯤꯃꯤ, ꯇꯝꯗ꯭ꯔꯣ? ꯒꯣꯜ ꯃꯆꯥ ꯑꯃ, ꯐꯥꯏꯅꯦꯜ ꯃꯆꯥ ꯑꯃ ꯂꯧꯅꯉꯥꯏꯅꯤꯅ, ꯏꯁ, ꯀꯔꯤ ꯊꯥ ꯀꯌꯥꯗꯒꯤ ꯑꯣꯖꯥ ꯀꯧꯔꯒ, ꯅꯣꯏ ꯐꯤꯜ ꯃꯌꯥ ꯍꯣꯏꯗ ꯅꯣꯏ ꯈꯪꯗꯕꯅꯅꯤ, ꯑꯩꯈꯣꯏꯗꯤ ꯐꯤꯜ ꯃꯌꯥꯅꯤ ꯃꯌꯥꯝ ꯎꯔꯦ꯫ ꯏꯁ, ꯇꯝꯕꯤꯔꯤꯅꯤ꯫ ꯂꯝꯖꯦꯟꯒꯤꯕꯨ ꯇꯝꯃꯤꯗ, ꯈꯣꯡꯀꯥꯞ ꯑꯅꯤ ꯊꯥꯔ ꯁꯨꯝ ꯆꯦꯟꯒꯗꯕꯗꯨꯕ꯫ ꯑꯗꯨꯒꯤꯕꯨ ꯇꯝꯕꯤꯗ꯫ ꯏꯃꯩꯃ ꯑꯝꯗ ꯍꯦꯟꯒꯗꯕ ꯑꯣꯏꯇꯥꯔꯗꯤ, ꯑꯩ ꯏꯌꯥꯝꯕꯗꯨ ꯂꯝꯖꯦꯟꯒꯤ ꯃꯥꯁꯇꯔꯅꯤ, ꯑꯗꯨ ꯅꯣꯏ ꯈꯪꯉꯤꯗꯅ꯫ ꯍꯥ? ꯑꯗꯨ ꯈꯣꯡꯀꯥꯞ ꯂꯥꯎꯅ ꯊꯥꯔꯗꯤ ꯁꯤꯒꯤ ꯀꯔꯤꯁꯤ ꯄ꯭ꯔꯦꯛꯇꯤꯁꯁꯤ ꯇꯧꯒꯗ꯭ꯔꯥ ꯇꯧꯍꯜꯂꯤꯅꯤ꯫ ꯌꯦꯡꯉꯨ, ꯗꯨꯅꯤꯌꯥꯒꯤ ꯍꯔ ꯑꯦꯛ ꯆꯤꯖ ꯂꯣꯏꯅ ꯇꯝꯃꯤ꯫ ꯅꯃꯥꯖ ꯇꯝꯗꯦ꯫ ꯍꯂꯥꯡꯀꯦ ꯅꯃꯥꯖꯁꯤ ꯃꯣꯃꯤꯟꯒꯤ ꯑꯣꯏꯅ ꯑꯜꯂꯥꯍꯗꯒꯤ ꯂꯧꯅꯉꯥꯏꯒꯤ ꯑꯆꯧꯕ ꯈꯨꯠꯂꯥꯏ ꯑꯃꯅꯤ꯫ ꯑꯜꯂꯥꯍꯕꯨ ꯊꯦꯡꯅꯅꯉꯥꯏꯒꯤ ꯑꯆꯧꯕ ꯈꯨꯠꯂꯥꯏ ꯑꯃꯅꯤ꯫ ꯑꯜꯂꯥꯍꯒ ꯅꯛꯁꯤꯟꯅꯅꯉꯥꯏꯒꯤꯗꯃꯛꯇ ꯑꯆꯧꯕ ꯖꯔꯤꯌꯥ ꯑꯃꯅꯤ꯫ ꯑꯜꯂꯥꯍꯒꯤ ꯑꯀꯟꯕ ꯊꯃꯣꯏꯁꯦ, ꯀꯟꯈꯠꯈ꯭ꯔꯕ ꯊꯃꯣꯏꯁꯦ ꯊꯣꯠꯊꯅꯅꯉꯥꯏꯒꯤ, ꯊꯣꯠꯍꯟꯅꯅꯉꯥꯏꯒꯤ ꯑꯆꯧꯕ ꯏꯕꯥꯗꯠ ꯑꯃꯅꯤ꯫ ꯑꯜꯂꯥꯍꯗꯒꯤ ꯂꯧꯅꯅꯉꯥꯏꯒꯤ ꯖꯔꯤꯌꯥ ꯑꯆꯧꯕ ꯑꯃꯅꯤ꯫ ꯑꯜꯂꯥꯍꯒꯤ ꯔꯍꯃꯠꯀꯤ ꯃꯤꯠꯌꯦꯡ ꯌꯦꯡꯅꯅꯉꯥꯏꯒꯤ ꯑꯆꯧꯕ ꯏꯕꯥꯗꯠ ꯑꯃꯅꯦꯕ ꯅꯃꯥꯖꯁꯤ꯫ ꯂꯦꯀꯤꯟ ꯁꯤꯅ ꯇꯝꯗꯕꯤꯗ ꯖꯨꯃꯥꯒꯤ ꯑꯖꯥꯟ ꯂꯥꯎꯈ꯭ꯔꯦꯅ, ꯑꯜꯂꯥꯍꯨ ꯑꯛꯕꯔ ꯍꯥꯏꯈ꯭ꯔꯦꯗꯅ, ꯀꯔꯤ ꯏꯔꯨꯕ ꯏꯔꯨꯗꯕ, ꯆꯨꯝꯃꯤꯕ꯭ꯔꯥ ꯆꯨꯝꯗꯕ꯭ꯔꯥ, ꯈꯣꯡꯂꯨ ꯍꯥꯡꯉꯒ ꯖꯨꯃꯥ ꯅꯨꯃꯤꯠ ꯏꯔꯨꯕ ꯁꯨꯟꯅꯠꯅꯦ ꯍꯥꯏꯗꯅ ꯀꯔꯤ ꯈꯣꯡꯂꯨ ꯍꯥꯜꯂꯒ ꯀꯔꯤ ꯏꯁꯄꯣꯄꯦꯜ ꯑꯃ ꯁꯦꯠꯂꯒ ꯈꯨꯗꯩ ꯃꯆꯦꯠ, ꯑꯩꯈꯣꯏꯒꯤ ꯔꯨꯃꯥꯟ ꯃꯆꯦꯠ ꯑꯃ, ꯇꯥꯋꯦꯜ ꯃꯆꯦꯠ ꯑꯃ ꯁꯦꯠꯆꯤꯜꯂꯅꯤ, ꯑꯗꯨꯒ ꯖꯣꯔ ꯖꯣꯔ ꯍꯩꯊꯔꯅꯤ꯫ ꯏꯃꯩꯃ, ꯏꯃꯥꯝ ꯈꯨꯇꯕꯥ ꯍꯥꯏꯈ꯭ꯔꯦ, ꯑꯖꯥꯟ ꯍꯥꯏꯈ꯭ꯔꯦꯅ ꯄꯥꯏꯟ ꯆꯦꯟꯁꯤꯜꯂꯛꯑꯅꯤ, ꯑꯗꯨꯒ ꯑꯜꯂꯥꯍꯨ ꯑꯛꯕꯔ ꯍꯥꯏꯅ ꯇꯥꯡꯈ꯭ꯔꯅꯤ, ꯑꯗꯨꯗꯨꯒ ꯅꯃꯥꯖ ꯔꯀꯥꯠ ꯑꯅꯤ ꯐꯠ ꯂꯥꯎ ꯆꯦꯟꯈ꯭ꯔꯅꯤ꯫ ꯑꯗꯨꯗꯨꯒ ꯀꯔꯤ, ꯏꯃꯥꯝꯅ ꯅꯥꯟꯊꯕꯗꯨꯗ ꯒꯦꯠ ꯑꯁꯦ ꯀ꯭ꯔꯤꯛ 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 ꯏꯟꯅꯔꯒ ꯐꯔꯠ ꯑꯅꯤꯁꯤ ꯂꯣꯏ ꯆꯦꯟꯈ꯭ꯔꯦ꯫ ꯇꯨꯒꯤ ꯅꯨꯄꯥꯗꯨꯅ ꯇꯧꯔ ꯗꯨꯋꯥꯗꯨꯕꯨ ꯑꯜꯂꯥꯍꯅ ꯍꯦꯛꯇ ꯊꯥꯗꯔꯛꯑꯗ꯭ꯔꯥꯅ? ꯁꯤ ꯅꯠꯇ꯭ꯔꯣ ꯑꯩꯈꯣꯏꯅ ꯇꯧꯔꯤꯁꯤ? ꯂꯥꯟꯕ꯭ꯔꯣ ꯃꯌꯥꯝ ꯑꯝꯇ ꯍꯥꯏꯌꯣ ꯃꯤ꯫ ꯅꯃꯥꯖꯁꯤ ꯇꯝꯅꯉꯥꯏꯅꯤꯅ ꯑꯩꯈꯣꯏꯗꯤ ꯈꯟꯗ꯭ꯔꯦꯕ꯫ ꯍꯂꯥꯟꯀꯦ ꯑꯜꯂꯥꯍꯒꯤ ꯅꯕꯤ ꯑꯂꯩꯍꯤ ꯁꯂꯥꯇꯨ ꯋꯁꯂꯥꯝꯒꯤ ꯖꯃꯥꯅꯗ ꯁꯍꯥꯕꯤ ꯑꯃ ꯅꯃꯥꯖ ꯁꯣꯜꯂꯦ꯫ ꯑꯜꯂꯥꯍꯒꯤ ꯅꯕꯤꯅ ꯃꯁꯖꯤꯗ ꯅꯕꯋꯤꯗ ꯐꯝꯃꯤꯉꯩꯗ ꯅꯨꯄꯥꯗꯨ ꯅꯃꯥꯖ ꯁꯣꯜꯂꯒ ꯊꯣꯛꯑꯦ꯫ ꯑꯗ ꯑꯜꯂꯥꯍꯒꯤ ꯅꯕꯤ ꯑꯂꯩꯍꯤ ꯁꯂꯥꯇꯨ ꯋꯁꯂꯥꯝꯅ ꯀꯔꯤꯅ ꯍꯥꯏꯔꯤ? "ꯅꯪ ꯅꯃꯥꯖ ꯁꯣꯟꯗ꯭ꯔꯤ, ꯅꯃꯥꯖꯇꯨ ꯁꯣꯜꯂꯨ ꯆꯧ" ꯁꯤꯅꯤ ꯍꯥꯏꯁꯦ꯫ ꯁꯍꯥꯕꯤꯗꯨ ꯑꯃꯨꯛꯀ ꯆꯪꯈ꯭ꯔꯦ꯫ ꯑꯗꯨꯗꯨꯒ ꯑꯃꯨꯛꯀ ꯅꯃꯥꯖꯗꯨ ꯁꯣꯜꯂꯦ, ꯑꯗꯨꯒ ꯑꯃꯨꯛ ꯊꯣꯛꯑꯦ꯫ ꯑꯗꯨꯁꯨ ꯑꯜꯂꯥꯍꯒꯤ ꯅꯕꯤ ꯀꯔꯤꯅ ꯍꯥꯏꯕ? "ꯅꯪꯅ ꯅꯃꯥꯖ ꯁꯣꯟꯗ꯭ꯔꯤ, ꯅꯃꯥꯖꯗꯨ ꯁꯣꯜꯂꯨ ꯆꯧ" ꯁꯤꯅꯤ ꯍꯥꯏꯁꯦ꯫ ꯑꯃꯨꯛꯀ ꯆꯪꯁꯤꯟꯈ꯭ꯔꯦ꯫ ꯅꯨꯄꯥꯗꯨ ꯃꯔꯣꯟ ꯊꯣꯛꯍꯟꯗꯦ ꯁꯍꯥꯕꯤꯗꯨ꯫ ꯑꯗꯨꯒ ꯅꯃꯥꯖ ꯁꯣꯜꯂꯨꯔꯦ꯫ ꯑꯃꯨꯛꯀ ꯊꯣꯛꯑꯦ, ꯑꯃꯨꯛꯀ ꯊꯥꯖꯤꯜꯂꯤꯅꯤ꯫ ꯃꯔꯤꯔꯛ ꯁꯨꯀꯥꯟꯗ ꯀꯔꯤꯅ, "ꯑꯜꯂꯥꯍꯒꯤ ꯅꯕꯤ, ꯑꯩ ꯁꯤꯗꯩ ꯍꯦꯟꯅ ꯅꯃꯥꯖ ꯁꯣꯟꯕ ꯑꯩ ꯉꯝꯗꯦ, ꯁꯤꯗꯩ ꯍꯦꯟꯅ ꯑꯩ ꯐꯖꯅ ꯅꯃꯥꯖ ꯁꯣꯟꯕ ꯉꯝꯗꯦ" ꯁꯤꯅꯤ ꯍꯥꯏꯁꯦ꯫ ꯚꯥꯞ ꯇꯥꯕ꯭ꯔꯣ? ꯍꯂꯥꯟꯀꯦ ꯑꯍꯨꯝꯂꯛ ꯁꯣꯟꯈ꯭ꯔꯕꯅꯤ꯫ ꯁꯍꯥꯕꯤ ꯀꯍꯥ, ꯑꯩ ꯀꯍꯥ꯫ ꯑꯩꯒ ꯁꯍꯥꯕꯤꯒ ꯄꯥꯕ ꯌꯥꯕ꯭ꯔꯣ? ꯍꯂꯥꯟꯀꯦ ꯁꯍꯥꯕꯤꯒꯤ ꯃꯇꯥꯡꯗꯗꯤ ꯑꯜꯂꯥꯍꯒꯤ ꯔꯁꯨꯜꯅ ꯀꯔꯤꯅ ꯍꯥꯏꯔꯤꯕ? "ꯑꯁꯍꯥꯕꯤ ꯀꯟꯅꯨꯖꯨꯝ"꯫ ꯑꯩꯒꯤ ꯁꯍꯥꯕ ꯁꯤꯇꯥꯔꯣꯡ ꯀꯤ ꯃꯥꯅꯤꯟꯗꯅꯤ, ꯊꯋꯥꯟꯃꯤꯆꯥꯛꯀꯤ ꯄꯥꯡꯈꯛꯅꯤ꯫ ꯑꯩꯒꯤ ꯁꯍꯥꯕꯁꯤ ꯀꯔꯤꯕ? ꯊꯋꯥꯟꯃꯤꯆꯥꯛꯀꯤ ꯄꯥꯡꯈꯛꯅꯤ꯫ "ꯑꯁꯍꯥꯕꯤ ꯀꯟꯅꯨꯖꯨꯝ, ꯐꯕꯤ ꯑꯩꯌꯤꯍꯤꯝ ꯏꯛꯇꯗꯩꯇꯨꯝ ꯋ ꯏꯍꯇꯗꯩꯇꯨꯝ"꯫ ꯑꯩꯒꯤ ꯁꯍꯥꯕꯤꯁꯦ ꯃꯁꯤꯒꯤ ꯃꯅꯨꯡꯗꯒꯤ ꯅꯈꯣꯏꯅ ꯑꯄꯥꯝꯕ ꯁꯍꯥꯕꯤ ꯑꯃꯒꯤ ꯈꯣꯡꯒꯨꯜ ꯂꯤꯗꯨꯅ ꯅꯈꯣꯏꯅ ꯆꯠꯄ ꯇꯥꯔꯕꯗꯤ ꯅꯈꯣꯏ ꯂꯝꯊꯨꯡꯐꯝ ꯌꯧꯔꯅꯤ ꯍꯥꯏꯕꯁꯦ ꯀꯅꯥꯅ ꯍꯥꯏꯔꯝꯃꯤ? ꯖꯅꯥꯕꯦ ꯑꯥꯀꯥ, ꯇꯥꯖꯤꯗꯥꯔꯦ ꯃꯗꯤꯅꯥ, ꯑꯍꯃꯗꯦ ꯃꯨꯁꯇꯐꯥ, ꯃꯨꯍꯝꯃꯗꯦ ꯃꯨꯁꯇꯐꯥ ꯁꯜꯂꯜꯂꯥꯍꯨ ꯑꯂꯩꯍꯤ ꯋꯁꯜꯂꯝꯅ ꯍꯥꯏꯔꯝꯃꯤ꯫ ꯑꯗꯨꯒꯤ ꯁꯍꯥꯕꯤꯗꯨ ꯀꯔꯤꯅ ꯍꯥꯏꯕ? ꯑꯜꯂꯥꯍꯒꯤ ꯔꯁꯨꯜꯅ, "ꯅꯪꯅ ꯅꯃꯥꯖꯗꯤ ꯁꯣꯜꯂ ꯂꯥꯛꯏꯗꯣ, ꯅꯪꯒꯤ ꯅꯃꯥꯖꯇꯨ ꯑꯣꯏꯗ꯭ꯔꯤꯕ, ꯍꯜꯂꯧ ꯁꯣꯜꯂꯨ ꯆꯣ"꯫ ꯕꯥꯔ ꯕꯥꯔ ꯊꯥꯔꯤꯕ ꯃꯇꯂꯕ, ꯅꯪꯅ ꯁꯣꯜꯂꯤꯕ ꯅꯃꯥꯖꯗꯣ ꯖꯦꯁꯦ ꯅꯃꯥꯖꯒꯤ ꯅꯃꯥꯖꯤ ꯑꯃꯅ, ꯃꯨꯁꯜꯂꯤ ꯑꯃꯅ ꯁꯣꯟꯒꯗꯕ ꯃꯑꯣꯡ ꯃꯇꯧꯗꯣ, ꯑꯔꯀꯥꯟꯗꯣ, ꯁꯨꯟꯅꯠꯁꯤꯡꯗꯣ, ꯅꯃꯥꯖꯒꯤ ꯅꯤꯌꯣꯝꯗꯣ ꯑꯗꯨ ꯃꯄꯨꯡ ꯐꯥꯅ ꯄꯥꯡꯊꯣꯛꯇ꯭ꯔꯦꯕ꯫ ꯑꯗꯨꯅ ꯀꯨꯕꯨꯜ ꯇꯧꯔꯔꯣꯏꯕ꯫ ꯑꯗꯨꯅ ꯅꯪ ꯀꯔꯤ ꯆꯪꯁꯜꯂꯣ, ꯑꯗꯨꯒ ꯍꯜꯂꯒ ꯁꯣꯜꯂꯨ ꯆꯧꯁꯤꯅꯦꯕ꯫ ꯑꯗꯣ ꯑꯜꯂꯥꯍꯒꯤ ꯅꯕꯤꯅ ꯅꯃꯥꯖ ꯁꯣꯜꯂ ꯇꯥꯛꯄꯤꯔꯤ, ꯁꯨꯃꯥꯏꯅ ꯁꯣꯟꯒꯗꯕꯅꯤ꯫ ꯃꯑꯣꯡ ꯑꯗꯨꯝꯅ ꯅꯃꯥꯖ ꯁꯣꯜꯂꯨ꯫ ꯑꯩꯅ ꯑꯜꯂꯥꯍꯁꯦ ꯎꯔꯤꯕꯅꯤ, ꯑꯜꯂꯥꯍꯁꯤ ꯃꯥꯡꯗ ꯂꯩꯌꯦꯅ ꯈꯜꯂꯒ ꯁꯣꯜꯂꯨ꯫ ومن لم يره, ꯀꯔꯤꯒꯨꯝꯕ ꯅꯪꯅ ꯃꯁꯤ ꯐꯥꯎꯕꯒꯤ ꯆꯥꯡꯗ ꯍꯟꯊꯕ ꯉꯝꯗ꯭ꯔꯦ, ꯎꯕ ꯉꯝꯕꯒꯤ ꯁꯛꯇꯤꯁꯤ ꯂꯩꯇ꯭ꯔꯦ ꯅꯪꯒꯤ ꯊꯃꯣꯏꯗ, ꯑꯗꯨ ꯑꯣꯏ ꯇꯥꯔꯗꯤ ꯑꯜꯂꯥꯍꯅ ꯑꯩꯕꯨꯗꯤ ꯎꯔꯤꯕꯅꯤꯀꯣ, ꯑꯩꯒꯤ ꯑꯃꯜꯁꯦ ꯍꯥꯏꯅ ꯈꯜꯂꯒ ꯊꯃꯣꯏꯁꯦ ꯑꯜꯂꯥꯍꯔꯣꯝꯗ ꯑꯣꯟꯁꯤꯜꯂꯒ ꯁꯣꯜꯂꯣꯅ ꯍꯥꯏ꯫ ꯑꯩꯈꯣꯏ ꯁꯨꯝ ꯅꯃꯥꯖ ꯁꯣꯟꯕ꯭ꯔꯥꯅꯦ? ꯑꯩꯈꯣꯏꯒꯤꯗꯤ ꯃꯁꯤ ꯐꯥꯒꯤꯗꯤ ꯇꯥꯔꯦ, ꯑꯂꯤꯝ ꯈꯨꯂꯤꯝꯃꯛꯅ ꯃꯤꯝꯕꯔꯗꯩ ꯑꯗꯨꯝ ꯂꯥꯎꯏ꯫ ꯔꯦꯀꯥꯠ ꯑꯃ ꯋꯥꯠꯂꯦ, ꯀꯔꯝꯍꯥꯏꯅ ꯅꯪꯗꯤ ꯈꯪꯉꯤꯕ ꯍꯥꯏ ꯀꯥꯟꯗ, ꯅꯨꯡꯇꯤ ꯈꯨꯗꯤꯡꯒꯤ ꯔꯦꯀꯥꯠ ꯃꯔꯤꯁꯤꯗ ꯑꯩꯒꯤ ꯍꯤꯁꯥꯕ ꯑꯣꯏꯕꯗꯤ ꯉꯁꯤ ꯂꯣꯏꯗ꯭ꯔꯤ, ꯇꯪꯈꯥꯏ ꯈꯤꯖꯤꯛꯇ ꯍꯦꯜꯂꯛꯏ, ꯑꯗꯨꯅ ꯈꯪꯉꯤ, ꯔꯦꯀꯥꯠ ꯑꯃ ꯋꯥꯠꯂꯤ ꯍꯥꯏꯕꯒꯤ ꯐꯤꯕꯝꯗꯨꯅꯤ꯫ ꯑꯗꯨꯒ ꯃꯃꯤꯠꯇꯩ ꯃꯄꯤ ꯇꯥꯔꯗꯤ ꯅꯃꯥꯖꯤꯗꯨꯅ ꯇꯧꯕ ꯗꯨꯋꯥꯗꯨ ꯑꯜꯂꯥꯍꯅ ꯀꯕꯨꯜ ꯇꯧꯈꯤꯗ꯭ꯔꯕ꯫ ꯑꯗꯨ ꯉꯁꯥꯏꯒꯤ ꯄꯣꯠꯁꯤ ꯑꯃꯔꯣꯝ ꯆꯠꯇꯦ꯫ ꯍꯛꯆꯥꯡ ꯁꯦꯡꯕ ꯍꯥꯏꯕꯁꯦ ꯐꯔꯖꯅꯦ, ꯅꯠꯇ꯭ꯔꯣ? ꯑꯗꯨ ꯉꯁꯥꯏꯒꯤ ꯍꯔꯥꯝꯗ ꯆꯥꯁꯤꯜꯂꯦ, ꯂꯂꯣꯟꯕꯤ ꯑꯃꯈꯣꯏꯗ ꯂꯨꯄꯥ 10,000, 10, 10, 10 ꯄꯤꯕꯗ ꯂꯨꯄꯥ 10, 10,000ꯗꯨꯅ 500, 500 ꯍꯣꯔꯦꯟ ꯅꯨꯡꯗꯥꯡ ꯋꯥꯏꯔꯝ ꯄꯤꯔꯛꯀꯗꯕꯅꯦꯗꯅ ꯊꯥꯗꯣꯛꯎꯔꯦ꯫ ꯑꯩꯅ ꯁꯣꯝꯗ ꯀꯣꯏ ꯁꯥꯡ ꯈꯥꯏ, ꯀꯨꯔꯇꯥ ꯂꯤꯠꯁꯤꯜꯂꯦ, ꯑꯗꯨꯗꯨꯒ ꯏꯝꯐꯥꯜꯗ ꯀꯔꯤ ꯅꯠꯇ꯭ꯔ ꯊꯧꯕꯥꯜꯗ ꯂꯂꯣꯟꯕꯤꯁꯤꯡꯗ ꯑꯩꯅ ꯆꯠꯂꯒ ꯊꯤꯟꯗꯣꯛꯎꯔꯦ, ꯂꯨꯄꯥ 10,000, 10, ꯃꯤ 10ꯗ ꯄꯤꯊꯣꯛꯎꯔꯦ, ꯂꯥꯈ 5, 10, 50, ꯂꯨꯄꯥ 5,000ꯗꯨꯅ ꯐꯪꯉꯛꯄꯗꯨꯅ ꯆꯦꯡ ꯕꯦꯈꯥꯏ ꯑꯃꯁꯨ ꯋꯥꯠꯂꯛꯑꯦ, ꯉꯥ ꯑꯁꯥꯡꯕꯁꯨ ꯌꯥꯝꯅ ꯆꯪꯁꯤꯜꯂꯛꯑꯦ, ꯑꯗꯨꯗꯨꯒ ꯀꯔꯤ ꯑꯥꯏꯇꯦꯝ ꯑꯍꯨꯝ ꯃꯔꯤ ꯑꯃꯁꯨ ꯄꯨꯁꯤꯜꯂꯛꯑꯦ, ꯐꯖꯅ ꯍꯥꯎꯅ ꯐꯨꯔꯗꯕꯅꯤꯅ꯫ ꯑꯗꯨꯒ ꯆꯥꯃꯤꯟꯅꯔꯦ, ꯏꯄꯥꯟ ꯆꯣꯡꯒ ꯍꯧꯅꯗ꯭ꯔꯥ? ꯑꯗꯨꯒ ꯑꯩꯒꯤ ꯅꯃꯥꯖ ꯀꯔꯝ ꯍꯥꯏꯅ ꯀꯕꯨꯜ ꯑꯣꯏꯈꯤꯗꯧꯔꯤꯅꯣ? ꯉꯁꯥꯏ ꯍꯥꯏꯈꯤꯕꯗꯨ, ꯍꯔꯥꯝ ꯂꯨꯛꯃꯥꯟ ꯆꯥꯈꯤꯕꯗ ꯅꯨꯃꯤꯠ 40ꯅꯤ ꯏꯕꯥꯗꯠ ꯀꯕꯨꯜ ꯇꯧꯕꯤꯔꯣꯏ ꯍꯥꯏ꯫ ꯇꯧꯈꯤꯗ꯭ꯔꯣ? ꯍꯛꯆꯥꯡ ꯁꯦꯡꯕꯗꯨ ꯃꯅꯨꯡꯒꯤꯗꯨ ꯁꯦꯡꯉꯕꯕ꯫ ꯏꯁꯤ ꯄꯥꯛ ꯑꯣꯏꯔꯕꯕ ꯑꯩꯒꯤ ꯏꯁꯤ꯫ ꯕꯖꯥꯍꯤꯔ ꯁꯦꯡꯉꯦ, ꯕꯥꯇꯤꯅꯤ ꯁꯦꯡꯗ꯭ꯔꯤ꯫ ꯑꯗꯨ ꯀꯔꯝꯍꯥꯏꯅ ꯀꯕꯨꯜ ꯑꯣꯏꯗꯧꯕ? ꯑꯗꯨꯅ ꯍꯂꯥꯜ ꯆꯥꯋꯣ, ꯍꯂꯥꯜ ꯀꯃꯥꯏ ꯇꯧꯕ ꯐꯔꯖꯅꯦ ꯍꯥꯏꯁꯦ ꯑꯗꯨꯅꯅꯦ꯫ ꯉꯁꯥꯏꯒꯤ ꯍꯔꯥꯝꯗꯒꯤ ꯐꯪꯉꯛꯄ ꯑꯗꯨꯗꯨꯅ ꯂꯤꯕꯥꯁ ꯐꯖꯕ, ꯀꯔꯤ ꯃꯨꯂꯥꯌꯝꯒꯤ ꯐꯤ ꯑꯃ ꯅꯠꯇ꯭ꯔ ꯁꯨꯇꯤꯒꯤ ꯐꯤ ꯑꯃ ꯂꯩꯔꯛꯑꯅꯤ, ꯑꯗꯨꯗꯨꯒ ꯖꯨꯃꯥꯅꯤꯅ ꯇꯨꯕꯤ ꯐꯖꯕ ꯑꯃ ꯎꯞꯁꯤꯜꯂꯅꯤ, ꯑꯗꯨꯒ ꯀꯞꯄꯒ ꯅꯤꯔꯦ꯫ ꯉꯁꯥꯏꯒꯤ ꯁꯦꯟꯗꯣꯏꯗ ꯈꯣꯡꯂꯛꯄꯗꯨꯅ ꯂꯤꯂꯣꯡꯒꯤ ꯗꯨꯀꯥꯟ ꯑꯃꯗ ꯆꯪꯁꯤꯜꯂꯒ ꯀꯨꯔꯇꯥ ꯐꯖꯕꯗꯣ ꯈꯜꯂꯛꯏꯅꯤ, ꯔꯨꯃꯥꯟ ꯐꯖꯕ ꯈꯨꯠꯁꯥ ꯀꯣꯛꯅꯝ ꯀꯔꯅꯝ ꯃꯗꯅ ꯃꯁꯤꯗ ꯍꯕꯤꯕꯤ ꯀꯔꯥꯏꯅ ꯇꯧꯗꯅ, ꯑꯗꯨꯗꯨꯒ ꯁꯣꯜꯂꯅꯤ꯫ ꯑꯗꯨꯗꯨꯒ, "ꯑꯜꯂꯥ, ꯅꯪꯗꯤ ꯄꯤꯕ ꯉꯝꯕ ꯃꯄꯨꯅꯤ, ꯄꯤꯌꯣ, ꯄꯤꯌꯣ, ꯑꯩꯈꯣꯏꯕꯨ ꯖꯍꯟꯅꯝꯗꯩ ꯀꯜꯂꯣ", ꯀꯜꯂꯅꯤ꯫ ꯚꯥꯞ ꯇꯥꯕ ꯗꯔꯀꯥꯔꯅꯦ꯫ ꯏꯁꯂꯥꯝ ꯕꯍꯨꯠ ꯁꯥꯗꯥꯅꯤ꯫ ꯑꯗꯗꯤꯅꯨ ꯌꯨꯁꯔꯨꯟ꯫ ꯗꯤꯟ ꯑꯥꯁꯥꯟ ꯍꯥꯏ ꯁꯤꯅꯦ ꯍꯥꯏꯁꯦ꯫ ꯗꯤꯟꯁꯦ ꯂꯥꯏ ꯁꯤꯅꯦ ꯍꯥꯏꯁꯦ꯫ ꯑꯩꯈꯣꯏꯅ ꯂꯨꯍꯜꯂꯦꯕ꯫ ꯑꯔꯦ ꯚꯥꯏ, ꯅꯪ ꯍꯔꯥꯝ ꯆꯥꯔꯁꯨ ꯆꯥꯗ꯭ꯔꯁꯨ ꯅꯪꯒꯤ ꯆꯤꯟꯖꯥꯛꯇꯣ ꯑꯗꯨꯗꯤ ꯑꯗꯨꯝ ꯄꯤꯔꯗꯕꯅꯤ꯫ ꯑꯗꯨ ꯅꯪꯅ ꯄꯪꯖꯕꯗꯒꯤ ꯍꯔꯥꯝ ꯑꯣꯏꯅ ꯃꯑꯣꯡꯗ ꯂꯧꯒꯅꯤ꯫ ꯋꯥꯜꯂꯥꯍ, ꯆꯥꯛ ꯃꯔꯨ ꯑꯃ ꯆꯥꯗ꯭ꯔꯤ ꯋꯥꯠꯂꯤꯉꯩꯗ, ꯁꯥꯖꯦꯠ ꯑꯃ ꯋꯥꯠꯂꯤꯉꯩꯗ, ꯏꯁꯤꯡ ꯌꯥꯎ ꯑꯃ ꯋꯥꯠꯂꯤꯉꯩꯗ, ꯅꯤꯡꯁꯥ ꯑꯃ ꯋꯥꯠꯂꯤꯉꯩꯗ, ꯃꯤꯠ ꯑꯃ ꯀꯨꯞꯄ ꯋꯥꯠꯂꯤꯉꯩꯗ ꯑꯩ ꯗꯨꯅꯤꯌꯥꯗ ꯎꯔꯣꯏꯌꯦ ꯈꯜꯂꯨꯁꯦ꯫ ꯑꯗꯨ ꯀꯔꯤ ꯋꯥꯈꯜꯗꯅꯣ ꯅꯪꯅ ꯍꯔꯥꯝ ꯆꯥꯁꯤꯟꯗꯧꯔꯤꯁꯦ? ꯄꯪꯈ꯭ꯔꯕꯖꯥꯠꯅꯦ, ꯈꯟꯊꯗꯗꯅꯅꯦ꯫ ꯁꯤꯅꯅꯦ ꯏꯃꯥꯟ ꯌꯥꯎꯗꯕꯩꯅꯦ ꯑꯩꯈꯣꯏꯅ ꯇꯧꯔꯛꯏꯕ ꯃꯌꯥꯝꯁꯦ꯫ ꯀꯔꯤꯗꯧꯕꯩꯅꯣ ꯍꯔꯥꯝ ꯆꯥꯕꯤꯗꯧꯔꯤꯁꯦ? ꯑꯔꯦ ꯚꯥꯏ, ꯑꯩꯒꯤ ꯅꯃꯥꯖꯁꯨ ꯀꯕꯨꯜ ꯑꯣꯏꯔꯣꯏꯗꯕ, ꯇꯤꯂꯥꯋꯠꯁꯨ ꯀꯕꯨꯜ ꯑꯣꯏꯔꯣꯏꯗꯕ, ꯍꯖꯁꯨ ꯀꯕꯨꯜ ꯑꯣꯏꯔꯔꯣꯏꯗꯕ, ꯎꯝꯔꯥꯁꯨ ꯀꯕꯨꯜ ꯑꯣꯏꯔꯔꯣꯏꯗꯕ, ꯁꯗꯀꯥꯁꯨ ꯀꯕꯨꯜ ꯑꯣꯏꯔꯔꯣꯏꯗꯕ꯫ ꯍꯥ? ꯑꯗꯨꯒꯤ ꯍꯔꯥꯝꯒꯤ ꯄꯩꯁꯥꯗꯨꯅ ꯃꯁꯖꯤꯗ ꯑꯃꯁꯨ ꯁꯥꯑꯣ꯫ ꯃꯁꯖꯤꯗ ꯑꯃ ꯁꯥꯕ ꯃꯇꯝꯗ ꯑꯜꯂꯥꯍꯅ ꯖꯟꯅꯠꯇ ꯑꯉꯝꯕꯅ ꯀꯅꯥꯒꯨꯝꯅ ꯃꯁꯖꯤꯗ ꯑꯃ ꯁꯦꯝꯃꯦ, ꯑꯗꯨꯗꯤ ꯕꯅꯜꯂꯥꯍꯨ ꯂꯍꯨ, ꯃꯍꯥꯛꯀꯤꯗꯃꯛꯇꯁꯨ ꯑꯜꯂꯥꯍ ꯇꯥꯂꯥꯅ ꯁꯦꯝꯕꯤꯒꯅꯤ꯫ ꯑꯗꯨꯝꯂꯕ ꯌꯨꯝ ꯑꯃ ꯖꯟꯅꯠꯀꯤ ꯃꯌꯥꯏꯃꯛꯇꯗ ꯍꯥꯏꯔꯤꯑꯅ, ꯁꯤ ꯑꯥꯗꯤ ꯄꯩꯁꯥꯗꯨꯅ, ꯋꯥꯜꯂꯥꯍ, ꯃꯁꯖꯤꯗ ꯅꯕꯤꯃꯨꯛ ꯆꯥꯎꯕ ꯑꯃ ꯁꯦꯝꯃꯁꯨ ꯈꯜꯂꯨꯅꯨ꯫ ꯄꯤꯒꯗ꯭ꯔꯥ? ꯈꯥꯅꯥ ꯀꯥꯕꯥꯁꯤ ꯁꯦꯝꯕ ꯀꯥꯟꯗ ꯆꯍꯤ ꯀꯌꯥ ꯆꯪꯒꯦ ꯈꯪꯕ꯭ꯔꯥ? ꯅꯨꯃꯤꯠ ꯅꯤꯅꯤꯗ ꯂꯣꯏꯁꯤꯟꯈꯤꯕ꯭ꯔꯣ? ꯍꯥꯂꯥꯡꯀꯤ ꯄꯤꯛꯈ꯭ꯔꯕ ꯃꯆꯥ ꯑꯃꯅꯦꯕ, ꯅꯠꯇ꯭ꯔꯣ? ꯌꯥꯝ ꯆꯥꯎꯔꯨꯕ ꯅꯠꯇꯦꯕ, ꯀꯩꯁꯨ ꯃꯗꯨꯅ ꯁꯪꯒꯥꯏꯌꯨꯝꯐꯝ ꯆꯥꯎꯔꯨꯕ ꯅꯠꯇꯦꯕ꯫ ꯀꯤꯂꯣꯃꯤꯇꯔ ꯑꯃꯨꯛ ꯁꯥꯡꯉꯨꯕ ꯅꯠꯇꯦ ꯍꯥꯏꯕ, ꯀꯤꯂꯣꯃꯤꯇꯔ ꯇꯪꯈꯥꯏ ꯑꯃ ꯄꯥꯛ ꯆꯥꯎꯔꯨꯕ ꯅꯠꯇꯦ ꯍꯥꯏꯕ꯫ ꯆꯥꯎꯕ꯭ꯔꯅꯦ ꯍꯥꯖꯤ ꯁꯥꯍꯕ? ꯑꯗꯨ ꯆꯍꯤ ꯀꯌꯥ ꯆꯪꯈꯤ? ꯃꯀꯥꯋꯥꯂꯥꯗꯨ ꯃꯇꯝꯗꯨꯗ ꯄꯩꯁꯥ ꯄꯥꯏꯕ ꯃꯌꯥꯝ ꯂꯩꯔꯤꯅꯦꯕ꯫ ꯑꯗꯨ ꯀꯔꯤꯒꯤꯅꯣ ꯑꯗꯨ ꯀꯨꯏꯅ ꯆꯪꯈ꯭ꯔꯤꯗꯨ? ꯍꯂꯥꯜ, ꯍꯂꯥꯜꯒꯤ ꯄꯩꯁꯥ ꯂꯒꯥꯏꯕ ꯄꯥꯀꯤꯖꯥ ꯑꯥꯗꯃꯤ꯫ ꯈꯥꯅꯥ ꯀꯥꯕꯥꯗ ꯅꯞꯄꯤꯕ ꯍꯖꯔꯦ ꯑꯁꯋꯗ ꯑꯁꯦ ꯃꯤ ꯑꯃꯅ ꯍꯦꯛꯇ ꯑꯔꯥꯏꯕ ꯃꯤ ꯑꯃꯅ ꯊꯥꯡꯒꯠꯈꯤꯕ ꯅꯠꯇꯦ꯫ ꯃꯀꯥꯋꯥꯂꯥ ꯈꯟꯅꯔꯤꯅꯤ, ꯁꯤꯒꯤ ꯄꯠꯊꯔꯁꯤ, ꯍꯖꯔꯦ ꯑꯁꯋꯗꯁꯦ ꯀꯅꯥ ꯍꯥꯞꯍꯟꯁꯤꯅꯣꯅ꯫ ꯈꯟꯅꯕ ꯌꯥꯕ ꯈꯟꯅꯔꯦ, ꯊꯤꯕ ꯌꯥꯕ ꯊꯤꯔꯔꯦ꯫ ꯃꯨꯍꯝꯃꯗꯇꯒꯤ ꯍꯦꯟꯕ ꯅꯨꯄꯥ, ꯑꯁꯦꯡꯕ ꯆꯠꯄ, ꯑꯆꯨꯝꯕ ꯉꯥꯡꯕ, ꯑꯆꯨꯝꯕ ꯕꯤꯆꯥꯔ ꯇꯧꯕ, ꯏꯃꯥꯟ ꯂꯩꯕ, ꯃꯉꯣꯟꯗ ꯍꯦꯟꯕ ꯀꯅꯥꯝꯇ ꯂꯩꯇꯦ꯫ ꯑꯩꯈꯣꯏ ꯃꯌꯥꯝꯅ ꯊꯥꯖꯕꯁꯦ ꯃꯥ ꯈꯛꯇꯅꯤ꯫ ꯃꯍꯥꯛꯀꯤ ꯃꯈꯨꯠ ꯃꯨꯕꯥꯔꯛꯇꯨꯅ ꯊꯥꯡꯒꯠꯍꯜꯂꯁꯤꯅꯦ, ꯊꯥꯡꯒꯠꯍꯜꯂꯁꯤ꯫ ꯗꯦꯈꯥ꯫ ꯑꯗ ꯑꯩꯈꯣꯏꯗꯤ ꯀꯔꯤ? ꯁꯦꯡꯗꯕ ꯄꯩꯁꯥꯅ ꯃꯁꯖꯤꯗ ꯁꯥꯔꯒ, ꯑꯗꯨ ꯁꯥꯔ ꯃꯇꯨꯡꯗꯁꯨ ꯑꯃꯨꯛꯀ ꯆꯥꯎꯊꯣꯛꯆꯔꯤꯃꯤ꯫ ꯖꯅꯠ ꯌꯧꯅꯤꯡꯉꯗꯤ ꯏꯕꯥꯗꯠ ꯆꯨꯝꯍꯟꯕ ꯇꯥꯏ, ꯅꯃꯥꯖ ꯆꯨꯝꯍꯟꯕ ꯇꯥꯏ꯫ ꯅꯃꯥꯖ ꯆꯨꯝꯍꯟꯅꯉꯥꯏꯒꯤꯗꯃꯛꯇ ꯉꯁꯥꯏꯒꯤ ꯍꯥꯏꯔꯤꯕ ꯐꯔꯖ ꯇꯔꯦꯠꯁꯦ, ꯃꯄꯥꯟꯒꯤꯁꯦ, ꯃꯅꯨꯡꯒꯤꯁꯦ, ꯁꯤ ꯑꯃꯐꯥꯎ ꯋꯥꯠꯇꯅ ꯆꯨꯝꯍꯟꯕ ꯇꯥꯏ꯫ ꯍꯛꯆꯥꯡ ꯁꯦꯡꯕ, ꯐꯤ ꯁꯦꯡꯕ, ꯃꯐꯝ ꯁꯦꯡꯕ꯫ ꯃꯐꯝ ꯁꯦꯡꯕꯁꯤ ꯑꯩꯈꯣꯏ ꯈꯟꯈ꯭ꯔꯦ, ꯉꯁꯥꯏꯒꯤ ꯍꯨꯏꯅ, ꯍꯧꯗꯣꯡꯅ, ꯌꯦꯟꯅ, ꯅꯠꯇ꯭ꯔꯥ? ꯑꯉꯥꯡꯅ ꯑꯩꯈꯣꯏ ꯕꯖꯥꯔ ꯌꯦꯡꯉꯤꯁꯦ ꯑꯗꯨꯒꯤ ꯄꯥꯛ ꯑꯣꯏ ꯁꯤ ꯇꯅꯦꯕ꯫ ꯆꯨꯝꯕ꯭ꯔꯣ? ꯀꯅꯥꯅ ꯍꯥꯏꯔꯤꯅꯣ? ꯃꯤꯁꯥ ꯁꯟꯊꯤ ꯇꯩꯔꯒ ꯀꯔꯤ ꯇꯧꯕ ꯃꯐꯝꯁꯤ ꯅꯃꯥꯖ ꯁꯣꯟꯕ ꯌꯥꯕ꯭ꯔꯥ ꯌꯥꯗꯕ꯭ꯔꯥ? ꯅꯨꯄꯥꯗꯨꯗꯤ ꯁꯦꯟꯗꯣꯏꯗꯤ ꯆꯥꯕ, ꯃꯇꯨꯗꯨꯗꯤ ꯆꯥꯗꯕ, ꯃꯃꯤꯡ ꯄꯜꯂꯔꯣꯏꯒꯦꯀꯣ꯫ ꯃꯇꯨꯗꯨꯅꯗꯤ ꯌꯥꯖꯗꯕ꯫ ꯃꯇꯨꯗꯨꯗꯤ ꯃꯌꯨꯝꯗꯒꯤ ꯍꯧꯅ ꯏꯃꯥꯟꯗꯥꯔꯤꯒꯤ ꯏꯃꯨꯡꯗꯒꯤ ꯍꯧꯔꯛꯄ꯫ ꯅꯨꯡꯁꯤꯅꯕꯅ ꯃꯔꯝ ꯑꯣꯏꯔꯒ ꯃꯥꯗꯤ ꯎꯄꯥꯏ ꯂꯩꯇꯗꯅ ꯍꯦꯛ ꯆꯦꯟꯁꯤꯜꯂꯛꯄ꯫ ꯑꯗꯨꯅ ꯃꯇꯨꯗꯨꯅ ꯀꯞꯄꯒ ꯑꯩꯉꯣꯟꯗ ꯍꯥꯏ, "ꯃꯦꯁꯥꯕ, ꯋꯜꯂꯥ, ꯃꯁꯤꯒꯤ ꯅꯨꯄꯥꯁꯤꯒꯤ ꯂꯩꯅꯕꯁꯦ ꯑꯩ ꯌꯥꯝ ꯋꯥꯏ꯫ ꯃꯥꯅ ꯌꯦꯡꯉꯨ ꯃꯐꯝꯁꯤꯒꯤꯗꯤ ꯋꯥꯔꯤ, ꯃꯥꯅ ꯂꯩꯔꯤꯕ ꯌꯨꯝꯁꯦ, ꯋꯜꯂꯥ, ꯃꯥꯅ ꯁꯦꯟꯗꯣꯏꯁꯤꯗ ꯆꯥꯔꯒꯅꯦ, ꯑꯗꯨꯗꯒꯤ ꯁꯦꯟꯗꯣꯏꯒꯤ ꯄꯩꯁꯥ ꯂꯩꯔꯤꯕꯗꯨ ꯃꯥꯅ ꯌꯦꯡꯉꯨ ꯇꯩ, ꯑꯩꯉꯣꯟꯗ ꯃꯥꯅ ꯅꯩꯒꯦ ꯅꯩꯔꯤꯅꯤꯁꯤ꯫ ꯁꯟꯊꯤ ꯈꯔ ꯌꯥꯟꯈꯤꯕꯒꯤꯗꯤ ꯃꯥꯅ ꯑꯁꯨꯃꯥꯏꯅ ꯋꯥꯅꯥꯏꯕ꯫ ꯃꯥꯒꯤ ꯁꯦꯟꯗꯣꯏꯒꯤ ꯄꯩꯁꯥꯁꯤꯅ ꯀꯥꯁꯤ ꯂꯩꯔꯒ ꯁꯥꯔꯤꯁꯤꯅꯤ, ꯁꯤꯗꯤ ꯃꯥ ꯀꯥꯎꯗ꯭ꯔꯦ, ꯁꯤ ꯃꯦꯁꯥꯕ ꯑꯣꯏꯈꯤꯗ꯭ꯔꯥ?" ꯍꯥꯏꯅ ꯃꯥ ꯅꯨꯄꯤꯗꯨꯅ ꯍꯪꯉꯤ꯫ ꯃꯋꯥꯗꯨꯁꯨ ꯑꯩꯒ ꯀꯣꯏꯅꯗꯦꯕꯀꯣ꯫ ꯑꯩꯅ, "ꯏꯃꯥ ꯂꯩꯕ ꯄꯨꯛꯆꯥꯎꯕ ꯁꯦꯟꯗꯣꯏꯗꯨ ꯈꯔ ꯇꯞꯄꯅꯤ, ꯅꯪ ꯅꯇꯨꯅ ꯍꯥꯏꯕ ꯍꯥꯟꯅ ꯏꯟꯈꯣꯅꯦ ꯅꯪꯕꯣ꯫ ꯑꯗꯨꯒ ꯀꯨꯕꯨꯜ ꯑꯣꯏꯕ ꯑꯣꯏꯗꯕꯗꯨ, ꯖꯥꯏꯖ ꯑꯣꯏꯕ ꯑꯣꯏꯗꯕꯗꯨ ꯀꯣꯟꯅ ꯍꯥꯏꯌꯨ" ꯍꯥꯏꯅ ꯍꯥꯏꯕ꯫ ꯑꯁ, ꯅꯣꯏ ꯃꯧꯔꯨꯕꯤꯁꯤꯡꯅ ꯂꯥꯏꯒꯤꯁꯨ ꯀꯣꯆꯤ ꯊꯥꯡꯕꯁꯤꯅ ꯋꯥ ꯈꯨꯗꯤꯡꯒꯤ꯫ ꯅꯣꯏꯁꯨ ꯁꯥꯌꯣꯝ ꯆꯥꯎꯗꯗꯤ ꯍꯦꯛꯇ ꯆꯠꯂꯤ꯫ ꯈꯪꯉꯅꯤ, ꯍꯟꯗꯛꯀꯤ ꯔꯣꯖꯥꯗꯗꯤ ꯈꯔ ꯆꯥꯎꯅ ꯆꯥꯎꯅ ꯁꯥꯌꯣꯝꯁꯤ ꯄꯤꯒꯦ ꯍꯥꯏꯕꯅꯦ꯫ ꯑꯜꯂꯥ, ꯑꯆꯧꯕ ꯑꯜꯂꯥ꯫ ꯃꯑꯣꯡ ꯃꯑꯣꯡꯒꯤꯅꯤ ꯈꯨꯟꯁꯤꯗ ꯂꯩꯔꯤꯁꯦ꯫ ꯑꯜꯂꯥꯅ ꯚꯥꯞ ꯇꯥꯍꯟꯕ ꯑꯣꯏꯁꯅꯨ꯫ ꯇꯣ ꯉꯁꯥꯏ ꯃꯐꯝ ꯁꯦꯡꯕꯗꯨ ꯌꯥꯈꯤꯗ꯭ꯔꯣꯕ? ꯃꯥꯏꯗꯤ ꯁꯟꯊꯤ ꯇꯩꯗ꯭ꯔꯦ, ꯌꯥꯔꯦꯅꯦ, ꯑꯜꯍꯝꯗꯨꯂꯤꯜꯂꯥ꯫ ꯇꯥꯏꯜꯁ ꯅꯞꯄꯦꯕ, ꯅꯠꯇ꯭ꯔꯣ? ꯅꯠꯇ꯭ꯔ ꯁꯪꯒꯦ ꯃꯔꯃꯔ ꯅꯞꯄꯦꯕ꯫ ꯃꯗꯨ ꯃꯥꯅ ꯂꯦꯞꯄꯒ ꯀꯞꯄꯒ ꯁꯣꯜꯂꯦꯅꯦ꯫ ꯃꯄꯤꯗꯤ ꯖꯣꯔ ꯖꯣꯔ ꯃꯄꯤꯒꯁꯦ ꯍꯩꯊꯗꯅ, ꯅꯠꯇ꯭ꯔꯥ? ꯑꯗꯒꯤ ꯄꯨꯔꯥ ꯔꯦꯀꯥꯠ ꯑꯃꯗ ꯁꯤꯄ꯭ꯔꯥ ꯃꯉꯥꯒ ꯁꯣꯟꯗꯣꯛꯑꯦꯅꯦ꯫ ꯁꯨꯝ ꯇꯧꯔꯒ ꯔꯦꯀꯥꯠ ꯑꯅꯤꯗ ꯐꯖꯔꯒꯤ ꯁꯨꯟꯅꯠ ꯔꯦꯀꯥꯠ ꯑꯅꯤꯁꯤꯃ ꯌꯨꯝꯗ ꯁꯣꯟꯕꯁꯤ ꯑꯜꯂꯥꯅ ꯌꯥꯝ ꯄꯥꯝꯃꯤ ꯍꯥꯏ ꯍꯥꯏꯗꯅ ꯃꯥ ꯔꯦꯀꯥꯠ ꯑꯅꯤꯗꯨꯗ ꯁꯤꯄ꯭ꯔꯥ 10 ꯁꯣꯜꯂ ꯂꯥꯛꯑꯦ ꯈꯔ ꯍꯥꯏꯅ ꯑꯜꯂꯥꯅ ꯍꯔꯥꯎꯒꯗ꯭ꯔꯅꯤ? ꯌꯥꯒꯗ꯭ꯔꯥ, ꯂꯧꯒꯗ꯭ꯔꯅꯤ? ꯃꯌꯥꯝ ꯑꯃꯗ ꯍꯥꯏꯌꯣꯃꯤ꯫ ꯂꯧꯒꯗ꯭ꯔꯣ? ꯀꯔꯤꯒꯤꯅꯣ? ꯃꯐꯝ ꯁꯦꯡꯕ ꯐꯔꯖꯅꯦ ꯍꯥꯏꯗꯨ ꯃꯥꯏꯗꯣ ꯍꯔꯥꯝꯒꯤ ꯀꯔꯤ ꯉꯁꯥꯏꯒꯤ ꯁꯦꯟꯗꯣꯏꯒꯤ ꯄꯩꯁꯥꯗꯨꯅ ꯂꯩꯔꯤ ꯃꯐꯝꯗꯨꯗ ꯂꯦꯞꯄꯒ ꯃꯥ ꯁꯣꯜꯂꯤ꯫ ꯅꯠꯇ꯭ꯔꯥ? ꯆꯨꯝꯃꯤ, ꯃꯥꯒꯤꯗꯣ ꯌꯦꯟꯊꯤꯁꯨ ꯂꯩꯇ꯭ꯔꯦ, ꯑꯃꯥꯡꯕ ꯑꯃ ꯇꯥꯗ꯭ꯔꯦ, ꯁꯦꯡꯉꯦ꯫ ꯗꯨꯅꯤꯌꯥꯒꯤ ꯃꯤꯠꯌꯦꯡꯗꯗꯤ, ꯗꯨꯅꯤꯌꯥꯒꯤ ꯃꯤꯠꯌꯦꯡꯗ ꯃꯥ ꯅꯃꯥꯖꯤꯅꯤ ꯍꯥꯏꯅꯤꯌꯦ꯫ ꯗꯨꯅꯤꯌꯥꯒꯤ ꯃꯤꯠꯌꯦꯡꯗ ꯃꯍꯥꯛ ꯐꯤ ꯁꯦꯡꯉꯤ, ꯃꯐꯝ ꯁꯦꯡꯉꯤ ꯍꯥꯏꯒꯅꯦꯕ, ꯁꯇꯔ ꯈꯨꯝꯃꯦ ꯍꯥꯏꯅꯦꯕ꯫ ꯆꯨꯝꯕ꯭ꯔꯣ? ꯇꯧꯕꯒꯤꯇꯕꯨ ꯁꯔꯤꯌꯠꯀꯤ ꯃꯤꯠꯌꯦꯡꯗ ꯃꯥꯏꯗ ꯑꯝꯐꯥꯎ ꯁꯦꯡꯗ꯭ꯔꯦ꯫ ꯃꯥꯏ ꯐꯔꯁꯇꯣ ꯑꯝꯐꯥꯎ ꯃꯄꯨꯡ ꯐꯥꯗꯦ꯫ ꯐꯥꯒꯗ꯭ꯔꯥ ꯅꯪ? ꯑꯗꯨꯅ ꯃꯦꯔꯦ ꯃꯣꯍꯇꯔꯝ ꯕꯨꯖꯨꯔꯒꯣ ꯗꯣꯁꯇꯣ, ꯅꯃꯥꯖꯁꯦ ꯂꯥꯏꯅ ꯂꯧꯒꯅꯨ꯫ ꯅꯃꯥꯖꯒꯤ ꯃꯁꯥꯏꯜꯁꯦ, ꯅꯃꯥꯖꯒꯤ ꯃꯦꯔꯦ ꯃꯣꯍꯇꯔꯝ ꯕꯨꯖꯨꯔꯒꯣ ꯗꯣꯁꯇꯣ, ꯗꯨꯋꯥꯏ ꯀꯨꯅꯨꯠ, ꯇꯁꯍꯨꯗ ꯀꯔꯛꯁꯦ, ꯇꯁꯍꯨꯗꯁꯤ ꯃꯑꯣꯡ ꯃꯑꯣꯡ ꯔꯥꯋꯤ ꯃꯌꯥꯝꯁꯤꯅ ꯔꯤꯋꯥꯌꯠ ꯇꯧꯕ 17 ꯁꯨꯏ꯫ ꯑꯩꯅ ꯑꯩꯒꯤ ꯍꯩꯖꯈꯤꯗ꯭ꯔꯕ ꯃꯤꯠꯁꯤꯅ ꯌꯦꯡꯕ ꯀꯥꯟꯗ 17꯫ ꯇꯁꯍꯨꯗꯁꯤ ꯁꯣꯟꯕꯒꯤ ꯅꯤꯌꯣꯝꯁꯤ, ꯗꯨꯋꯥꯏ ꯀꯨꯅꯨꯠ ꯀꯔꯁꯤ ꯁꯣꯟꯕꯁꯦ, ꯈꯨꯠ ꯄꯨꯟꯕꯒꯤ ꯅꯃꯥꯖ ꯁꯣꯟꯕꯒꯤ ꯀꯔꯁꯤ, ꯔꯨꯀꯨꯗꯒꯤ ꯆꯠꯂꯒ ꯍꯧꯒꯠꯂꯛꯄꯒꯤ ꯗꯨꯋꯥ ꯀꯔꯁꯤ, ꯃꯑꯣꯡ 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 ꯉꯥꯛꯇꯅꯤ ꯊꯦꯡꯅꯔꯤ꯫ ꯇꯣ ꯑꯩꯈꯣꯏꯗꯤ ꯇꯝꯗꯕꯤꯗ ꯍꯦꯛꯇ ꯌꯥꯔꯅꯤ ꯁꯤꯅꯤ꯫ ꯑꯔꯦ, ꯇꯝꯒꯗꯕ꯭ꯔꯣ ꯇꯝꯃꯣꯏꯗꯕ꯭ꯔꯣ ꯅꯃꯥꯖꯁꯤ? ꯇꯝꯒꯗꯕ ꯑꯃꯜ ꯑꯣꯏꯕ꯭ꯔꯣ ꯑꯣꯏꯗꯕ꯭ꯔꯣꯕ? ꯇꯝꯃꯣꯏꯗꯕ ꯑꯃꯜ ꯑꯣꯏꯕ꯭ꯔꯣꯕ? ꯇꯝꯒꯗꯕꯅꯤ ꯍꯥꯏꯗꯤ ꯇꯝꯃꯁꯤꯔꯣ? ꯏꯟꯁꯥ ꯑꯝꯇ ꯈꯨꯠ ꯊꯥꯡꯒꯠꯂꯁꯤ, ꯇꯝꯃꯁꯤꯔꯣ? ꯅꯃꯥꯖꯁꯤ ꯇꯝꯗꯅ ꯃꯄꯨꯡ ꯁꯨꯐꯥ ꯐꯥꯔꯣꯏ ꯈꯜꯂꯨꯅꯨ꯫ ꯑꯔꯦ ꯚꯥꯏ, ꯉꯔꯥꯡ ꯅꯍꯥꯟ 15 ꯑꯥꯒꯁ ꯍꯥꯏꯅ ꯑꯃ ꯄꯥꯡꯊꯣꯛꯈꯤꯕ꯭ꯔꯣ? ꯌꯍꯥ ꯇꯛ ꯀꯤ ꯃꯗꯔꯁꯥꯕꯨ ꯄꯥꯡꯊꯣꯛꯈ꯭ꯔꯦ, ꯃꯦꯔꯦ ꯃꯣꯍꯇꯔꯝ ꯕꯨꯖꯨꯔꯒꯣ ꯗꯣꯁꯇꯣ, ꯑꯝꯇ ꯆꯤꯠꯊꯗꯕꯅꯤ꯫ ꯄꯥꯡꯊꯣꯛꯄ꯭ꯔꯣ ꯄꯥꯡꯊꯣꯛꯇꯕ꯭ꯔꯣ? ꯖꯅ ꯒꯅ ꯃꯤ ꯇꯝꯕꯤꯈ꯭ꯔꯤꯅꯤ, ꯄ꯭ꯔꯥꯏꯚꯦꯠ ꯁ꯭ꯀꯨꯜ, ꯑꯗꯒꯤ ꯒꯣꯔꯃꯦꯟ ꯁ꯭ꯀꯨꯜ, ꯑꯗꯒꯤ ꯃꯣꯏꯒꯤ ꯆꯠꯄꯒꯤ, ꯈꯨꯠ ꯍꯥꯏꯕꯒꯤ, ꯈꯣꯡꯅ ꯍꯥꯡꯕꯒꯤ ꯇꯝꯕꯤꯔꯤꯅꯤ꯫ ꯑꯩ ꯁꯂꯥꯝ ꯀꯨꯝꯕ ꯇꯝꯕꯤꯕ꯭ꯔꯣ ꯇꯝꯕꯤꯗꯕ꯭ꯔꯣ? ꯑꯗꯨꯒꯤ ꯀꯔꯤꯗꯨ, ꯀ꯭ꯂꯥꯁꯇꯨ ꯌꯩꯊꯣꯛꯑꯒ ꯑꯗꯨꯒꯤ ꯄꯣꯠꯇꯨ ꯇꯝꯕꯤꯔꯤꯅꯦꯕ, ꯅꯠꯇ꯭ꯔꯅꯦ? ꯉꯥꯏꯍꯥꯛꯇꯪꯒꯤ ꯑꯃꯜꯗꯨ ꯎꯠꯅꯉꯥꯏꯒꯤꯗꯃꯛꯇ꯫ ꯑꯔꯦ ꯚꯥꯏ, ꯑꯗꯨꯗꯤ ꯃꯤꯑꯣꯏꯕꯒꯤ ꯃꯃꯥꯡꯗ ꯁꯣ ꯇꯧꯅꯉꯥꯏꯅꯤ꯫ ꯁꯤꯒꯤ ꯑꯃꯜꯁꯤꯗꯤ ꯑꯜꯂꯥꯍꯒꯤ ꯃꯃꯥꯡꯗ ꯎꯠꯅꯉꯥꯏꯅꯦꯕ꯫ ꯅꯃꯥꯖꯁꯤ ꯆꯨꯝꯅ ꯁꯣꯟꯗ꯭ꯔꯗꯤ ꯁ꯭ꯌꯥ ꯁꯋꯥꯕ ꯈꯔ ꯐꯪꯉꯨꯕ꯭ꯔꯥ ꯌꯦ? ꯅꯃꯥꯖꯒꯤ ꯅꯤꯌꯣꯝꯁꯤ ꯆꯨꯝꯍꯟꯗ꯭ꯔꯗꯤ ꯐꯋꯩꯂꯨꯜ ꯂꯤꯜ ꯃꯨꯁꯜꯂꯤꯟ꯫ ꯀꯔꯤꯅꯣ ꯍꯥꯏꯕ ꯑꯜꯂꯥꯍꯅ? ꯐꯋꯩꯂꯨꯜ ꯂꯤꯜ ꯃꯨꯁꯜꯂꯤꯟ꯫ ꯑꯗꯨꯝꯂꯕ ꯅꯃꯥꯖꯤꯁꯤꯡ ꯑꯗꯣ ꯃꯈꯣꯏꯒꯤ ꯑꯣꯏꯅ ꯍꯂꯥꯀꯠꯅꯤ, ꯑꯃꯥꯡꯕꯅꯤ꯫ ꯀꯔꯝꯕ ꯃꯤꯑꯣꯏꯒꯤ? ꯅꯃꯥꯖ ꯆꯨꯝꯅ ꯑꯗꯥ ꯇꯧꯗꯕ, ꯅꯃꯥꯖꯗ ꯍꯨꯔꯥꯜꯂꯒ ꯁꯣꯜꯂꯤꯕ, ꯅꯃꯥꯖꯗ ꯏꯈ꯭ꯂꯥꯁ ꯌꯥꯎꯗ꯭ꯔꯤꯕ, ꯅꯃꯥꯖꯗ ꯃꯤꯅ ꯎꯅꯉꯥꯏꯅꯦꯅ ꯈꯜꯂꯒ ꯁꯣꯜꯂꯤꯕ, ꯅꯃꯥꯖꯒꯤ ꯑꯍꯀꯥꯝꯁꯤꯡ ꯃꯔꯝ ꯆꯥꯅ ꯄꯥꯡꯊꯣꯛꯇ꯭ꯔꯤꯕ, ꯍꯌꯦꯡ ꯐꯤꯖꯦꯠ ꯐꯤꯒꯥꯏꯒꯨꯝꯅ ꯃꯃꯥꯏꯗ ꯂꯪꯁꯤꯟꯒꯅꯤ ꯁꯤꯅꯤ ꯍꯥꯏꯁꯦ꯫ ꯅꯃꯥꯖꯗꯨꯅ ꯕꯗꯋꯥ ꯇꯧꯅꯩ꯫ ꯕꯗꯋꯥ ꯋꯥꯂꯥ ꯅꯃꯥꯖꯅ ꯑꯉꯝꯕꯅꯦ ꯁꯣꯜꯂꯤꯁꯦ꯫ ꯋꯥꯔꯧꯔꯣꯏꯅꯤꯡꯉꯤ, ꯁꯥꯎꯕꯤꯒꯅꯨ ꯃꯌꯥꯝ꯫ ꯍꯥꯏ ꯑꯣꯏꯕ꯭ꯔꯣ ꯑꯣꯏꯗꯕ꯭ꯔꯣ? ꯃꯅꯨꯡ ꯃꯄꯥꯟꯒꯤ ꯐꯔꯛ ꯆꯨꯝꯃꯕꯣꯕ? ꯁꯥꯊꯤ ꯑꯃ ꯑꯩꯈꯣꯏ ꯃꯣꯍꯂꯥꯒꯤ ꯃꯃꯤꯡ ꯄꯜꯂꯔꯣꯏꯒꯦ ꯇꯧꯍꯩꯗꯦꯀꯣ, ꯉꯔꯥꯡ ꯅꯍꯥꯟꯁꯦ ꯑꯜꯂꯥꯍꯨ ꯑꯛꯕꯔꯁꯦ ꯍꯥꯏꯗꯕꯗ ꯀꯃꯥꯏꯅ ꯇꯧꯔꯦ? ꯕ꯭ꯔꯣ ꯆꯦꯟꯁꯤꯜꯂꯦ꯫ ꯉꯁꯥꯏ ꯍꯥꯏꯒꯨꯝꯅ ꯔꯨꯀꯨꯗ ꯃꯈꯣꯡ ꯆꯠꯈ꯭ꯔꯦ, ꯈꯨꯠꯂꯨ ꯄꯥꯏꯈ꯭ꯔꯦ, ꯑꯗꯨꯒꯤ ꯏꯃꯥꯝꯗ ꯌꯥꯎꯈ꯭ꯔꯦ꯫ ꯑꯩ ꯍꯦꯛ ꯅꯥꯀꯟꯗꯨꯗ ꯂꯩꯕ, ꯍꯥꯏꯗꯤ ꯏꯃꯥꯝꯒꯤ ꯃꯇꯨꯡꯗ ꯂꯦꯞꯄ ꯑꯃꯅ, "ꯉꯁꯥꯏ ꯃꯥꯏꯁꯤ ꯌꯥꯕ꯭ꯔꯥ? ꯅꯃꯥꯖ ꯑꯣꯏꯕ꯭ꯔꯥ?" ꯋꯥꯜꯂꯥ, ꯑꯩ ꯔꯨꯀꯨ ꯅꯪꯍꯧꯔꯤꯅꯤ꯫ ꯃꯥꯒꯤꯗ ꯌꯦꯡꯗꯦ, ꯃꯥꯅ ꯃꯤꯒꯤꯗ ꯎꯗ ꯂꯩꯔꯝꯃꯥꯅꯤ꯫ ꯋꯥꯜꯂꯥ, ꯃꯦꯁꯥ, ꯑꯩ ꯔꯨꯀꯨ ꯅꯪꯍꯧꯔꯤ꯫ ꯑꯗꯣ ꯑꯩ ꯀꯩꯗꯧꯕꯩ ꯇꯥꯡꯗꯣꯔꯤꯃꯣ? ꯁꯤꯅꯤꯅꯦ ꯃꯥꯅ ꯍꯥꯏꯁꯦ꯫ ꯍꯥꯏꯗꯤ ꯃꯥꯅ ꯕꯌꯥꯟ ꯑꯝꯗ ꯇꯥꯍꯧꯔꯕꯖꯥꯠꯅꯦꯕ꯫ ꯔꯨꯀꯨ ꯅꯪꯉꯗꯤ ꯀꯔꯤꯕ? ꯅꯃꯥꯖ ꯔꯀꯥꯠꯇꯨ ꯅꯪꯉꯝꯃꯤ꯫ ꯚꯥꯞ ꯇꯥꯕ꯭ꯔꯣ? ꯔꯨꯀꯨ ꯅꯪꯉꯝꯃꯗꯤ ꯀꯔꯤ? ꯅꯃꯥꯖꯒꯤ ꯔꯀꯥꯠꯇꯨ ꯅꯪꯉꯝꯃꯤ꯫ ꯑꯔꯦ ꯚꯥꯏ, ꯇꯛꯕꯤꯔꯨꯜꯂꯥ ꯍꯥꯏꯕꯁꯤ ꯐꯔꯖꯅꯦ꯫ ꯑꯜꯂꯥꯍꯨ ꯑꯛꯕꯔ ꯍꯥꯏꯔꯒ ꯇꯛꯕꯤꯔꯦ ꯇꯍꯔꯤꯃꯥ ꯍꯥꯏꯕꯁꯤ ꯀꯔꯤꯅꯦꯕ? ꯐꯔꯖꯅꯦꯕ꯫ ꯇꯛꯕꯤꯔꯨꯜꯂꯥ ꯍꯥꯏꯕ ꯅꯠꯇꯦꯀꯣ, ꯑꯣꯟꯅꯈ꯭ꯔꯦ꯫ ꯇꯛꯕꯤꯔꯦ ꯇꯍꯔꯤꯃꯥ ꯍꯥꯏꯕꯁꯤ ꯀꯔꯤꯅꯦꯕ? ꯐꯔꯖꯅꯦꯕ꯫ ꯑꯗꯣ ꯐꯔꯖꯇꯨ ꯇꯛꯕꯤꯔꯦ ꯇꯍꯔꯤꯃꯥꯗꯣ ꯍꯥꯏꯔꯝꯗꯕ ꯃꯥꯗꯤ ꯔꯨꯀꯨ ꯅꯪꯉꯤ, ꯋꯥꯜꯂꯥ ꯑꯩ ꯔꯨꯀꯨ ꯅꯪꯉꯤ, ꯀꯩꯗꯧꯕꯩ ꯍꯟꯗꯔꯕ? ꯃꯥꯒꯤꯗꯤ ꯃꯥꯅ ꯌꯦꯡꯗꯦ, ꯃꯥꯅ ꯃꯤꯒꯤ ꯅꯃꯥꯖꯇ ꯌꯦꯡꯁꯤꯜꯂ ꯂꯩ꯫ ꯑꯁꯤ ꯃꯤꯁꯤꯕꯨ, ꯑꯁꯤ ꯌꯦꯡꯉꯨꯕ ꯁꯤ꯫ ꯑꯁꯤꯗ ꯍꯥꯏꯔꯒ ꯑꯩ ꯐꯠꯇꯦ ꯍꯥꯏꯅꯤ꯫ ꯑꯩꯈꯣꯏꯗꯤ ꯍꯥꯏꯒꯤꯗꯤ ꯄꯟꯕ ꯅꯠꯇꯦ, ꯈꯪꯕ꯭ꯔꯥ? ꯕꯕꯥ ꯑꯣꯏꯒꯦꯔꯥ, ꯏꯃꯥ ꯑꯣꯏꯒꯦꯔꯥ, ꯑꯆꯨꯝꯕ ꯍꯥꯏꯕꯗꯨꯗꯤ ꯍꯂꯦꯡꯕ ꯃꯤ ꯅꯠꯇꯦ ꯃꯥꯅ ꯍꯥꯏꯕ꯫ ꯈꯜꯂꯣ, ꯉꯁꯤꯒꯤ ꯑꯩꯈꯣꯏꯗ ꯂꯩꯔꯤꯕ ꯖꯥꯍꯤꯂꯤꯌꯠꯁꯦ ꯀꯌꯥ ꯌꯥꯝꯅ ꯂꯩꯈ꯭ꯔꯦ꯫ ꯑꯔꯦ ꯚꯥꯏ, ꯇꯛꯕꯤꯔꯦ ꯇꯍꯔꯤꯃꯥ ꯍꯥꯏꯕꯁꯤ ꯀꯔꯤ ꯀꯧꯒꯦ? ꯃꯥꯒꯤ ꯑꯔꯊꯁꯤ ꯀꯔꯤ? ꯇꯛꯕꯤꯔꯦ ꯇꯍꯔꯤꯃꯥ ꯍꯥꯏꯕꯒꯤ ꯑꯔꯊꯗꯤ ꯑꯗꯨꯝꯂꯕ ꯇꯛꯕꯤꯔ, ꯑꯗꯨꯝꯂꯕ ꯋꯥꯍꯩ, ꯍꯂꯥꯜ ꯇꯧꯔꯝꯕ ꯑꯗꯨꯝꯂꯕ ꯑꯃꯜ ꯑꯗꯨꯕꯨ ꯍꯔꯥꯝ ꯇꯧꯕ ꯇꯛꯕꯤꯔ, ꯑꯗꯨꯝꯂꯕ ꯋꯥꯍꯩ꯫ ꯀꯔꯝꯕ ꯋꯥꯍꯩ? ꯑꯜꯂꯥꯍꯨ ꯑꯛꯕꯔ꯫ ꯑꯔꯦ ꯚꯥꯏ, ꯃꯤꯒ ꯋꯥꯔꯤ ꯁꯥꯟꯅꯕꯁꯤ ꯍꯂꯥꯜ ꯅꯠꯇ꯭ꯔꯣ? ꯏꯃꯥꯒ ꯋꯥꯔꯤ ꯁꯥꯟꯅꯕꯁꯤ, ꯕꯕꯥꯒ ꯋꯥꯔꯤ ꯁꯥꯟꯅꯕꯁꯤ, ꯏꯇꯩꯅ ꯋꯥꯔꯤ ꯁꯥꯟꯅꯕꯁꯤ꯫ ꯂꯦꯀꯤꯟ ꯅꯃꯥꯖ ꯁꯣꯟꯈ꯭ꯔ ꯃꯇꯨꯡꯗ "ꯄꯣ ꯄꯣ ꯂꯥꯛꯏ, ꯅꯣꯏꯕꯨ ꯊꯥꯡꯒꯠꯂꯣꯅꯦ" ꯑꯅ ꯍꯥꯏꯔꯛꯑꯦꯅꯦ ꯅꯃꯥꯖ ꯁꯣꯜꯂꯤꯉꯩꯗ꯫ "ꯍꯣꯏꯕ, ꯉꯥꯏꯍꯥꯛꯇꯪ ꯉꯥꯏꯈꯣ, ꯊꯥꯡꯒꯠꯀꯦ, ꯑꯩ ꯅꯃꯥꯖ ꯁꯣꯜꯂꯤꯁꯤ ꯎꯗ꯭ꯔꯥ?" ꯍꯥꯏꯗꯤ ꯌꯥꯈꯤꯗ꯭ꯔꯥ ꯃꯥꯏꯗꯣ? ꯌꯥꯒꯗ꯭ꯔꯥ? ꯌꯥꯔꯣꯏ꯫ ꯀꯔꯤꯒꯤ? ꯃꯥ ꯇꯛꯕꯤꯔ ꯍꯥꯏꯈ꯭ꯔꯦꯕ, ꯇꯛꯕꯤꯔ ꯇꯍꯔꯤꯃꯥ ꯍꯥꯏꯈ꯭ꯔꯦꯕ꯫ ꯑꯗꯨꯅ ꯃꯥꯒꯤ ꯑꯣꯏꯅ ꯍꯂꯥꯜ ꯅꯠꯇ꯭ꯔꯦꯕ꯫ ꯃꯥꯅ ꯑꯗꯨ ꯍꯥꯏꯗꯣꯛꯎꯕꯗꯤ ꯃꯥꯏ ꯅꯃꯥꯖꯇꯨ ꯑꯣꯏꯈꯤꯗ꯭ꯔꯣ? "ꯍꯣꯏ, ꯊꯥꯡꯒꯠꯀꯦ ꯅꯃꯥꯖ ꯂꯣꯏꯔꯒ" ꯅ ꯍꯥꯏꯗꯤ ꯃꯥꯏ ꯅꯃꯥꯖꯇꯨ ꯑꯣꯏꯈꯤꯗ꯭ꯔꯕ? ꯑꯣꯏꯔꯣꯏ꯫ ꯀꯔꯤꯒꯤ? ꯃꯥꯅ ꯐꯔꯖꯇꯨ ꯀꯥꯏꯕ ꯊꯕꯛ ꯑꯃ ꯇꯧꯈ꯭ꯔꯦ꯫ ꯆꯨꯝꯕ꯭ꯔꯣ ꯂꯥꯟꯕ꯭ꯔꯣ? ꯑꯗꯨ ꯅꯃꯥꯖꯁꯤ ꯇꯝꯒꯗꯕ ꯄꯣꯠ ꯑꯣꯏꯔꯝꯕ꯭ꯔꯣ ꯑꯣꯏꯔꯝꯗꯕ꯭ꯔꯣ? ꯑꯩꯅ ꯉꯁꯤ ꯊꯝꯃꯛꯏꯕ ꯋꯥꯐꯝ ꯈꯔꯁꯤ ꯇꯥꯕ ꯀꯥꯟꯗ, ꯅꯃꯥꯖꯁꯤ ꯑꯣꯏꯅꯉꯥꯏꯒꯤꯗꯃꯛꯇ ꯄꯣꯠꯂꯝ ꯀꯌꯥ ꯑꯃꯔꯣꯝ ꯆꯪꯕ꯭ꯔꯥ ꯆꯪꯗꯕ꯭ꯔꯥ? ꯍꯌꯦꯡꯒꯤ ꯋꯥꯜꯂꯥ, ꯍꯌꯦꯡꯒꯤ ꯐꯖꯔ ꯐꯥꯔꯁꯨ ꯂꯣꯏꯔꯣꯏꯍꯦ ꯅꯃꯥꯖꯁꯤ꯫ ꯑꯄꯤꯛꯄ ꯒ꯭ꯌꯥꯟ ꯈꯪꯈꯤꯗ꯭ꯔꯕ, ꯍꯩꯈꯤꯗ꯭ꯔꯕ, ꯋꯥꯜꯂꯥ ꯑꯩ ꯍꯥꯏꯖꯤꯟꯕ ꯅꯠꯇꯦ꯫ ꯁꯉꯥꯏꯌꯨꯝꯐꯝꯒꯤ ꯃꯧꯔꯨꯕꯤ ꯂꯩꯔꯤꯕ ꯃꯌꯥꯝꯁꯤꯗꯒꯤ ꯑꯩꯒꯤ ꯊꯃꯣꯏꯅ ꯈꯟꯖꯩ, ꯑꯩꯉꯣꯟꯗ ꯍꯦꯟꯅ ꯍꯩꯇꯕ ꯃꯧꯔꯨꯕꯤ, ꯑꯩꯉꯣꯟꯗ ꯍꯦꯟꯅ ꯑꯃꯜꯗ ꯁꯣꯟꯕ, ꯑꯩꯉꯣꯟꯗꯒꯤ ꯍꯦꯟꯅ ꯏꯜꯃꯗ ꯀꯃꯤ ꯑꯣꯏꯕ ꯑꯃꯐꯥꯎ ꯂꯩꯔꯝꯃꯣꯏꯗ꯭ꯔꯅ ꯈꯜꯂꯤ꯫ ꯇꯣ ꯑꯩꯅ ꯍꯥꯏꯖꯕꯗ ꯐꯖꯔ ꯐꯥꯎꯗ ꯋꯥꯜꯂꯥ ꯂꯣꯏꯔꯣꯏꯗ꯭ꯔꯅ ꯈꯜꯂꯤ ꯅꯃꯥꯖꯒꯤ ꯃꯇꯥꯡꯁꯤꯗ ꯇꯥꯛꯅꯩꯅꯦꯕ꯫ ꯑꯗꯣ ꯑꯩꯈꯣꯏꯗꯤ ꯇꯝꯗꯕꯤꯗ ꯅꯃꯥꯖꯁꯤ ꯁꯣꯟꯕꯅꯤ꯫ ꯍꯧꯖꯤꯛꯇꯤ ꯎꯕꯨ ꯎꯈꯤꯗ꯭ꯔꯦꯅꯦ꯫ ꯃꯇꯨꯅ ꯄꯨꯔꯛꯄ ꯃꯣꯟꯈꯨꯝꯐꯤꯗ ꯂꯣꯟꯕ ꯑꯩꯈꯣꯏꯒꯤ ꯑꯗꯨ ꯃꯣꯟꯈꯨꯝꯐꯤꯗꯣ ꯍꯥꯟꯅꯗꯤ ꯌꯦꯠꯅꯔꯒ ꯆꯠꯂꯝꯃꯤꯅꯤꯅ, ꯀꯔꯤ ꯐꯖꯔꯅꯤ ꯈꯪꯗꯦ, ꯖꯨꯃꯥꯅꯤ ꯈꯪꯗꯦ, ꯅꯃꯥꯖ ꯁꯣꯟ ꯆꯠꯄꯁꯤ ꯇꯨꯕꯤ ꯈꯔꯁꯤ ꯂꯩꯗꯅ꯫ ꯇꯧꯔꯝꯕ꯭ꯔꯣ ꯇꯧꯔꯝꯗꯕ꯭ꯔꯣ? ꯅꯨꯄꯤꯅ ꯄꯨꯔꯛꯄ ꯐꯩꯖꯣꯝ ꯃꯔꯥꯡꯗ ꯍꯦꯛꯇ ꯁꯦꯠꯆꯤꯜꯂꯅꯤ, ꯑꯗꯨꯗꯨꯒ ꯅꯃꯥꯖ ꯁꯣꯟꯕꯅꯤ, ꯖꯨꯃꯥꯅꯤꯅ ꯍꯦꯛꯇ ꯆꯦꯜꯂꯅꯤ, ꯍꯦꯛꯇ ꯁꯣꯜꯂꯤꯅꯤꯅꯦ꯫ ꯅꯨꯄꯤ ꯄꯥꯝ ꯆꯠꯅꯉꯥꯏꯒꯤ ꯑꯦꯛꯁꯟ ꯇꯧꯅꯉꯥꯏ ꯐꯤ ꯃꯌꯥꯝ ꯂꯩ꯫ ꯅꯤꯉꯣꯜ ꯃꯉꯥ ꯃꯌꯥꯝ ꯄꯨꯟꯕ ꯀꯥꯟꯗꯀꯣ, ꯍꯟꯊꯩ ꯍꯥꯏꯈꯤꯗꯅꯉꯥꯏꯅꯤꯅ ꯐꯖ ꯐꯖꯕ ꯐꯤ꯫ ꯋꯜꯂꯥ! ꯃꯤꯃꯥꯡ ꯊꯣꯛꯄꯗ ꯏꯀꯥꯏꯕ ꯐꯤ ꯑꯗꯨꯒꯤꯗꯣ ꯁꯦꯠꯂꯕꯗꯣ, ꯑꯗꯨꯏꯗꯨꯅ ꯅꯃꯥꯖꯗ ꯁꯦꯠꯄ ꯃꯀ꯭ꯔꯨꯅꯤ, ꯑꯗꯨꯏ ꯅꯃꯥꯖ꯫ ꯑꯩꯈꯣꯏ ꯅꯃꯥꯖꯒꯤꯗꯤ ꯍꯂꯥꯜ ꯑꯣꯏꯈ꯭ꯔꯦ꯫ ꯏꯃꯥ, ꯏꯃꯥ, ꯕꯦꯔꯤꯁꯤꯅ ꯍꯨꯠꯈꯤꯕꯁꯤꯅ, ꯍꯨꯠꯈꯤꯕꯁꯤꯅ, ꯃꯀ꯭ꯔꯨ, ꯃꯀ꯭ꯔꯨ, ꯃꯀ꯭ꯔꯨ ꯇꯥꯁꯤꯟꯕ, ꯀ꯭ꯋꯥ ꯆꯥꯕ ꯃꯤꯅ ꯀ꯭ꯋꯥ ꯌꯣꯝꯃꯛꯄ ꯐꯤ, ꯀꯔꯤ ꯍꯥꯏꯇꯥꯔꯦ, ꯆꯦꯗꯣ ꯄꯥꯏꯔꯒ ꯁꯔ ꯅꯩꯁꯤꯜꯂꯒ ꯂꯪꯊꯣꯔꯛꯄꯅꯤ, ꯃꯀ꯭ꯔꯨ, ꯃꯀ꯭ꯔꯨ ꯀꯨꯕ ꯐꯤꯗꯨ ꯁꯦꯠꯍꯜꯂꯒꯅꯤ ꯅꯃꯥꯖ ꯁꯣꯟ ꯂꯥꯛꯄꯁꯦ꯫ ꯑꯩ ꯁꯥꯍꯤ ꯗꯔꯕꯥꯔ, ꯔꯕ꯭ꯕꯦ ꯀꯥꯏꯅꯥꯠꯀꯤ ꯃꯃꯥꯡꯗ ꯆꯠꯂꯤꯃꯤ, ꯑꯁꯦꯡꯕ ꯐꯤ ꯁꯦꯠꯀꯗꯕꯅꯤ꯫ ꯑꯜꯂꯥꯍꯒꯤ ꯔꯁꯨꯜꯁꯦ ꯂꯨꯏ ꯅꯥꯜꯂꯤ, ꯁꯦꯡꯅ ꯂꯩ꯫ ꯑꯜꯂꯥꯍ ꯇꯥꯂꯥ ꯏꯪ ꯇꯞꯄꯤ, ꯑꯜꯂꯥꯍ ꯇꯥꯂꯥ ꯁꯦꯡꯕꯁꯤ ꯄꯥꯝꯃꯤ, ꯔꯁꯨꯜ ꯁꯜꯂꯜꯂꯥꯍꯨ ꯑꯂꯩꯍꯤ ꯋꯁꯜꯂꯝ ꯁꯦꯡꯕꯁꯤ ꯄꯥꯝꯃꯤ꯫ ꯑꯁꯦꯡꯕ ꯐꯤ ꯁꯦꯠꯈꯤꯒꯦ, ꯇꯔꯨ ꯇꯅꯥꯟꯕ ꯐꯤ ꯁꯦꯠꯈꯤꯒꯦ, ꯂꯩꯖꯔꯤꯕ ꯐꯤꯁꯤꯗꯤ ꯇꯔꯨ ꯇꯅꯥꯟꯅ ꯁꯦꯠꯈꯤꯒꯦ, ꯀꯣꯏꯂꯥꯏ ꯇꯛꯊꯣꯛꯑꯒ ꯁꯦꯠꯈꯤꯒꯦꯅ ꯈꯟꯗꯦꯗ꯫ ꯑꯗꯨꯒꯤꯗꯣ ꯅꯤꯀꯥ ꯁꯣꯟꯕ ꯂꯥꯛꯄ ꯀꯥꯟꯗꯗꯤ ꯁꯤꯌꯥ ꯂꯤꯕꯥꯁ, ꯀꯂꯞ ꯊꯥꯕ, ꯀꯂꯞ ꯑꯩꯈꯣꯏꯗ ꯆꯅꯥꯟ ꯊꯥꯕ, ꯀꯣꯏꯂꯥꯏ ꯇꯛꯄ ꯐꯤ, ꯏꯁꯇ꯭ꯔꯤ ꯇꯛꯄ ꯐꯤ ꯁꯦꯠꯂ ꯂꯥꯛꯑꯦ꯫ ꯑꯩ ꯃꯌꯥꯝ ꯌꯦꯡꯉꯤꯅꯤ꯫ ꯃꯣꯠꯄꯗꯩ ꯃꯣꯠꯄ ꯃꯄꯨꯟꯁꯤꯗ꯫ ꯑꯔꯨꯕ ꯑꯃ ꯁꯦꯠꯇꯕ ꯐꯤꯁꯤꯗ ꯁꯦꯒꯥꯏ ꯂꯨꯒꯥꯏꯗ ꯁꯦꯠꯄ ꯀꯨꯔꯇꯥ ꯑꯣꯏꯔꯦ ꯉꯁꯥꯏ ꯍꯥꯏꯈꯤꯕꯗꯣ꯫ ꯃꯀꯣꯟ ꯃꯀꯣꯟ ꯀꯣꯟ ꯂꯨꯡꯒꯤ ꯈꯔꯁꯤ ꯃꯊꯪ ꯃꯊꯪ ꯀꯣꯟꯈꯠꯂꯛꯄꯗ ꯃꯥꯒꯤ ꯀꯔꯤꯗꯣ ꯎꯕ ꯈꯣꯏ꯫ ꯊꯦꯡꯅꯗ꯭ꯔꯅꯦ ꯑꯩꯈꯣꯏ ꯃꯣꯍꯂꯥꯗ? ꯅꯃꯥꯖꯇꯅ ꯈ꯭ꯋꯥꯏꯗ ꯍꯟꯊꯕ ꯐꯤ꯫ ꯖꯨꯃꯥꯒꯤ ꯅꯨꯃꯤꯠꯇ ꯑꯗꯨ ꯁꯦꯠꯂꯛꯑꯣ ꯍꯥꯏꯔꯤꯕ ꯐꯤꯁꯦ ꯀꯩꯅꯣ? ꯑꯩꯉꯣꯟꯗ ꯂꯩꯖꯔꯤꯕꯗꯣ ꯑꯗꯨꯗꯒꯤ ꯑꯦꯛꯗꯝ ꯐꯥꯁ ꯑꯣꯏꯕ ꯑꯗꯨ ꯐꯤꯗꯨ ꯁꯦꯠꯂꯛꯑꯣ ꯍꯥꯏꯕꯅꯤ꯫ ꯅꯠꯇ꯭ꯔꯅꯦ ꯃꯨꯐꯇꯤ ꯁꯥꯍꯕ? ꯑꯩꯈꯣꯏꯗꯤ ꯀꯔꯤ? ꯅꯤꯀꯥ ꯁꯣꯟꯕꯒꯨꯝꯕ, ꯂꯨꯍꯣꯡꯕꯒꯨꯝꯕ, ꯇꯤꯆꯔ ꯗꯦꯒꯨꯝꯕ, ꯏꯗꯀꯨꯝꯕ, ꯅꯠꯇ꯭ꯔꯥ? ꯑꯗꯨꯝꯕꯗꯇ ꯁꯦꯠꯀꯗꯕꯅꯦꯅ ꯈꯟꯈ꯭ꯔꯕ ꯏꯝꯐꯥꯜ ꯕꯖꯥꯔ ꯆꯠꯄꯗꯇ꯫ नहीं, ꯑꯜꯂꯥꯍꯒꯤ ꯃꯃꯥꯡꯗ, मेरे मोहतरम बुज़ुर्ग दोस्तो, ꯂꯦꯞꯄ ꯃꯇꯝꯗꯁꯨ ꯑꯩꯒꯤ ꯊꯃꯣꯏꯁꯤꯗ ꯀꯔꯤꯝꯇ ꯀꯔꯥꯍꯠ ꯄꯣꯛꯇꯕ, ꯊꯃꯣꯏꯁꯤꯗ ꯑꯃꯛꯄ ꯐꯥꯎꯗꯕ, ꯇꯔꯨ ꯇꯅꯥꯟꯕ, ꯑꯁꯦꯡꯕ, ꯐꯖꯕ ꯐꯤꯗꯨ ꯁꯦꯠꯅꯉꯥꯏ ꯍꯣꯠꯅꯁꯜꯂꯨ, ꯏꯟꯁꯥ꯫ ꯖꯦꯁꯦ ꯃꯤꯃꯥꯡꯗ ꯊꯣꯛꯄ ꯃꯇꯝꯗ ꯊꯃꯣꯏꯗ ꯀꯔꯤ, ꯃꯁꯤ ꯐꯤꯁꯤꯅ ꯐꯖꯔꯦ, ꯑꯩ ꯆꯣꯞꯄꯔꯣꯏꯅ ꯈꯟꯕ ꯐꯤꯗꯣ ꯁꯦꯠꯂꯤꯕꯗ ꯑꯗꯨꯝ ꯇꯧꯗꯅ, ꯀꯔꯤ, ꯑꯩꯁꯨ ꯑꯜꯂꯥꯍꯒꯤ ꯃꯃꯥꯡꯗ ꯂꯦꯞꯄꯗꯁꯨ ꯇꯔꯨ ꯇꯅꯥꯟꯕ, ꯃꯁꯤ ꯁꯦꯡꯉꯦ, ꯑꯩ ꯅꯨꯄꯤꯅ ꯐꯖꯅ ꯁꯦꯡꯅ ꯁꯨꯔꯒ ꯀꯣꯂꯥꯏ ꯇꯛꯑꯒ ꯊꯝꯕꯤꯈ꯭ꯔꯕꯅꯤ, ꯃꯁꯤꯒꯤ ꯐꯤꯁꯤ ꯁꯦꯠꯂꯒ ꯑꯩ ꯊꯃꯣꯏ ꯍꯔꯥꯎꯅ, ꯄꯨꯛꯆꯦꯜ ꯁꯦꯡꯅ ꯔꯕ꯭ꯕꯦ ꯀꯥꯏꯅꯥꯠꯀꯤ ꯃꯃꯥꯡꯗ ꯂꯦꯞꯄꯨꯔꯒꯦꯅ ꯈꯜꯂꯒ ꯁꯣꯜꯂꯁꯦ꯫ ꯍꯥꯏꯇ ꯍꯥꯏꯖꯤꯜꯂꯨꯔꯁꯦ, ꯃꯧꯔꯨꯕꯤ, ꯀꯔꯤ, إن الله لا ينظر إلى صوركم وأموالكم꯫ ꯁꯨꯃꯥꯏꯅ ꯍꯥꯏꯕ ꯅꯠꯇ꯭ꯔꯅꯦ? ꯍꯗꯤꯁ ꯆꯤꯟꯐꯥ ꯇꯧꯕ ꯅꯨꯄꯥ ꯑꯃ ꯑꯩꯉꯣꯟꯗ ꯍꯪꯉꯛꯏꯅꯤꯀꯣ꯫ ꯀꯔꯃ ꯑꯗꯨꯝ ꯈꯔ ꯄꯥꯖꯕ꯫ ꯃꯧꯔꯨꯕꯤ, ꯕꯟꯗꯥꯒꯤ ꯁꯀꯜ ꯁꯨꯔꯠ, ꯃꯥꯒꯤ ꯐꯤꯖꯣꯜ ꯌꯦꯡꯗꯦ ꯍꯥꯏꯕ ꯅꯠꯇ꯭ꯔꯅꯦ? ꯃꯧꯔꯨꯕꯤ, ꯅꯈꯣꯏꯁꯦ ꯍꯥꯏꯅꯤꯡ ꯍꯥꯏꯅꯤꯡꯇ ꯍꯥꯏꯗ꯫ ꯐꯤꯖꯣꯜ ꯌꯦꯡꯉꯤꯃꯤ ꯅꯠꯇꯦ, ꯑꯜꯂꯥꯍꯗꯤ ꯊꯃꯣꯏ ꯌꯦꯡꯉꯤꯃꯤꯅ ꯂꯨꯍꯣꯡꯕꯗꯅ, ꯍꯥ? ꯁꯤ ꯀꯣꯠꯀ ꯂꯤꯠꯂꯤꯅꯦ꯫ ꯆꯥꯎꯈꯠꯂꯛꯑꯃꯤꯅ ꯇꯥꯏꯒ ꯄꯨꯟꯕꯁꯨ ꯊꯦꯡꯅꯔꯦꯅꯦ ꯑꯩ꯫ ꯑꯔꯦ ꯚꯥꯏ, MLAꯒꯤ ꯃꯅꯥꯛ ꯆꯪꯕ ꯀꯥꯟꯗꯗꯤ ꯐꯖꯕ ꯐꯤ ꯁꯦꯠꯂꯒ ꯆꯠꯄ꯭ꯔꯣ? ꯏꯕꯣꯕꯤꯒꯤ ꯕꯪꯒꯂꯣ ꯆꯠꯄ ꯀꯥꯟꯗ ꯂꯥꯝ ꯂꯥꯏꯔꯔꯁꯨ ꯐꯖꯕ ꯐꯤ ꯁꯦꯠ ꯆꯠꯂꯦ꯫ ꯋꯥꯜꯂꯥꯍ, ꯑꯩ ꯍꯥꯏꯖꯤꯟꯕ ꯅꯠꯇꯦ꯫ PM, CM, prime minister, ꯄ꯭ꯔꯤꯊꯤꯕꯤꯒꯤ ꯄꯨꯝꯅꯃꯛꯁꯦ ꯃꯈꯣꯏ ꯈꯨꯗꯤꯡꯃꯛꯇꯨꯅ ꯈ꯭ꯋꯥꯏꯗꯒꯤ ꯍꯦꯟꯅ ꯃꯃꯜ ꯂꯩꯅ ꯐꯤ ꯁꯦꯠꯄꯗꯣ, ꯑꯗꯨꯗ ꯏꯀꯥꯏꯕ ꯈꯨꯔꯨꯝꯕ ꯐꯥꯎꯔꯅꯤ ꯃꯍꯥꯛꯈꯣꯏꯅ ꯍꯥꯏꯅ ꯈꯟꯕꯗꯣ, ꯑꯗꯨꯗꯒꯤ ꯍꯦꯟꯒꯠ ꯊꯣꯏꯒꯠꯅ ꯏꯀꯥꯏ ꯈꯨꯔꯨꯝꯕꯗ ꯃꯇꯤꯛ ꯆꯥꯕꯁꯦ, ꯏꯕꯥꯗꯠ ꯇꯧꯕꯗ ꯃꯇꯤꯛ ꯆꯥꯕꯁꯦ, ꯊꯥꯒꯠꯄꯗ ꯃꯇꯤꯛ ꯆꯥꯕꯁꯦ, ꯀꯤꯕꯗ ꯃꯇꯤꯛ ꯆꯥꯕꯁꯦ, ꯅꯨꯡꯁꯤꯕꯗ ꯃꯇꯤꯛ ꯆꯥꯕꯁꯦ, ꯊꯥꯖꯕꯗ ꯃꯇꯤꯛ ꯆꯥꯕꯁꯦ ꯑꯜꯂꯥꯍꯅꯦ꯫ ꯍꯥꯏꯔꯤꯕ ꯑꯜꯂꯥꯍꯗꯨꯒꯤꯗꯃꯛꯇ ꯃꯥꯒꯤ ꯗꯔꯕꯥꯔꯗ ꯆꯪꯕ ꯃꯇꯝꯗ ꯑꯩꯅ ꯐꯤ ꯁꯦꯒꯥꯏꯕ ꯁꯦꯠꯂꯒ ꯆꯪꯒꯗꯧꯔꯤꯁꯤ, ꯑꯩꯅ ꯆꯤꯡꯅꯕ ꯐꯤ ꯁꯦꯠꯂꯒ ꯆꯪꯒꯗꯧꯔꯤꯁꯤ ꯀꯔꯤ ꯃꯔꯝꯒꯤꯅꯣ? ꯁꯤꯅ ꯇꯥꯛꯄꯗꯤ ꯑꯜꯂꯥꯍꯁꯤꯒꯤ ꯋꯥꯍꯗꯥꯅꯤꯌꯠ, ꯑꯜꯂꯥꯍꯒꯤ ꯔꯨꯕꯨꯕꯤꯌꯠ, ꯑꯜꯂꯥꯍꯒꯤ ꯀꯍꯥꯔ, ꯑꯜꯂꯥꯍꯒꯤ ꯖꯕ꯭ꯕꯥꯔ ꯑꯣꯏꯕꯗ, ꯑꯜꯂꯥꯍꯒꯤ ꯋꯗꯨꯗ ꯑꯣꯏꯕꯗ, ꯑꯜꯂꯥꯍ ꯒꯐꯨꯔ ꯑꯣꯏꯕꯗ, ꯑꯜꯂꯥꯍ ꯔꯍꯤꯝ ꯑꯣꯏꯕꯗ, ꯑꯜꯂꯥꯍ ꯖꯂꯥꯜ ꯑꯣꯏꯕꯗ ꯑꯩ ꯁꯛ ꯇꯧꯕ ꯃꯥꯜꯂꯤ, ꯑꯩ ꯌꯀꯤꯟ ꯄꯨꯔꯥ ꯂꯩꯇꯕ ꯃꯥꯜꯂꯤ꯫ ꯏꯟꯁꯥ ꯑꯜꯂꯥꯍ, ꯉꯁꯤꯗꯒꯤ ꯑꯅꯥꯟꯕ ꯐꯤ, ꯑꯁꯦꯡꯕ ꯐꯤ, ꯆꯤꯡꯅꯗꯕ, ꯊꯃꯣꯏꯅ ꯆꯤꯡꯅꯗꯕ ꯐꯤ ꯁꯦꯠꯂꯒ ꯆꯠꯂꯁꯤꯔꯣ? ꯆꯠꯂꯁꯦꯕ, ꯏꯟꯁꯥ ꯑꯜꯂꯥꯍ꯫ ꯒꯦꯔꯁꯤꯡꯁꯤꯅ ꯎꯕ ꯀꯥꯟꯗꯁꯨꯅꯦ, "ꯑꯁ, ꯃꯣꯏ ꯇꯧꯔꯤꯁꯤ ꯂꯥꯏ ꯈꯨꯔꯨꯝꯕ ꯄꯪꯆꯦꯟꯗ ꯆꯦꯟꯅ ꯆꯠꯂꯤ, ꯇꯧꯔꯤ ꯃꯑꯣꯡ ꯑꯁꯤ꯫" ꯁꯤ ꯑꯩ ꯍꯥꯏꯖꯤꯟꯕ ꯅꯠꯇꯦ, ꯊꯦꯡꯅꯔꯦ꯫ ꯀꯌꯥꯝ ꯈꯪꯉꯤ, ꯀꯌꯥꯝ ꯈꯪꯉꯤ꯫ ꯀꯌꯥꯃꯨꯗꯤꯟ ꯑꯩꯈꯣꯏ ꯇꯥꯆꯧ ꯁꯤꯔꯥꯖꯃꯨꯗꯤꯟꯒꯤ ꯃꯆꯥꯅꯨꯄꯥꯗꯨ ꯃꯥ ꯌꯥꯎꯕꯅꯤ, ꯊꯥꯖꯗ꯭ꯔꯥ ꯍꯪꯉꯤ꯫ ꯏꯝꯐꯥꯜꯗꯒꯤ ꯃꯥꯒ ꯑꯩꯒ ꯇꯣꯡꯅꯔꯛꯑꯦꯕ꯫ ꯑꯗꯨ ꯃꯤꯇꯩ ꯅꯨꯄꯥ ꯑꯃ ꯀꯥꯈꯠꯂꯛꯑꯦꯕ꯫ ꯑꯣꯜ ꯇꯦꯁꯇꯥꯃꯦꯟ, ꯅ꯭ꯌꯨ ꯇꯦꯁꯇꯥꯃꯦꯟ, ꯀꯨꯔꯥꯟ ꯀꯔꯤꯝ, ꯕꯨꯈꯥꯔꯤ, ꯑꯕꯨ ꯗꯥꯎꯗ, ꯇꯤꯔꯃꯤꯖꯤ, ꯏꯕꯅꯦ ꯃꯥꯖꯥ, ꯅꯁꯥꯏ, ꯀꯅꯥꯒꯤ ꯍꯦꯛꯇ ꯃꯥꯗꯤ ꯇꯥꯈꯠꯇꯅ ꯄꯥꯕ ꯃꯤ ꯑꯣꯏꯔꯝꯃꯦꯅꯦ꯫ ꯑꯦꯕꯥꯔꯠꯀ ꯁꯣꯜꯂ ꯍꯥꯏꯔꯛꯏꯅꯤꯀꯣ, ꯋꯥꯜꯂꯥ꯫ ꯍꯧꯖꯤꯛꯀꯤ ꯃꯤꯇꯩꯗꯨꯅ ꯑꯩꯉꯣꯟꯗ ꯁꯣꯜꯂꯒ, "ꯃꯨꯁꯜꯃꯥꯟ ꯍꯥꯏꯁꯤ ꯀꯔꯥꯏꯕꯨ ꯀꯧꯕꯅꯣ?" ꯑꯍꯥꯟꯕꯗ ꯑꯩꯉꯣꯟꯗ ꯑꯦꯕꯥꯔꯠ ꯁꯣꯟꯗꯕꯤꯗ ꯍꯪꯉꯦ, "ꯃꯨꯁꯜꯃꯥꯟ ꯍꯥꯏꯁꯤ ꯀꯔꯥꯏꯕꯨ ꯀꯧꯕꯅꯣ?" ꯑꯗꯨ ꯃꯥꯅ ꯑꯦꯕꯥꯔꯠ ꯁꯣꯜꯂ ꯍꯥꯏꯔꯦ꯫ ꯀꯔꯤꯅ? ꯃꯨꯁꯜꯃꯥꯟ ꯍꯥꯏꯕꯗꯤ ꯑꯗꯨꯝꯂꯕ ꯃꯤꯑꯣꯏ ꯑꯗꯨ ꯀꯧꯏ, ꯃꯍꯥꯛꯀꯤ ꯃꯆꯤꯟꯅ, ꯃꯍꯥꯛꯀꯤ ꯃꯈꯨꯠꯅ ꯀꯅꯥꯒꯨꯝꯕ ꯑꯃꯕꯨ ꯑꯋꯥꯕ ꯄꯤꯗꯕꯅ ꯍꯥꯏ꯫ ꯃꯧꯂꯥꯅꯥ ꯅꯈꯣꯏ ꯍꯥꯗꯤꯁꯤ ꯄ꯭ꯔꯣꯐꯦꯠ ꯃꯨꯍꯝꯃꯗ ꯃꯦꯁꯦꯟꯖꯔ ꯍꯥꯏ ꯃꯥꯅ ꯍꯥꯏꯗꯨ꯫ ꯑꯗꯨꯗꯨꯅ ꯍꯥꯏꯔꯝꯃꯤꯗꯨꯒꯤ ꯃꯇꯨꯡ ꯏꯟꯅꯗꯤ ꯅꯣꯏ ꯄꯥꯡꯒꯟꯅꯦꯗꯤ ꯑꯩ ꯌꯥꯒꯦ, ꯃꯨꯁꯂꯤꯝꯅꯦ ꯍꯥꯏꯗꯤ ꯃꯅꯤꯄꯨꯔꯗ 10 ꯁꯨꯔꯝꯃꯣꯏꯗ꯭ꯔꯦꯅ ꯈꯜꯂꯦ ꯃꯥꯅ ꯍꯥꯏꯗꯨ꯫ ꯅꯃꯥꯖꯒꯤ ꯃꯇꯥꯡꯗꯒ ꯃꯥꯅ ꯍꯥꯏꯔꯛꯄꯗꯨꯗꯤ ꯂꯣꯏꯔꯦ꯫ ꯑꯩ ꯂꯋꯥꯏ ꯁꯪꯁꯦ ꯆꯞ ꯆꯞ ꯌꯨꯡꯉꯤ꯫ ꯑꯩꯅ ꯈꯜꯂꯤꯃꯤ, "ꯑꯜꯂꯥ, ꯃꯥꯅ ꯍꯪꯉꯛꯏꯁꯤꯗ ꯑꯩꯅ ꯈꯪꯗꯕ ꯈꯔ ꯍꯪꯉꯛꯑꯗꯤ, ꯌꯥ ꯑꯜꯂꯥ, ꯑꯩ ꯉꯁꯤꯗꯤ ꯂꯣꯏꯔꯦ, ꯖꯂꯤꯜ ꯑꯣꯏꯕꯒꯤ ꯑꯇꯣꯞꯄ ꯀꯔꯤꯝꯇ ꯎꯄꯥꯏ ꯂꯩꯇꯦ꯫ ꯌꯥ ꯑꯜꯂꯥ, ꯅꯪꯅ ꯑꯩꯕꯨ ꯉꯥꯛꯄꯤꯌꯨꯅ" ꯑꯩ ꯊꯃꯣꯏꯗ ꯑꯜꯂꯥ ꯗꯨꯋꯥ ꯇꯧꯏ꯫ ꯄꯨꯔꯥ ꯑꯩꯈꯣꯏ ꯁꯉꯥꯏꯌꯨꯝꯐꯝꯗ ꯃꯥꯒꯨꯝ ꯈꯪꯕ ꯑꯩ ꯑꯝꯐꯥꯎ ꯊꯦꯡꯅꯗ꯭ꯔꯤ꯫ ꯃꯥꯅ ꯍꯪꯉꯛꯄꯁꯤ ꯆꯦꯞꯇꯔ ꯅꯝꯕꯔꯒ ꯀꯣꯟꯅꯅ, ꯂꯥꯏꯟ ꯃꯁꯤꯡꯒ ꯀꯣꯟꯅꯅ ꯍꯥꯏꯔꯛꯏꯗ꯫ ꯂꯩꯔꯕꯣ? ꯑꯩꯈꯣꯏ ꯁꯉꯥꯏꯌꯨꯝꯐꯝꯗ ꯂꯩꯔꯕꯣꯅꯦ? ꯑꯗꯨꯁꯨ ꯃꯅꯤꯄꯨꯔꯒꯤ ꯃꯤꯇꯩꯗ꯫ ꯍꯥꯏꯔꯤꯕ ꯍꯗꯤꯁꯇꯨꯒꯤ ꯃꯥꯅ ꯍꯋꯥꯂꯥ ꯄꯤꯔꯤꯁꯤ ꯃꯨꯐꯇꯤ ꯁꯥꯍꯕ, ꯂꯥꯏꯔꯤꯛ ꯃꯔꯤꯒꯤ ꯄꯤꯔꯛꯏꯗ꯫ ꯁꯐꯥ ꯅꯝꯕꯔꯒ ꯀꯣꯟꯅꯅ, ꯂꯥꯏꯔꯤꯛ ꯃꯃꯤꯡꯒ ꯀꯣꯟꯅꯅ, ꯂꯥꯏꯟ ꯃꯁꯤꯡꯒ ꯀꯣꯟꯅꯅ, ꯍꯗꯤꯁ ꯃꯁꯤꯡꯒ ꯀꯣꯟꯅꯅ꯫ ꯀꯌꯥꯝ ꯁꯥꯊꯤꯔꯤ! ꯃꯤ ꯂꯥꯏꯔꯤꯛꯇꯨꯒꯤꯅ ꯑꯗꯨꯒꯤ ꯄꯟꯗꯨꯞꯇꯨꯒꯤ ꯍꯗꯤꯁ ꯁꯨꯛ ꯁꯨꯕꯗ, ꯑꯗꯨꯒꯤ ꯂꯥꯏꯔꯤꯛꯇꯨꯒꯤꯅ ꯍꯥꯏꯔꯤꯕ ꯚꯣꯂꯨꯝꯗꯨꯒꯤ ꯀꯔꯤ, ꯄꯟꯗꯨꯞꯇꯨꯒꯤ ꯑꯗꯨꯒꯤ ꯆꯦꯞꯇꯔꯗꯨꯒꯤ ꯂꯥꯏꯟ ꯁꯨꯃꯨꯛ ꯁꯨꯕꯗ꯫ ꯑꯩ ꯄꯨꯔꯥ ꯉꯛꯈ꯭ꯔꯦ꯫ ꯑꯩ ꯐꯥꯎ ꯑꯜꯂꯥ ꯑꯗꯨꯗꯤ ꯆꯤꯟꯐꯥ ꯇꯧꯗꯦ, ꯑꯩ ꯍꯥꯏꯖꯤꯟꯕ ꯅꯠꯇꯦ꯫ ꯈꯜꯂꯨꯅꯨ, ꯊꯤꯖꯤꯟꯗꯦ, ꯒꯦꯔ ꯊꯤꯖꯤꯟꯗꯦꯅ ꯈꯜꯂꯨꯅꯨ꯫ ꯃꯗꯨ ꯃꯥꯅ ꯁꯐꯔ ꯂꯣꯏꯔꯀꯥꯟꯗ ꯃꯥꯅ ꯍꯥꯏꯔꯝꯃꯤ, "ꯃꯧꯂꯕꯤ, ꯑꯩ ꯅꯃꯥꯖꯀꯤꯁꯤꯁꯨ ꯀꯟꯅ ꯅꯩꯖꯔꯤ ꯃꯧꯂꯥꯅꯥ꯫ ꯑꯩ ꯍꯧꯖꯤꯛ ꯍꯧꯖꯤꯛ ꯃꯔꯨ ꯑꯣꯏꯅ ꯑꯩꯅ ꯅꯩꯅꯔꯤꯁꯤ ꯑꯣꯜ ꯇꯦꯁꯇꯥꯃꯦꯟ ꯑꯃꯗꯨꯅ ꯀꯩꯅꯣꯝ ꯍꯥꯏ ꯃꯥꯅ ꯍꯥꯏꯕꯗꯨ, ꯑꯗꯨꯏꯗꯣ ꯑꯩ ꯀꯟꯅ ꯅꯩꯅꯖꯔꯤ꯫ ꯅ꯭ꯌꯨ ꯍꯥꯏꯕ꯭ꯔꯥ, ꯅ꯭ꯌꯨꯁ ꯍꯥꯏꯕ꯭ꯔꯥ, ꯀꯩꯅꯣꯝ ꯍꯥꯏ ꯃꯥꯅ ꯍꯥꯏ, ꯅ꯭ꯌꯨ ꯍꯥꯏꯕ ꯑꯣꯏꯔ ꯃꯥꯅ꯫ ꯑꯗꯨ ꯑꯩ ꯀꯟꯅ ꯅꯩꯅꯖꯔꯤ꯫ ꯑꯁꯦꯡꯕ ꯑꯜꯂꯥꯅ ꯅꯠꯇ꯭ꯔꯒꯅ ꯃꯥꯅ ꯍꯥꯏꯗꯨ, ꯚꯒꯋꯥꯟꯅ, ꯏꯁꯣꯔꯅ ꯊꯧꯖꯥꯟꯕꯤꯔꯗꯤ ꯑꯩ ꯏꯁꯥꯏꯗꯨ ꯑꯣꯟꯕ ꯑꯃ ꯅꯠꯇ꯭ꯔꯒꯅ ꯅꯈꯣꯏ ꯁꯤꯗ ꯆꯪꯉꯛꯄ ꯑꯃ ꯉꯝꯕꯗꯤ ꯍꯧꯖꯤꯛꯐꯥꯎꯒꯤ ꯁꯤꯗ ꯐꯤꯕꯝꯗ ꯂꯩꯔꯤꯁꯤꯗꯤ ꯅꯈꯣꯏꯔꯣꯝꯗꯅ ꯄꯜꯂꯥꯁꯤ ꯈꯤꯇꯪ, ꯁꯦꯔ ꯄꯜꯂꯥꯁꯤ ꯈꯔ ꯂꯨꯝꯂꯞ ꯂꯩꯌꯦꯅ ꯍꯥꯏꯔꯝꯃꯦꯕ꯫ ꯑꯩ ꯍꯥꯏꯖꯤꯟꯕ ꯅꯠꯇꯦ, ꯍꯧꯖꯤꯛꯀꯤ ꯀ꯭ꯌꯥꯝꯗꯤꯗꯨꯗ ꯍꯪꯉꯨ꯫ ꯅꯨꯃꯤꯠꯇꯨꯗ ꯃꯥ ꯌꯥꯎꯋꯦ꯫ ꯃꯥꯅ ꯋꯥꯔꯤꯗꯨ ꯁꯦꯡꯅ ꯇꯥꯔꯝꯕ ꯇꯥꯔꯝꯗꯕꯗꯤ ꯈꯪꯗꯦꯀꯣ, ꯒꯥꯔꯤꯅꯤ ꯅꯤꯟꯅꯕꯅꯤꯅ꯫ तो मेरे मोहतरम बुजुर्ग दोस्तों, ꯑꯩꯈꯣꯏ ꯅꯃꯥꯖꯁꯤ ꯇꯝꯃꯁꯦꯕ, ꯋꯖꯨꯁꯤ ꯇꯝꯃꯁꯦꯕ, ꯇꯝꯃꯁꯤꯔꯣ ꯏꯟꯁꯥ ꯑꯜꯂꯥꯍ? ꯃꯨꯐꯇꯤ ꯁꯥꯍꯕꯁꯤ ꯀꯔꯝꯍꯥꯏꯅ ꯁꯣꯟꯒꯗꯧꯔꯤꯃꯣ, ꯁꯤ ꯀꯔꯝꯍꯥꯏꯅ ꯇꯧꯗꯧꯔꯤꯃꯣ, ꯀꯔꯝꯍꯥꯏꯅ ꯂꯦꯞꯀꯗꯧꯔꯤꯃꯣ, ꯁꯤ ꯇꯝꯁꯦꯕ꯫ अरे भाई, ꯇꯁꯕꯤ ꯑꯩꯅ ꯔꯨꯀꯨꯗ ꯍꯥꯏꯔꯤꯕ, ꯁꯖꯗꯥꯗ ꯍꯥꯏꯔꯤꯕ ꯇꯁꯕꯤꯁꯤ ꯑꯩꯈꯣꯏ ꯉꯁꯤ ꯑꯥꯔꯊꯁꯤ ꯈꯟꯊꯔꯕ? ꯈꯟꯊꯔꯕꯅꯦ? ꯑꯩꯅ ꯁꯣꯜꯂꯤꯕ ꯑꯜꯍꯝꯗꯨꯁꯤ ꯀꯔꯤ ꯍꯥꯏꯔꯤꯕꯁꯤ ꯈꯟꯊꯔꯕꯕ? ꯑꯩꯅ ꯄꯥꯔꯤꯕ ꯁꯨꯔꯥꯁꯤ ꯁꯤ ꯈꯟꯊꯔꯕꯣ? ꯈꯟꯊꯗꯦ꯫ ꯕꯕꯥꯈꯣꯏꯁꯨ ꯁꯣꯜꯂꯝꯃꯤ, ꯇꯥꯇꯣꯟꯈꯣꯏꯁꯨ ꯁꯣꯜꯂꯝꯃꯤ, ꯁꯤ ꯁꯣꯜꯂꯝꯃꯤ, ꯁꯤ ꯁꯣꯜꯂꯣ ꯍꯥꯏꯅ ꯑꯗꯨꯝ ꯁꯣꯜꯂꯤꯃꯤ꯫ ꯆꯨꯝꯕ꯭ꯔꯣ ꯂꯥꯟꯕ꯭ꯔꯣ? ꯁꯖꯗꯥꯗꯅ ꯀꯔꯤ ꯈꯜꯂꯒ ꯁꯣꯟꯒꯗꯕ? ꯃꯤꯠꯅ ꯀꯔꯥꯏꯗ ꯌꯦꯡꯒꯗꯕ? ꯈꯨꯠꯅ ꯀꯃꯥꯏꯅ ꯊꯝꯒꯗꯕ? ꯁꯟꯗꯣꯛꯀꯗ꯭ꯔꯥ ꯁꯟꯗꯣꯛꯑꯣꯏꯗ꯭ꯔꯥ? ꯁꯨꯞꯀꯗ꯭ꯔꯥ ꯁꯨꯞꯄꯣꯏꯗ꯭ꯔꯥ? ꯔꯨꯀꯨꯗ ꯅꯣꯟꯊꯒꯗ꯭ꯔꯥ ꯅꯣꯟꯊꯔꯣꯏꯗ꯭ꯔꯥ? ꯄꯣꯟꯒꯗ꯭ꯔꯥ ꯄꯣꯜꯂꯣꯏꯗ꯭ꯔꯥ? ꯀꯕ꯭ꯂꯥ ꯇꯤꯡꯒꯗ꯭ꯔꯥ ꯇꯤꯡꯉꯣꯏꯗ꯭ꯔꯥ? ꯈꯨꯇꯤꯡ ꯀꯔꯝꯕ ꯃꯑꯣꯡꯗ ꯇꯤꯡꯒꯅꯤ? ꯅꯥꯇꯣꯟ ꯍꯥꯟꯅ ꯇꯥꯒꯗ꯭ꯔꯥ, ꯂꯥꯏꯕꯛꯅ ꯍꯥꯟꯅ ꯇꯥꯒꯗ꯭ꯔꯥ? ꯅꯥꯇꯣꯟ ꯍꯥꯟꯅ ꯐꯨꯒꯠꯀꯗ꯭ꯔꯥ, ꯂꯥꯏꯕꯛꯅ ꯍꯥꯟꯅ ꯐꯨꯒꯠꯀꯗ꯭ꯔꯥ? ꯇꯝꯕ꯭ꯔꯥꯅꯦ? ꯍꯪꯕ꯭ꯔꯥꯅꯦ? ꯑꯗꯨ ꯑꯩꯈꯣꯏꯗꯤ ꯍꯦꯛꯇ ꯏꯁꯥꯅ ꯏꯁꯥꯁꯤ ꯀꯔꯤ ꯍꯩꯔꯦꯅ ꯂꯧꯖꯩꯌꯦꯕ, ꯅꯃꯥꯖ ꯁꯣꯟꯕ ꯍꯩꯔꯦꯅ꯫ ꯁꯤ ꯈ꯭ꯋꯥꯏꯗꯒꯤ ꯑꯔꯥꯟꯕꯅꯤ꯫ ꯁꯩꯇꯥꯟꯒꯤ ꯂꯥꯡꯗ ꯑꯩꯈꯣꯏꯁꯤ ꯊꯨꯔꯕꯅꯤ꯫ ꯀꯅꯥꯒꯤ ꯂꯥꯡꯗ ꯊꯨꯔꯦꯕ? ꯁꯩꯇꯥꯟꯒꯤ ꯂꯥꯡꯗ꯫ ꯑꯩꯈꯣꯏꯒꯤ ꯍꯖꯔꯠ ꯃꯧꯂꯥꯅꯥ ꯎꯁꯇꯥꯗ, ꯑꯩꯒꯤ ꯎꯁꯇꯥꯗ ꯃꯨꯍꯇꯔꯝ ꯍꯖꯔꯠ ꯃꯧꯂꯥꯅꯥ ꯌꯥꯝꯅ ꯑꯍꯜ ꯑꯣꯏꯔꯦ, ꯃꯃꯤꯡꯗꯨ ꯀꯥꯎꯈ꯭ꯔꯦꯅꯦ, ꯃꯃꯤꯡꯗꯨꯕꯨ꯫ ꯑꯩꯉꯣꯟꯗ ꯃꯨꯋꯥꯇꯥ ꯏꯃꯥꯝ ꯃꯥꯂꯤꯛ ꯇꯥꯛꯂꯛꯄ, ꯁꯔꯦ ꯋꯤꯀꯥꯌꯥ ꯇꯥꯛꯂꯛꯄ, ꯑꯗꯨꯒꯤ ꯎꯁꯇꯥꯗꯇꯨ ꯑꯍꯜ ꯌꯥꯝꯅ ꯑꯣꯏꯔꯦ꯫ ꯑꯩꯈꯣꯏꯒꯤ ꯄꯨꯊꯧ ꯈꯣꯏꯒꯨꯝꯕꯒ ꯍꯧꯅꯕ ꯑꯍꯟ, ꯃꯧꯂꯥꯅꯥ ꯏꯁꯃꯥꯏꯜ꯫ ꯃꯧꯂꯥꯅꯥ ꯏꯁꯃꯥꯏꯜꯗꯨ ꯃꯨꯐꯇꯤ ꯁꯥꯍꯕ꯫ ꯃꯧꯂꯥꯅꯥ ꯏꯁꯃꯥꯏꯜꯅ ꯍꯅꯨꯈ꯭ꯔꯕ, ꯃꯌꯥ ꯑꯝꯇ ꯌꯥꯎꯗ꯭ꯔꯦ, ꯃꯥꯏ ꯑꯅꯣꯛꯇꯨ ꯁꯨꯛꯊꯥꯏ ꯃꯨꯐꯇꯤ ꯁꯥꯍꯕꯇ꯫ ꯃꯧꯂꯥꯅꯥ ꯏꯁꯃꯥꯏꯜꯅ ꯅꯃꯥꯖ ꯁꯣꯟꯕꯒꯤ ꯅꯤꯌꯣꯝꯁꯦ ꯍꯧꯕꯗ ꯂꯣꯏꯕ ꯇꯥꯛꯄꯤꯌꯦꯕ꯫ ꯋꯥꯖꯨ ꯇꯧꯕꯁꯦ ꯑꯃꯔꯣꯍꯥ ꯖꯃꯥ ꯃꯁꯖꯤꯗꯀꯤ ꯍꯧꯁꯇꯨꯗ ꯐꯝꯃꯒ ꯇꯥꯛꯄꯤꯔꯦꯕ, ꯁꯨꯃꯥꯏꯅ ꯋꯥꯖꯨ ꯇꯧꯒꯗꯕꯅꯤ, ꯁꯨꯃꯥꯏꯅ ꯅꯃꯥꯖ ꯁꯣꯟꯒꯗꯕꯅꯤ ꯀ꯭ꯂꯥꯁꯇ꯫ ꯑꯦꯍꯔꯥꯝ ꯁꯦꯠꯄ ꯀꯔꯛꯁꯦ ꯃꯥꯅ ꯇꯥꯛꯄꯤꯌꯦꯕ꯫ ꯑꯗꯒꯤ ꯆꯦ ꯕꯣꯏꯁꯤꯅ ꯃꯤ ꯁꯦꯝꯃꯦ, ꯑꯗꯨꯗꯨꯒ ꯃꯈꯨꯠ ꯈꯔ ꯄꯥꯟꯕꯤꯔꯦ, ꯑꯗꯨꯒ ꯃꯅꯥꯇꯣꯟ ꯑꯃ ꯈꯔ ꯃꯅꯥ ꯈꯔꯁꯤ ꯌꯦꯛꯑꯦ, ꯑꯗꯨꯗꯨꯒ ꯀꯣ ꯆꯥꯎꯔꯥꯛꯄ ꯑꯃ ꯃꯤꯑꯣꯏꯕꯒꯤ ꯁꯛꯀꯜ ꯁꯦꯝꯃꯦ꯫ ꯑꯗꯨꯗꯨꯒ ꯑꯁꯤꯕ ꯃꯤꯒꯤ ꯐꯤ ꯁꯦꯠꯄꯁꯤ ꯁꯨꯃꯥꯏꯅ ꯁꯦꯠꯀꯗꯕꯅꯤ, ꯑꯦꯍꯔꯥꯝ ꯁꯦꯠꯄꯅ ꯁꯨꯃꯥꯏꯅ ꯁꯦꯠꯀꯗꯕꯅꯤ꯫ ꯁꯤ ꯊꯑꯣꯏꯔꯤꯡꯈꯣꯏ ꯀꯔꯤ ꯗꯐꯇꯔꯗ ꯊꯥꯔꯤꯕ ꯐꯤꯗꯨ ꯂꯧꯔꯨꯆꯣꯅ, ꯁꯤ ꯑꯦꯍꯔꯥꯝꯅꯦꯅ ꯈꯜꯂꯨ, ꯁꯤ ꯑꯉꯧꯕ ꯐꯤ ꯂꯪꯖꯝꯒꯤꯅꯦꯅ ꯈꯜꯂꯨ꯫ ꯑꯩꯅ ꯍꯥꯏꯔꯤꯁꯤ, ꯁꯤ ꯃꯨꯟꯅ ꯌꯦꯡꯉꯨ, ꯁꯨꯃꯥꯏꯅ ꯁꯦꯠꯀꯗꯕꯅꯦꯅ ꯇꯥꯛꯄꯤꯔꯛꯑꯦꯕ꯫ ꯂꯦꯀꯤꯟ ꯑꯩꯈꯣꯏꯅ ꯉꯁꯤ ꯇꯥꯛꯄꯁꯤ, ꯃꯦꯁꯥꯕꯁꯤꯡꯁꯤꯅ ꯇꯥꯛꯄꯁꯤ ꯀꯔꯤ? ꯋꯖꯨꯗ ꯐꯔꯖ ꯃꯔꯤꯅꯦ, ꯁꯤ ꯆꯤꯟꯐꯥꯅꯦ ꯇꯧꯔꯤꯁꯦ꯫ ꯋꯖꯨ ꯇꯧꯔ ꯇꯥꯛꯄ꯭ꯔꯥꯅ? ꯇꯥꯛꯄ꯭ꯔꯣ? ꯁꯤꯁꯨ ꯑꯩꯈꯣꯏꯒꯤ ꯑꯁꯣꯏꯕ ꯑꯃꯅꯦꯅ ꯏꯁꯥꯅ ꯏꯁꯥꯕꯨ ꯂꯧꯖꯩ꯫ ꯑꯜꯂꯥꯍꯅ ꯃꯁꯤ ꯑꯩꯈꯣꯏꯕꯨ ꯉꯝꯍꯟꯕꯤꯕ ꯑꯣꯏꯁꯅꯨ꯫ ꯑꯗꯨꯕꯨ ꯏꯟꯁꯥ ꯑꯜꯂꯥꯍ ꯑꯅꯧꯕ ꯃꯛꯇꯕ ꯍꯥꯡꯗꯣꯛꯏꯁꯤꯗꯗꯤ ꯑꯩ ꯋꯥꯈꯜꯗꯗꯤ ꯑꯉꯝꯕꯅ ꯇꯥꯛꯄꯤꯔꯝꯃꯗ꯭ꯔꯦ ꯈꯜꯂꯤ꯫ ꯃꯔꯝꯗꯤ ꯑꯩ ꯏꯁꯥꯁꯨ ꯈꯔ ꯑꯩꯅ ꯑꯗꯨꯝ ꯃꯁꯀ ꯇꯧꯈꯤꯑꯕ꯫ ꯑꯁꯨꯃꯥꯏꯅ ꯇꯧꯒꯗꯕꯅꯤ, ꯋꯖꯨꯅ ꯁꯨꯝ ꯇꯧꯒꯗꯕꯅꯤ, ꯅꯃꯥꯖꯅ ꯁꯨꯝ ꯁꯣꯟꯒꯗꯕꯅꯤ ꯍꯥꯏꯕꯁꯤ ꯍꯞꯇꯥ ꯑꯃꯗ ꯅꯠꯇ꯭ꯔꯒ ꯍꯞꯇꯥ 3ꯗ ꯐꯥꯎꯒꯤ ꯃꯅꯨꯡꯗ ꯅꯃꯥꯖ ꯁꯣꯟꯕꯁꯤ ꯇꯥꯛꯄꯤꯑꯕ꯫ ꯑꯆꯧꯕ ꯑꯃ ꯀꯥꯈꯠꯍꯜꯂꯅꯤ, ꯏꯃꯥꯝ ꯑꯣꯏꯍꯜꯂꯅꯤ, ꯑꯗꯨꯒ ꯁꯨꯃꯥꯏꯅ ꯁꯣꯟꯒꯗꯕꯅꯤ ꯁꯤ꯫ ꯑꯩꯅ ꯐꯝꯃꯒ ꯂꯩꯔꯅꯤ, ꯑꯩꯅ ꯇꯥꯔꯅꯤ, ꯑꯗꯨ ꯁꯨꯃꯥꯏꯅ ꯁꯣꯟꯒꯗꯕꯅꯤ ꯁꯤ ꯑꯩ ꯇꯥꯛꯄꯤꯕ ꯃꯁꯀ ꯇꯧꯕꯤ꯫ ꯑꯜꯂꯥꯍꯅ ꯍꯩꯍꯟꯕꯤꯕ ꯑꯉꯥꯡꯁꯤꯡꯗꯣ ꯃꯍꯩ ꯆꯥꯍꯟꯕꯤꯕ ꯑꯩꯅ ꯗꯨꯋꯥ ꯇꯧꯕꯤꯌꯨ꯫ ꯑꯗꯨꯒ ꯃꯌꯥꯝꯗ ꯗꯔꯈ꯭ꯋꯥꯁꯅꯤ, ꯃꯁꯤ ꯑꯩ ꯗꯤꯈꯥꯕ ꯅꯠꯇꯦ꯫ ꯁꯉꯥꯏꯌꯨꯝꯐꯝꯗ ꯅꯨꯄꯤꯗ ꯍꯥꯐꯤꯖꯥ ꯑꯃꯐꯥꯎ ꯄꯣꯛꯇ꯭ꯔꯤ, ꯂꯩꯇ꯭ꯔꯤ, ꯁꯤ ꯌꯥꯅꯤꯡꯕ꯭ꯔꯣ? ꯃꯌꯥꯝ ꯌꯥꯅꯤꯡꯕ꯭ꯔꯣ ꯍꯥꯏꯕ? ꯑꯩꯒꯤ ꯃꯛꯇꯕꯀꯤ ꯑꯉꯥꯡ ꯆꯍꯤ ꯈꯨꯗꯤꯡꯒꯤ ꯀꯨꯔꯥꯟ ꯇꯔꯥꯋꯤꯗ ꯅꯃꯥꯖ ꯇꯥꯍꯜꯂꯦꯕ꯫ ꯚꯥꯞ ꯇꯥꯕ꯭ꯔꯥ ꯍꯥꯏꯁꯤ? ꯑꯩꯒꯤ ꯅꯨꯄꯤ ꯃꯆꯥꯁꯤ ꯀꯔꯤ, ꯑꯩꯒꯤꯗ ꯃꯈꯣꯏ ꯑꯍꯨꯝ ꯃꯔꯤ ꯂꯣꯜꯂꯤ, ꯃꯉꯥ ꯑꯃ ꯂꯣꯜꯂꯤꯁꯦ, ꯀꯨꯔꯥꯟꯁꯦ ꯇꯥꯍꯜꯂꯦꯕ꯫ ꯔꯝꯖꯥꯟ, ꯃꯃꯥꯡꯒꯤ ꯔꯝꯖꯥꯟ, ꯍꯟꯗꯛꯀꯤ ꯔꯝꯖꯥꯟ ꯍꯧꯈꯤꯕꯁꯦ, ꯁꯤ ꯆꯍꯤ 2ꯁꯦ ꯀꯨꯔꯥꯟ ꯇꯥꯍꯜꯂꯤ꯫ ꯅꯨꯄꯤꯅꯤꯅ ꯊꯨꯅꯗꯤ ꯆꯠꯇꯦ, ꯃꯈꯣꯏꯒꯤ ꯀꯔꯤ ꯇꯧꯕ ꯈꯣꯠꯄ ꯌꯥꯎꯕꯅꯤꯅ꯫ ꯁꯤꯄ꯭ꯔꯥ 9 ꯁꯨꯕ, ꯏꯟꯁꯥ ꯑꯜꯂꯥꯍ, ꯍꯟꯗꯛꯀꯤ ꯁꯨꯇꯤꯁꯤꯒꯤ ꯂꯣꯏꯕꯒ ꯍꯧꯕ ꯌꯥꯎꯔꯅꯤ, ꯗꯨꯋꯥ ꯌꯥꯎꯕꯤꯌꯨ꯫ ꯍꯥꯟꯅꯗꯤ ꯅꯧꯔꯤꯃꯤꯅꯁꯦ ꯂꯥꯏꯟ ꯃꯔꯤ ꯃꯉꯥ, ꯃꯔꯤ ꯃꯉꯥ ꯈꯛ ꯌꯥꯗ ꯇꯧꯔꯝꯕꯅꯤ, ꯑꯗꯨ ꯍꯧꯖꯤꯛꯇꯤ ꯁꯐꯥ ꯑꯃꯃꯝ ꯃꯅꯨꯡꯗ ꯇꯥꯍꯟꯕ ꯉꯝꯃꯤ ꯉꯁꯤ ꯃꯉꯥ ꯇꯔꯨꯛꯅꯤꯁꯤꯗ꯫ ꯍꯥꯏꯕꯗꯤ ꯃꯉꯥ ꯇꯔꯨꯛꯅꯤꯁꯤꯒꯤꯗ ꯅꯣꯡꯃꯗ ꯁꯐꯥ ꯑꯃꯃꯝ ꯇꯥꯍꯟꯕ ꯉꯝꯃꯦ ꯍꯥꯏꯕꯅꯤꯀꯣ, ꯅꯨꯃꯤꯠ 5 6ꯅꯤꯗ ꯁꯐꯥ ꯑꯃ ꯍꯥꯏꯕ ꯅꯠꯇꯦ꯫ ꯑꯗꯨꯝꯕꯒꯤ ꯇꯦꯂꯦꯟꯇꯦꯠ ꯑꯣꯏꯕꯗꯨ ꯌꯥꯎꯔꯛꯑꯦ꯫ ꯑꯗꯨꯅ ꯏꯟꯁꯥ ꯑꯜꯂꯥꯍ ꯏꯀꯨꯏ ꯀꯨꯏꯗꯅ ꯍꯥꯐꯤꯖꯥ ꯂꯣꯏꯕ ꯌꯥꯎꯔꯅꯤ ꯍꯥꯏꯕꯒꯤ ꯊꯥꯖꯕ ꯂꯩ꯫ ꯅꯈꯣꯏ ꯃꯌꯥꯝꯒꯤ ꯗꯨꯋꯥꯒꯤ ꯌꯥꯝꯅ ꯗꯔꯀꯥꯔꯅꯤ꯫ ꯑꯗꯨꯅ ꯅꯈꯣꯏ ꯃꯌꯥꯝꯅ ꯗꯨꯋꯥ ꯌꯥꯎꯕꯤꯌꯨ꯫ ꯑꯗꯨꯅ ꯃꯦꯔꯦ ꯃꯣꯍꯇꯔꯝ ꯕꯨꯖꯨꯔꯒ ꯗꯣꯁꯇꯣ, ꯄꯣꯏꯟꯠꯁꯦ ꯑꯃꯔꯣꯝꯗ ꯂꯥꯛꯑꯒꯦ꯫ ꯅꯃꯥꯖꯁꯤ ꯇꯝꯅꯅꯕ ꯄꯣꯠꯅꯤ꯫ ꯇꯝꯗꯕꯤꯗ ꯍꯦꯛꯇ ꯍꯩꯒꯅꯦꯅ ꯈꯜꯂꯨꯅꯨ꯫ ꯇꯣ ꯅꯃꯥꯖꯒꯤ ꯃꯛꯁꯠꯇꯒꯤꯅꯤ ꯉꯁꯥꯏ ꯁꯝꯅꯕꯁꯦ꯫ ꯅꯃꯥꯖꯒꯤ ꯀꯥꯟꯅꯕ ꯑꯃ ꯍꯥꯏꯔꯦ꯫ ꯅꯃꯥꯖꯒꯤ ꯃꯛꯁꯠꯀꯤ ꯃꯇꯨꯡꯗ ꯐꯖꯤꯂꯠ꯫ ꯀꯥꯟꯅꯕꯁꯤ ꯈꯪꯉꯒꯅꯦꯕ ꯃꯤꯑꯣꯏꯕꯅ ꯆꯦꯟꯁꯤꯟꯅꯔꯤꯁꯤ, ꯅꯠꯇ꯭ꯔꯣ? ꯑꯣꯖꯥ ꯑꯣꯏꯕꯒꯤ ꯀꯥꯟꯅꯕꯁꯤ ꯈꯪꯉꯒꯅꯦꯕ ꯑꯣꯖꯥ ꯑꯣꯏꯅꯤꯡꯉꯤꯁꯤ, ꯅꯠꯇ꯭ꯔꯅꯦ? ꯗꯥꯛꯇꯔ ꯑꯣꯏꯕꯒꯤ ꯀꯥꯟꯅꯕꯁꯤ ꯈꯪꯉꯒꯅꯦꯕ ꯗꯥꯛꯇꯔ ꯑꯣꯏꯅꯤꯡꯉꯤꯁꯤ, ꯄꯋꯥꯔꯁꯤ ꯈꯪꯉꯀꯥꯟꯗꯅꯦꯕ꯫ ꯑꯁꯨꯝ ꯇꯧꯗꯅ ꯅꯃꯥꯖꯒꯤ ꯀꯥꯟꯅꯕꯁꯦ, ꯋꯜꯂꯥ, ꯑꯗꯨꯛꯀꯤ ꯃꯇꯤꯛ ꯀꯥꯟꯅꯗꯧꯔꯤ, ꯑꯗꯨꯛꯀꯤ ꯃꯇꯤꯛ ꯀꯥꯟꯅꯗꯧꯔꯤ꯫ ꯀꯅꯥꯒꯨꯝꯕꯅ ꯃꯇꯝ ꯃꯉꯥ ꯅꯃꯥꯖꯁꯤ ꯄꯨꯛꯆꯦꯜ ꯁꯦꯡꯅ, ꯏꯈ꯭ꯂꯥꯁ ꯂꯩꯅ, ꯇꯛꯕꯤꯔꯨꯂꯥꯒ ꯂꯣꯏꯅꯅ ꯃꯇꯝ ꯃꯉꯥꯒꯤ ꯅꯃꯥꯖꯁꯦ ꯅꯨꯃꯤꯠ 40ꯅꯤꯗꯪ ꯃꯥꯅ ꯁꯣꯜꯂꯕ, ꯅꯨꯃꯤꯠ 40ꯅꯤꯁꯦ ꯂꯦꯞꯇꯕꯤꯗ, ꯇꯛꯕꯤꯔꯨꯂꯥꯒ ꯂꯣꯏꯅꯅ, ꯇꯤꯔꯃꯤꯖꯤ ꯁꯔꯤꯐꯇ, ꯀꯤꯇꯥꯕꯨ ꯁꯂꯥꯠꯇ, ꯍꯖꯔꯠ ꯑꯅꯁ ꯔꯗꯤꯌꯜꯂꯥꯍꯨ ꯇꯥꯂꯥ ꯑꯟꯍꯨ ꯔꯤꯋꯥꯏꯠ ꯇꯧ꯫ ꯑꯗꯨꯒꯤ ꯍꯗꯤꯁꯇ ꯀꯔꯤ ꯂꯥꯛꯏꯅ ꯍꯥꯏꯀꯥꯟꯗ, ꯃꯍꯥꯛꯀꯤꯗꯃꯛꯇ ꯑꯜꯂꯥꯍ ꯇꯥꯂꯥꯅ ꯏꯅꯥꯝ ꯑꯅꯤ ꯄꯤꯅꯕꯤꯒꯅꯤ, ꯄ꯭ꯔꯥꯏꯖ ꯑꯅꯤ ꯄꯤꯅꯤ꯫ ꯑꯍꯥꯟꯕꯗ ꯃꯍꯥꯛꯄꯨ ꯖꯍꯟꯅꯝꯗꯒꯤ ꯀꯟꯕꯤꯒꯅꯤ꯫ ꯑꯅꯤꯁꯨꯕꯗ ꯅꯤꯐꯥꯛꯇꯒꯤ ꯀꯟꯕꯤꯒꯅꯤ꯫ ꯅꯤꯐꯥꯛ ꯍꯥꯏꯕꯗꯤ ꯃꯨꯅꯥꯐꯤꯛꯁꯤꯡꯅ ꯇꯧꯔꯝ ꯇꯧꯔꯝꯕ ꯐꯠꯇꯔꯕ ꯒꯨꯅꯥꯒꯤ ꯊꯕꯛ, ꯒꯨꯅꯥ ꯑꯆꯧ ꯑꯆꯧꯕꯁꯦ, ꯁꯤꯒꯤ ꯊꯕꯛꯇ ꯀꯟꯕꯤꯒꯅꯤ꯫ ꯁꯤꯗ ꯍꯦꯟꯅ ꯀꯥꯟꯅꯕꯁꯤ ꯀꯔꯤꯅꯣ? ꯅꯃꯥꯖꯤ ꯑꯃꯗ ꯑꯜꯂꯥꯍ ꯄꯥꯛꯅ ꯄꯤꯔꯤꯕ ꯄ꯭ꯔꯥꯏꯖꯁꯤ ꯌꯦꯡꯉꯨ, ꯃꯦꯔꯦ ꯃꯣꯍꯇꯔꯝ꯫ ꯅꯃꯥꯖꯗꯨꯅ ꯍꯌꯦꯡ ꯑꯩꯒꯤꯗꯃꯛꯇ ꯃꯣꯃꯤꯟ ꯍꯥꯏꯕꯒꯤ ꯗꯂꯤꯜ ꯑꯣꯏꯕꯤꯅꯤ ꯁꯤꯅꯤ ꯍꯥꯏꯁꯦ꯫ ꯅꯃꯥꯖ ꯁꯣꯟꯕ ꯃꯤꯁꯤꯡꯒꯤꯗꯃꯛꯇ ꯀꯔꯤꯕ? ꯃꯥꯒꯤ ꯅꯃꯥꯖꯗꯨꯅ ꯑꯩꯁꯤ ꯄꯛꯀꯥ ꯁꯠꯆꯥ ꯃꯣꯃꯤꯟ ꯍꯥꯏꯕꯁꯦ, ꯁꯤꯒꯤ ꯗꯂꯤꯜ ꯀꯅꯥꯅ ꯑꯣꯏꯕꯤꯅꯦꯕ? ꯅꯃꯥꯖꯅ ꯑꯣꯏꯕꯤꯅꯤ ꯁꯤꯅꯤ ꯍꯥꯏꯁꯦ꯫ ꯅꯃꯥꯖ ꯁꯣꯟꯕꯩ ꯀꯥꯟꯅꯕꯁꯦ꯫ ꯍꯌꯦꯡ ꯀꯌꯥꯃꯠꯀꯤ ꯅꯨꯃꯤꯠꯇ ꯑꯜꯂꯥꯍ ꯔꯕꯨꯜ ꯏꯖꯠꯅ ꯍꯤꯁꯥꯕ ꯀꯤꯇꯥꯕ ꯂꯧꯕ ꯅꯨꯃꯤꯠꯇ ꯈ꯭ꯋꯥꯏꯗꯒꯤ ꯑꯍꯥꯟꯕ ꯍꯤꯁꯥꯕ ꯀꯤꯇꯥꯕꯁꯦ ꯅꯃꯥꯖꯒꯤ ꯍꯤꯁꯥꯕꯅ ꯂꯧꯒꯅꯤ꯫ ꯑꯍꯥꯟꯕ ꯀꯔꯝꯕ ꯍꯤꯁꯥꯕꯅ? ꯅꯃꯥꯖꯒꯤ ꯍꯤꯁꯥꯕꯅ ꯍꯥꯟꯅ ꯂꯧꯕꯤꯅꯤ ꯁꯤꯅꯤ꯫ ꯑꯗꯨꯏ ꯄꯣꯠꯇꯨꯅꯦꯕ ꯑꯩꯈꯣꯏꯅ ꯋꯥꯑꯣꯏꯗ꯭ꯔꯤꯁꯦ꯫ ꯑꯗꯨꯅꯤ ꯑꯂꯥꯃꯥ ꯏꯛꯕꯥꯜꯒꯤ ꯁꯦꯔ ꯑꯃꯗ ꯑꯩꯅ ꯉꯔꯥꯡ ꯃꯣꯕꯥꯏꯜꯒꯤ ꯋꯥꯕꯨꯗꯤ ꯇꯥꯔꯦꯀꯣ, ꯂꯥꯏꯔꯤꯛ ꯑꯣꯏꯅꯗꯤ ꯎꯗ꯭ꯔꯤ꯫ ꯐꯦꯁꯕꯨꯛꯇ ꯅꯍꯥꯟ ꯑꯩꯅ ꯊꯦꯡꯅꯕ, ꯑꯂꯥꯃꯥ ꯏꯛꯕꯥꯜ ꯍꯥꯏꯁꯦ ꯑꯆꯧꯕ ꯑꯥꯂꯤꯝꯅꯤ, ꯑꯜꯂꯥꯃꯥ ꯍꯥꯏꯁꯤꯅꯤ꯫ ꯃꯥꯅ ꯍꯥꯏ, ꯖꯅꯥꯖꯒꯤꯗꯤ ꯕꯤꯗꯦꯁꯤꯗꯒꯤ ꯁꯐꯔ ꯇꯧꯔꯒ, ꯅꯨꯃꯤꯠ ꯀꯌꯥꯅꯤ ꯁꯐꯔ ꯇꯧꯔꯒ, ꯀꯔꯤ, ꯖꯅꯥꯖ ꯁꯣꯟꯅꯉꯥꯏꯒꯤꯗꯃꯛꯇ, ꯖꯅꯥꯖꯒꯤ ꯅꯃꯥꯖꯗꯨ ꯌꯥꯎꯅꯉꯥꯏꯒꯤꯗꯃꯛꯇ ꯂꯥꯛꯏ꯫ ꯑꯗꯨꯒ ꯏꯟꯁꯥꯟ ꯀꯌꯥꯅ ꯒꯐꯂꯠ ꯂꯩꯈ꯭ꯔꯕ, ꯅꯃꯥꯖ ꯃꯇꯝ ꯃꯉꯥꯒꯤ ꯐꯔꯖ ꯑꯣꯏꯔꯤꯕꯗꯨꯗꯗꯅ ꯃꯁꯥꯒꯤ ꯃꯣꯍꯂꯥꯗ ꯌꯧꯔꯒ ꯅꯃꯥꯖ ꯌꯥꯎꯗꯦ ꯁꯤꯅꯤ ꯍꯥꯏꯔꯤꯁꯦ꯫ ꯑꯜꯂꯥꯍꯅ ꯑꯩꯈꯣꯏꯕꯨ ꯚꯥꯞ ꯇꯥꯍꯟꯕꯤꯁꯅꯨ꯫ ꯅꯃꯥꯖꯒꯤ ꯑꯍꯃꯤꯌꯠ, ꯅꯃꯥꯖꯒꯤ ꯐꯖꯥꯏꯜ ꯈꯪꯅ ꯑꯃꯜ ꯇꯧꯕ ꯉꯝꯕꯩ ꯄꯥꯡꯒꯜ ꯄꯤꯅꯕꯤꯀꯣ ꯁꯤꯅꯤ꯫ ꯄꯨꯔꯦ ꯖꯃꯤꯟ ꯑꯥꯁꯃꯥꯟ, ꯊꯥ ꯊꯋꯥꯏ ꯃꯤꯆꯥꯛ, ꯆꯤꯡ ꯄꯥꯠ ꯇꯨꯔꯦꯟ ꯁꯃꯨꯟꯗ꯭ꯔ, ꯎꯄꯥꯜ ꯋꯥꯄꯥꯜ, ꯖꯤꯕ ꯄꯥꯟꯕ ꯈꯨꯗꯤꯡꯃꯛ ꯁꯦ ꯑꯁꯤꯗꯒꯤꯗꯤ ꯐꯖꯔꯒꯤ ꯅꯃꯥꯖ ꯔꯦꯀꯥꯠ ꯑꯅꯤꯒꯤ ꯃꯒꯨꯟ ꯌꯧꯗꯦ꯫ ꯗꯨꯅꯤꯌꯥꯁꯤꯗ ꯂꯩꯔꯤꯕ ꯅꯤꯌꯥꯃꯠ ꯃꯌꯥꯝꯁꯦ ꯃꯤꯑꯣꯏꯕ ꯑꯃꯗꯤ ꯖꯤꯟꯖꯥꯠꯅ ꯁꯤꯖꯤꯟꯅꯕꯗ ꯌꯥꯕꯗ ꯂꯩꯈ꯭ꯔꯤꯕ ꯃꯌꯥꯝꯁꯦ, ꯁꯤꯒꯤꯁꯦ ꯐꯖꯔꯒꯤ ꯁꯨꯟꯅꯠ ꯔꯦꯀꯥꯠ ꯑꯅꯤ ꯐꯔꯖ ꯁꯣꯟꯗ꯭ꯔꯤꯉꯩꯗ ꯑꯗꯥ ꯇꯧꯔꯤꯁꯦ, ꯁꯤꯁꯤꯒꯤ ꯃꯃꯜ ꯌꯧꯗꯦ꯫ ꯑꯗꯣ ꯏꯟꯁꯥ ꯑꯜꯂꯥꯍ ꯅꯃꯥꯖ ꯁꯣꯜꯂꯁꯤꯔꯣ? ꯆꯥꯡ ꯅꯥꯏꯅ ꯁꯣꯜꯂꯁꯤꯔꯣ? ꯁꯣꯟꯕꯕꯨꯗꯤ ꯂꯣꯏ ꯁꯣꯜꯂꯤꯃꯦ꯫ ꯃꯌꯥꯝ ꯈꯨꯠ ꯊꯥꯡꯒꯠꯂꯁꯤ ꯑꯝꯇ, ꯅꯃꯥꯖ ꯁꯣꯜꯂꯁꯤꯔꯣ? ꯏꯟꯁꯥ ꯑꯜꯂꯥꯍ ꯅꯃꯥꯖ ꯊꯥꯗꯣꯛꯑꯔꯣꯏꯁꯤꯔꯣ? ꯑꯜꯂꯥꯍꯅ ꯄꯨꯔꯦ ꯑꯦꯂꯥꯀꯥꯁꯤꯕꯨ ꯅꯃꯥꯖꯕꯨ ꯇꯝꯃꯒ ꯏꯈꯂꯥꯁꯀ ꯂꯣꯏꯅꯅ ꯐꯖꯥꯏꯜꯁꯤꯡꯁꯤ ꯃꯥꯡꯗ ꯊꯝꯃꯒ, ꯃꯁꯥꯏꯜꯁꯤꯡꯁꯤ ꯃꯥꯡꯗ ꯊꯝꯃꯒ, ꯃꯛꯁꯠꯁꯤꯡꯁꯤ ꯃꯥꯡꯗ ꯊꯝꯃꯒ, ꯅꯃꯥꯖꯀꯤ ꯁꯔꯥꯏꯁꯤꯡꯁꯤ, ꯅꯃꯥꯖꯀꯤ ꯋꯥꯖꯤꯕꯥꯠꯁꯤꯡꯁꯤ, ꯅꯃꯥꯖꯀꯤ ꯁꯨꯟꯅꯠꯁꯤꯡꯁꯤ ꯈꯪꯅ ꯑꯃꯜ ꯇꯧꯕ ꯉꯝꯕꯒꯤ ꯄꯥꯡꯒꯜ ꯄꯤꯅꯕꯤꯕ ꯑꯗꯨꯝꯂꯕ ꯕꯟꯗꯥ ꯕꯟꯗꯤꯗꯨꯒꯤ ꯃꯅꯨꯡꯗ ꯑꯜꯂꯥꯍ ꯄꯥꯛꯅ ꯆꯜꯍꯟꯕꯤꯕ ꯑꯣꯏꯁꯅꯨ꯫ ꯃꯌꯥꯝ, ꯃꯇꯝꯁꯤ ꯊꯦꯡꯉꯦꯅ ꯑꯩꯉꯣꯟꯗ ꯂꯣꯏꯁꯤꯟꯕꯤꯔꯣꯅ ꯏꯁꯥꯔꯥ ꯇꯧꯔꯛꯑꯦ꯫ ꯃꯊꯪ ꯑꯃꯨꯛꯀꯤ ꯃꯣꯀꯥꯗ ꯑꯜꯂꯥꯍꯅ ꯊꯝꯕꯤꯔꯒꯗꯤ ꯅꯈꯣꯏ ꯑꯩꯒ ꯃꯥꯌꯣꯛꯅꯕ ꯁꯤꯒꯨꯝꯕꯒꯤ ꯇꯥꯟꯖꯥ ꯐꯪꯉꯒꯗꯤ ꯑꯜꯂꯥꯍ ꯄꯥꯛꯅ ꯑꯃꯨꯛ ꯊꯝꯕ ꯉꯝꯕꯒꯤ ꯄꯥꯡꯒꯜ ꯑꯗꯨ ꯄꯤꯅꯕꯤꯕ ꯑꯣꯏꯁꯅꯨ꯫ وآخر دعوانا أن الحمد لله رب العالمين. ꯃꯨꯐꯇꯤ ꯁꯥꯍꯕ, ꯗꯨꯋꯥ ꯇꯧꯕꯤꯔꯣ ꯂꯥꯎ꯫ الحمد لله.